ꯈꯨꯔꯨꯝꯖꯔꯤ꯫ SKTV news ꯌꯦꯡꯕꯤꯕ ꯄꯨꯝꯅꯃꯛꯄꯨ ꯗ ꯃꯅꯤꯄꯨꯔ ꯐꯥꯏꯜꯁꯇ ꯇꯔꯥꯝꯅ ꯑꯣꯛꯆꯔꯤ꯫ ꯃꯅꯤꯄꯨꯔ ꯑꯁꯤ ꯂꯝꯗꯝ ꯑꯁꯤꯒꯤ ꯏꯃꯥꯁꯤꯡ, ꯅꯨꯄꯤꯁꯤꯡ ꯑꯃꯗꯤ ꯂꯝꯗꯝꯁꯤꯗ ꯂꯩꯔꯤꯕ ꯏꯃꯥ ꯀꯩꯊꯦꯜꯅ ꯃꯥꯂꯦꯝꯗ ꯁꯛ ꯇꯥꯛꯇꯨꯅ ꯂꯥꯛꯂꯤꯕꯅꯤ꯫ ꯃꯔꯨꯑꯣꯏꯅ ꯀꯨꯟꯖꯔꯥꯅꯤ, ꯃꯤꯔꯥꯕꯥꯏ, ꯃꯦꯔꯤ ꯀꯣꯝ, ꯂꯣꯏꯅꯅ ꯏꯔꯣꯝ ꯆꯅꯨ ꯁꯔꯃꯤꯂꯥ ꯑꯃꯗꯤ ꯂꯝꯗꯝ ꯑꯁꯤꯗ ꯅꯨꯄꯤ ꯂꯥꯟ ꯑꯍꯥꯟꯕ ꯊꯣꯛꯈꯤꯕ, ꯑꯅꯤꯁꯨꯕ ꯅꯨꯄꯤ ꯂꯥꯟ ꯊꯣꯛꯈꯤꯕ, ꯍꯧꯖꯤꯛꯁꯨ ꯅꯨꯄꯤꯁꯤꯡꯒꯤ ꯔꯣꯜꯁꯤ ꯑꯗꯨꯛꯀꯤ ꯃꯇꯤꯛ ꯌꯥꯝꯅ ꯆꯥꯎꯅ ꯆꯪꯁꯤꯜꯂꯛꯂꯤ꯫ ꯏꯔꯥꯡ ꯊꯣꯛꯄ ꯌꯥꯏ, ꯅꯠꯇ꯭ꯔꯒꯅ ꯁꯥꯟꯇꯤ ꯄꯣꯔꯛꯄ ꯌꯥꯏ, ꯅꯠꯇ꯭ꯔꯒꯅ ꯑꯦꯅꯤ ꯊꯧꯗꯣꯛ ꯈꯨꯗꯤꯡꯃꯛꯇ ꯅꯨꯄꯤꯁꯤꯡꯅ ꯌꯥꯝꯅ ꯃꯥꯡꯖꯤꯜ ꯊꯥꯗꯨꯅ ꯂꯥꯛꯈꯤꯕ ꯂꯝꯗꯝ ꯑꯃꯅꯤ ꯍꯥꯏꯕꯗ ꯍꯥꯏꯃꯟꯕ ꯊꯣꯛꯂꯣꯏꯗꯕ ꯂꯝꯗꯝ ꯑꯃꯅꯤ꯫ ꯑꯗꯨꯃꯛꯄꯨ ꯍꯧꯖꯤꯛ ꯍꯧꯖꯤꯛꯃꯛ ꯊꯣꯛꯂꯤꯕ ꯏꯔꯥꯡ ꯑꯁꯤꯅ ꯃꯔꯝ ꯑꯣꯏꯔꯀꯥꯟꯗ ꯃꯅꯤꯄꯨꯔꯗ ꯃꯤꯌꯥꯝꯗ ꯁꯦꯛꯁꯟ ꯈꯨꯗꯤꯡꯃꯛꯇ ꯆꯩꯊꯦꯡ ꯄꯤꯔꯛꯄ ꯃꯇꯝꯗ ꯅꯨꯄꯤꯁꯤꯡꯗ ꯍꯦꯟꯅ ꯆꯩꯊꯦꯡ ꯄꯤꯔꯕ꯭ꯔꯥ? ꯂꯣꯏꯅꯅ ꯅꯨꯄꯤꯁꯤꯡꯅꯁꯨ ꯑꯗꯨꯃꯛ ꯍꯥꯏꯔꯤꯕ ꯏꯔꯥꯡꯁꯤ ꯂꯥꯛꯁꯤꯟꯅꯕ, ꯃꯁꯤꯕꯨ ꯁꯣꯂꯨꯁꯟ ꯄꯨꯔꯛꯅꯕ ꯍꯦꯟꯅ ꯍꯣꯠꯅꯕ, ꯑꯗꯨꯒ ꯆꯩꯊꯦꯡꯁꯨ ꯃꯈꯣꯏꯗ ꯍꯦꯟꯅ ꯄꯤꯕ, ꯑꯁꯤꯒꯨꯝꯕ ꯃꯑꯣꯡ ꯑꯁꯤꯗ ꯑꯩꯈꯣꯏꯅ ꯀꯔꯝꯕ ꯃꯤꯠꯌꯦꯡ ꯆꯪꯕ ꯌꯥꯔꯤꯕꯒꯦ ꯍꯥꯏꯕꯅꯆꯤꯡꯕꯁꯤꯡ ꯑꯁꯤꯗ ꯌꯨꯝꯐꯝ ꯑꯣꯏꯔꯀꯥꯟꯗ SKTV ꯅ꯭ꯌꯨꯁꯀꯤ ꯗ ꯃꯅꯤꯄꯨꯔ ꯐꯥꯏꯜꯁꯇ ꯉꯁꯤ ꯄꯨꯊꯣꯛꯇꯨꯅ ꯈꯟꯅꯒꯗꯧꯔꯤꯕ ꯐꯥꯏꯜꯁ, ꯉꯁꯤ ꯈꯟꯅꯒꯗꯧꯔꯤꯕ ꯇꯣꯄꯤꯛ ꯑꯁꯤ "More sex worker in Manipur due to conflict" ꯍꯥꯏꯕꯅꯤ꯫ ꯍꯥꯏꯔꯤꯕ ꯍꯤꯔꯝ ꯑꯁꯤꯒꯤ ꯃꯇꯥꯡꯗ ꯈꯟꯅꯅꯕꯒꯤꯗꯃꯛꯇ SKTV ꯅ꯭ꯌꯨꯁꯀꯤ ꯁ꯭ꯇꯨꯗꯤꯑꯣꯗ ꯂꯦꯡꯁꯤꯟꯕꯤꯔꯤꯕ ꯑꯁꯤ ꯏꯍꯥꯟ ꯍꯥꯟꯕꯗ ꯑꯩꯒꯤ ꯍꯦꯛ ꯑꯣꯏ ꯊꯪꯕꯗ ꯐꯝꯕꯤꯔꯤꯕ ꯑꯁꯤ ꯗꯣꯛꯇꯔ ꯆꯤꯡꯂꯦꯟ ꯃꯩꯁꯅꯥꯝ, Professor, Economic Department, Manipur University꯫ ꯑꯍꯥꯟꯕꯗ ꯑꯣꯖꯥꯕꯨ ꯇꯔꯥꯝꯅ ꯑꯣꯛꯆꯔꯤ꯫ ꯃꯊꯪꯗ ꯂꯦꯡꯁꯤꯟꯕꯤꯔꯤꯕ ꯑꯁꯤꯅ ꯂꯥꯏꯁ꯭ꯔꯝ ꯕꯣꯕꯤ, ꯐꯣꯔꯃꯔ ꯎꯄꯥꯙ꯭ꯌꯛꯁ, ꯏꯝꯐꯥꯜ ꯋꯦꯁꯅꯤ꯫ ꯑꯗꯨꯒ ꯑꯣꯖꯥꯕꯨꯁꯨ ꯇꯔꯥꯝꯅ ꯑꯣꯛꯆꯔꯤ꯫ ꯑꯗꯨꯒ ꯑꯣꯏ ꯏꯊꯪ ꯊꯪꯕꯗ ꯂꯦꯡꯁꯤꯟꯕꯤꯔꯤꯕ ꯑꯁꯤꯅ ꯏꯝꯐꯥꯜꯗ ꯅꯨꯡꯊꯤꯜꯗ ꯐꯣꯡꯕ ꯅꯨꯡꯇꯤꯒꯤ ꯄꯥꯎꯆꯦ, ꯏꯪꯂꯤꯁ ꯄꯥꯎꯆꯦ ꯏꯝꯐꯥꯜ ꯇꯥꯏꯝꯁꯀꯤ ꯑꯦꯗꯤꯇꯔ ꯑꯣꯏꯕꯤꯔꯤꯕ ꯔꯤꯡꯀꯨ ꯈꯨꯃꯨꯛꯆꯝꯅꯤ꯫ ꯑꯣꯖꯥꯕꯨꯁꯨ ꯇꯔꯥꯝꯅ ꯑꯣꯛꯆꯔꯤ꯫ ꯑꯩ ꯑꯍꯥꯟꯕ ꯋꯥꯐꯝꯁꯤ ꯑꯣꯖꯥ ꯆꯤꯡꯂꯦꯟꯗ ꯂꯥꯛꯆꯒꯦ꯫ ꯑꯣꯖꯥꯅ ꯇꯣꯏꯅꯁꯨ ꯄꯟꯕꯤꯕ ꯍꯥꯏꯕ ꯇꯥꯔꯦ, ꯍꯧꯖꯤꯛ ꯊꯣꯛꯏꯕ ꯏꯔꯥꯡꯁꯤꯅ ꯃꯔꯝ ꯑꯣꯏꯔꯀꯥꯟꯗ ꯃꯅꯤꯄꯨꯔꯒꯤ ꯃꯤꯌꯥꯝꯗ ꯑꯗꯨꯛꯀꯤ ꯃꯇꯤꯛ ꯆꯥꯎꯅ ꯆꯩꯊꯦꯡ ꯄꯤꯔꯦ꯫ ꯆꯩꯊꯦꯡ ꯄꯤꯕ ꯍꯥꯏꯕꯕꯨ ꯑꯩꯈꯣꯏꯒꯤ ꯈꯕꯔꯒꯤ ꯂꯃꯥꯏ ꯑꯃꯗꯅ ꯂꯣꯟ ꯊꯧꯕ ꯂꯥꯛꯄꯤꯔꯅꯨꯅ ꯍꯥꯏ ꯍꯥꯏꯕ ꯋꯥꯐꯝꯁꯤ ꯑꯣꯖꯥꯅ ꯐꯣꯡꯗꯣꯛꯄꯤꯔꯦ꯫ ꯑꯗꯨꯒ ꯍꯦꯛ ꯊꯪꯅꯕꯗꯅ ꯂꯣꯟ ꯄꯤꯕꯤꯌꯨ, ꯁꯨꯐꯝ ꯅꯣꯝꯐꯝ ꯈꯪꯗ꯭ꯔꯦ ꯍꯥꯏꯕꯒꯤ ꯄꯥꯎꯁꯤ ꯊꯦꯡꯅꯔꯦ ꯍꯥꯏꯕ ꯐꯥꯎꯕ ꯑꯣꯖꯥꯅ ꯑꯦꯛꯖꯥꯝꯄꯜ ꯄꯤꯔꯒ ꯍꯥꯏꯕꯤꯈꯤꯕꯅꯤ꯫ ꯑꯗꯨꯒ ꯍꯥꯏꯔꯤꯕ ꯆꯩꯊꯦꯡꯁꯤ ꯃꯁꯤ ꯇꯞꯅ ꯇꯞꯅ ꯁꯨꯝ ꯍꯦꯟꯒꯠꯂꯛꯀꯅꯤ, ꯍꯥꯏꯕꯗꯤ ꯏꯔꯥꯡ ꯊꯣꯛꯏꯉꯩ ꯃꯅꯨꯡꯗ ꯊꯦꯡꯅꯔꯤꯕ ꯆꯩꯊꯦꯡ ꯑꯁꯤꯗꯒꯤ ꯍꯦꯟꯅ ꯊꯦꯡꯅꯔꯛꯄ ꯌꯥꯏ꯫ ꯑꯩꯈꯣꯏ ꯃꯁꯤꯗ ꯃꯤꯠꯌꯦꯡ ꯆꯪꯍꯧꯁꯤ, ꯆꯪꯍꯧꯕ ꯐꯒꯅꯤ ꯍꯥꯏꯕꯅꯆꯤꯡꯕ ꯋꯥꯐꯝ ꯀꯌꯥ ꯑꯃ ꯊꯝꯕꯤꯈ꯭ꯔꯦ ꯍꯥꯏꯕ ꯇꯥꯔꯦ꯫ ꯑꯗꯨꯃꯛꯄꯨ ꯍꯥꯏꯔꯤꯕ ꯋꯥꯐꯝꯁꯤꯡ ꯑꯁꯤꯗ ꯑꯩꯈꯣꯏꯒꯤ ꯌꯨꯝꯐꯝ ꯑꯣꯏꯔꯒ ꯑꯩꯈꯣꯏꯅ ꯁꯨꯝ ꯃꯊꯪ ꯃꯊꯪ ꯁꯨꯝ ꯏꯔꯥꯡꯁꯤ ꯍꯧꯖꯤꯜꯂꯛꯄ, ꯆꯍꯤ ꯑꯃ ꯐꯥꯖꯤꯜꯂꯛꯄ, ꯃꯊꯪ ꯊꯥꯒꯤ ꯃꯦꯒꯤ ꯇꯥꯡ ꯑꯩꯈꯣꯏꯒꯤ 3ꯗꯗꯤ ꯑꯃꯨꯛ ꯃꯁꯤ ꯆꯍꯤ ꯑꯃ ꯍꯥꯏꯕꯗꯨ ꯐꯥꯔꯒꯅꯤ꯫ ꯑꯗꯨꯅ ꯃꯔꯝ ꯑꯣꯏꯔꯀꯥꯟꯗ ꯆꯩꯊꯦꯡ ꯃꯌꯥꯝꯁꯤꯒꯤ ꯃꯔꯛꯇ ꯅꯨꯄꯤꯁꯤꯡꯁꯤꯗ ꯌꯥꯝꯅ ꯀꯥ ꯍꯦꯟꯅ ꯑꯆꯧꯕ ꯆꯩꯊꯦꯡ ꯄꯤꯔꯕ꯭ꯔꯥ ꯍꯥꯏꯕꯒꯤ ꯋꯥꯍꯪꯁꯤꯅꯤ꯫ ꯑꯗꯨꯒ ꯃꯁꯤꯒꯤ ꯋꯥꯍꯪꯁꯤꯒꯤ ꯕꯦꯛꯒ꯭ꯔꯥꯎꯟ ꯑꯣꯏꯅ ꯍꯥꯏꯕ ꯇꯥꯔꯦ, ꯑꯩꯈꯣꯏꯒꯤ ꯃꯁꯛ ꯃꯃꯤꯡ ꯇꯥꯛꯊꯣꯛꯎ ꯌꯥꯗꯕ ꯑꯩꯈꯣꯏꯒꯤ NGO ꯑꯃꯅ ꯃꯈꯣꯏꯗ ꯔꯦꯖꯤꯁꯇꯔ ꯇꯧꯔꯛꯄ ꯑꯩꯈꯣꯏꯒꯤ ꯁꯦꯛꯁ ꯋꯥꯔꯀꯔ, ꯑꯩꯈꯣꯏꯒꯤ ꯅꯨꯄꯤ ꯁꯦꯛꯁ ꯋꯥꯔꯀꯔꯁꯤ ꯏꯔꯥꯡꯒꯤ ꯃꯇꯨꯡꯗ ꯍꯥꯏꯕ ꯇꯥꯔꯦ, ꯏꯔꯥꯡ ꯍꯦꯛ ꯊꯣꯛꯈꯤꯕꯗꯩꯅ ꯉꯁꯤ ꯐꯥꯎꯕꯗ 239ꯁꯤ ꯍꯦꯟꯒꯠꯂꯛꯑꯦ ꯍꯥꯏꯕꯅꯤ꯫ ꯑꯗꯨꯒ ꯃꯁꯤ ꯇꯁꯦꯡꯅ ꯔꯦꯖꯤꯁꯇꯔ ꯇꯧꯕꯅꯤ, ꯇꯧꯗꯕꯁꯤꯡ ꯀꯌꯥ ꯑꯃꯁꯨ ꯂꯩꯔꯝꯕ ꯌꯥꯏ ꯍꯥꯏꯕ ꯇꯥꯔꯦ꯫ ꯑꯗꯨꯅ ꯃꯔꯝ ꯑꯣꯏꯔꯀꯥꯟꯗ ꯍꯥꯏꯔꯤꯕ ꯅꯨꯄꯤ ꯁꯦꯛꯁ ꯋꯥꯔꯀꯔ ꯍꯦꯟꯒꯠꯂꯛꯏꯕꯁꯤꯡꯁꯤ ꯇꯁꯦꯡꯅ ꯃꯁꯥ ꯃꯁꯥꯅ ꯑꯩꯈꯣꯏ ꯁꯦꯛꯁ ꯋꯥꯔꯀꯔ ꯑꯣꯏꯔꯒꯦ ꯍꯥꯏꯅ ꯄ꯭ꯔꯥꯎꯗꯂꯤ ꯊꯣꯔꯛꯄꯗꯤ ꯑꯣꯏꯔꯝꯗꯧ ꯃꯥꯟꯗꯦ꯫ ꯃꯥꯏ ꯃꯥꯒꯤ ꯏꯃꯨꯡꯗ ꯑꯣꯏꯔꯛꯏꯕ ꯐꯤꯕꯝ, ꯁꯦꯟ ꯊꯨꯝꯒꯤ ꯁꯣꯛꯆꯜꯂꯛꯏꯕ ꯐꯤꯕꯝ, ꯑꯁꯤꯒꯨꯝꯕ ꯃꯌꯥꯝꯁꯤ ꯌꯨꯝꯐꯝ ꯑꯣꯏꯔꯀꯥꯟꯗ ꯍꯥꯏꯔꯤꯕ ꯁꯦꯛꯁ ꯋꯥꯔꯀꯔꯒꯤ ꯃꯁꯤꯡꯁꯤ ꯍꯦꯟꯒꯠꯂꯛꯄꯅꯤꯅ ꯍꯧꯖꯤꯛ ꯑꯩꯈꯣꯏꯅ ꯌꯦꯡꯕ ꯌꯥꯔꯤꯕꯁꯤ ꯀꯔꯤꯅꯣ? ꯀꯗꯥꯏꯋꯥꯏꯗ ꯃꯤꯠꯌꯦꯡ ꯆꯪꯕ ꯌꯥꯔꯤꯕꯒꯦ? ꯍꯧꯖꯤꯛ ꯍꯧꯖꯤꯛꯃꯛ ꯃꯁꯤꯒꯤ ꯄꯥꯎꯁꯤ ꯈꯪꯅꯔꯛꯄꯗꯒꯤ ꯁꯣꯁꯤꯌꯦꯜ ꯃꯦꯗꯤꯌꯥꯗ ꯃꯤꯌꯥꯝꯅ ꯇ꯭ꯔꯣꯜ ꯇꯧꯕ ꯍꯧꯔꯦ꯫ ꯅꯁꯥ ꯅꯁꯥꯒꯤ ꯊꯕꯛ, ꯅꯈꯨꯠ ꯇꯦꯛꯄ ꯅꯠꯇꯦ, ꯅꯃꯤꯠ ꯇꯥꯡꯕ ꯅꯠꯇꯦ, ꯈꯣꯡ ꯇꯦꯛꯄ ꯅꯠꯇꯦ, ꯁꯣꯏꯅꯥꯏꯕ ꯅꯠꯇꯦ, ꯑꯗꯨꯒ ꯀꯔꯤꯒꯤꯗꯃꯛꯇ ꯑꯗꯨꯒꯨꯝꯕ ꯂꯝꯕꯤꯗ ꯆꯠꯂꯤꯕꯅꯣ ꯍꯥꯏꯕ ꯋꯥꯐꯝꯁꯤꯐꯥꯎꯗ ꯑꯩꯈꯣꯏꯒꯤ ꯃꯤꯌꯥꯝꯅ ꯑꯗꯨꯃꯛ ꯇ꯭ꯔꯣꯜ ꯇꯧꯅꯔꯦ ꯍꯥꯏꯕ ꯇꯥꯔꯦ꯫ ꯑꯗꯨꯕꯨ ꯃꯁꯤꯒꯤ ꯃꯔꯨꯝꯗ ꯀꯗꯥꯏ ꯐꯥꯎꯕ ꯃꯤꯌꯥꯝꯅ ꯑꯋꯥꯕ ꯃꯥꯌꯣꯛꯅꯔꯤꯕꯒꯦ, ꯀꯗꯥꯏ ꯐꯥꯎꯕ ꯅꯨꯄꯤꯁꯤꯡ ꯑꯁꯤꯅ ꯆꯩꯊꯦꯡ ꯐꯪꯂꯤꯕꯒꯦ ꯍꯥꯏꯕꯁꯤ ꯑꯩꯈꯣꯏꯒꯤ ꯏꯀꯅꯣꯃꯤꯛꯁꯀꯤ ꯑꯣꯖꯥ ꯑꯃ ꯑꯣꯏꯅ ꯑꯣꯖꯥꯅ ꯀꯃꯥꯏꯅ ꯎꯕꯤꯕꯒꯦ, ꯑꯣꯖꯥ? ꯏꯍꯥꯟ ꯍꯥꯟꯕꯗ ꯑꯩꯉꯣꯟꯗ ꯐꯤꯜ ꯇꯧꯖꯕꯁꯦ, ꯑꯩꯈꯣꯏꯅ ꯚꯥꯏꯂꯦꯟꯁꯁꯤꯒꯤ ꯃꯃꯥꯡꯗ ꯑꯩꯈꯣꯏꯅ ꯌꯥꯝ ꯇꯣꯏꯅ ꯇꯥꯔꯝꯕ ꯋꯥꯍꯩꯁꯤ ꯁꯣꯁꯤꯌꯦꯜ ꯋꯥꯔꯀꯔ ꯍꯥꯏꯗꯤ ꯌꯥꯝ ꯇꯣꯏꯅ ꯇꯥꯏ, ꯅꯠꯇ꯭ꯔꯥ? ꯌꯥꯝ ꯃꯃꯤꯡ ꯆꯠꯂꯤ ꯁꯣꯁꯤꯌꯦꯜ ꯋꯥꯔꯀꯔ, ꯃꯁꯤꯡꯁꯨ ꯐꯖꯅ ꯂꯩ ꯃꯅꯤꯄꯨꯔꯁꯦ꯫ ꯑꯗꯣ ꯍꯧꯖꯤꯛꯅ ꯑꯃꯨꯛ ꯉꯁꯥꯏꯒꯤ ꯁꯦꯛꯁ ꯋꯥꯔꯀꯔꯒꯤ ꯑꯣꯏꯅ ꯑꯃꯨꯛ ꯈꯟꯅꯔꯛꯄꯁꯦ, ꯁꯤꯃꯛꯁꯤꯁꯨ ꯑꯩꯈꯣꯏꯗ ꯀꯣꯏꯁꯟ ꯇꯧꯅꯤꯡꯉꯥꯏ ꯑꯣꯏꯕ ꯋꯥꯐꯝ ꯑꯃ ꯌꯥꯎꯔꯛꯏꯕꯅꯦ꯫ ꯑꯁꯨꯛ ꯌꯥꯝꯅ ꯁꯣꯁꯤꯌꯦꯜ ꯋꯥꯔꯀꯔ ꯂꯩꯈ꯭ꯔꯕ ꯃꯐꯝꯁꯤꯗꯩꯗ ꯂꯩꯐꯝ ꯊꯣꯛꯇꯕ ꯁꯤꯒꯨꯝꯕ ꯃꯈꯜꯒꯤ ꯑꯩꯈꯣꯏꯒꯤ ꯁꯦꯛꯁ ꯋꯥꯔꯀꯔ ꯃꯌꯥꯝ ꯑꯃ ꯂꯥꯛꯏꯁꯤ ꯀꯔꯤꯒꯤꯅꯣ ꯍꯥꯏꯁꯦ꯫ ꯑꯣꯔꯒꯅꯥꯏꯖꯦꯁꯟ ꯂꯨꯞ ꯃꯁꯤꯡ ꯈꯪꯗꯅ ꯂꯩ, ꯃꯁꯤꯡ ꯊꯤꯕ ꯉꯝꯕꯒꯤ ꯋꯥꯡꯃꯗ ꯂꯩ ꯍꯥꯏꯗꯅ ꯑꯩꯅ ꯍꯦꯛ ꯍꯦꯛ ꯇꯣꯏꯅ ꯍꯥꯏꯖꯔꯤꯗꯨꯅꯤ꯫ ꯑꯩꯈꯣꯏꯒꯤ ꯊꯋꯥꯟꯃꯤꯆꯥꯛ ꯃꯁꯤꯡ ꯊꯤꯕ ꯆꯠꯈꯤꯕ ꯁꯥꯏꯟꯇꯤꯁ ꯑꯃꯒ ꯃꯅꯤꯄꯨꯔꯗ ꯂꯨꯞ ꯃꯁꯤꯡ ꯊꯤꯕ ꯆꯠꯈꯤꯕ ꯑꯣꯔꯒꯅꯥꯏꯖꯦꯁꯟ ꯑꯃꯒ, ꯁꯥꯏꯟꯇꯤꯁ ꯑꯃꯒ ꯊꯋꯥꯟꯃꯤꯆꯥꯛ ꯃꯁꯤꯡ ꯊꯤꯕꯗꯣ ꯍꯜꯂꯛꯑꯦ ꯌꯥꯝ ꯋꯥꯅ꯫ ꯃꯅꯤꯄꯨꯔꯗꯗꯤ ꯍꯧꯖꯤꯛ ꯐꯥꯎꯕ ꯍꯜꯂꯛꯄ ꯉꯝꯗꯗꯅ ꯑꯗꯨꯝ ꯍꯧꯖꯤꯛꯇꯤ ꯑꯩꯈꯣꯏ ꯄꯦꯟꯗꯤꯡꯗ ꯂꯩꯔꯤꯑꯅ꯫ ꯂꯨꯞ ꯃꯁꯤꯡ ꯊꯤꯕ ꯆꯠꯈꯤꯕꯁꯦ꯫ ꯂꯨꯞ ꯃꯁꯤꯡꯗꯣ ꯑꯗꯨꯝ ꯌꯥꯝꯃꯛꯇꯅ ꯑꯗꯨꯝ ꯅꯨꯃꯤꯠ ꯈꯨꯗꯤꯡ ꯍꯦꯟꯒꯠꯂꯛꯄ ꯍꯥꯏꯇꯥꯔꯦ꯫ ꯑꯩꯈꯣꯏꯒꯤ ꯆꯥꯕꯣꯛꯇꯤ ꯍꯟꯊꯔꯦ, ꯑꯩꯈꯣꯏꯒꯤ ꯐꯔꯇꯤꯂꯤꯇꯤꯗꯤ ꯌꯦꯜꯍꯧꯃꯤꯒꯤ, ꯑꯗꯨꯒ ꯂꯨꯞ ꯃꯁꯤꯡꯒꯤ ꯐꯔꯇꯤꯂꯤꯇꯤꯗꯤ ꯌꯥꯝ ꯋꯥꯡꯉꯤꯗꯅ꯫ ꯑꯁꯨꯛ ꯌꯥꯝꯅ ꯂꯩꯔꯕ, ꯂꯩꯕꯥꯛꯀꯤ ꯑꯁꯨꯛ ꯌꯥꯝꯅ ꯂꯩꯔꯕ ꯑꯁꯤꯒꯨꯝꯕ ꯐꯤꯕꯝꯁꯤꯗꯩꯗ ꯁꯤꯒꯨꯝꯕ ꯑꯩꯈꯣꯏꯒꯤ ꯊꯣꯛꯍꯟꯅꯤꯡꯗꯕ, ꯊꯣꯛꯍꯩꯗꯕ, ꯇꯥꯕꯗ ꯅꯨꯡꯉꯥꯏꯇꯕ ꯁꯤꯒꯨꯝꯕ ꯃꯈꯜꯒꯤ ꯉꯁꯥꯏ ꯍꯥꯏꯕꯤꯔꯤꯗꯨꯅꯤ, ꯃꯅꯤꯄꯨꯔꯒꯤ ꯏꯃꯥ ꯀꯩꯊꯦꯜ, ꯑꯗꯒꯤ ꯅꯨꯄꯤ ꯂꯥꯟ, ꯁꯤꯒꯨꯝꯕꯒꯤ ꯑꯩꯈꯣꯏꯒꯤ ꯅꯨꯄꯤꯁꯤꯡꯒꯤ ꯐꯤꯗꯝꯅꯤꯡꯉꯥꯏ ꯑꯣꯏꯕ ꯑꯗꯨꯒꯨꯝꯕ ꯑꯆꯧꯕ ꯐꯤꯗꯥ ꯑꯃ ꯀꯜꯂꯤꯕ ꯁꯤꯒꯨꯝꯕ ꯃꯐꯝꯁꯤꯗꯩꯗ, ꯁꯤꯒꯨꯝꯕ ꯃꯈꯜꯒꯤ ꯇ꯭ꯔꯦꯠ ꯑꯁꯤꯗꯩꯗ, ꯇ꯭ꯔꯦꯠ ꯑꯁꯤꯗꯩꯗ ꯑꯩꯈꯣꯏꯒꯤ ꯆꯪꯉꯛꯏꯁꯦ, ꯃꯁꯤ ꯄꯥꯝꯅ ꯆꯪꯉꯛꯄꯗꯤ ꯑꯣꯏꯔꯝꯃꯣꯏ꯫ ꯐꯤꯕꯝꯗ ꯌꯥꯗꯕꯗꯒꯤ ꯆꯪꯉꯛꯄꯅꯤ ꯍꯥꯏꯁꯤꯃꯗꯤ ꯑꯩꯈꯣꯏꯅ ꯑꯗꯨꯝ ꯈꯪꯉꯤꯗꯅ꯫ ꯑꯗꯨꯅ ꯑꯩꯅ ꯇꯣꯏꯅ ꯍꯥꯏꯖꯩ, ꯑꯩꯈꯣꯏꯒꯤ ꯚꯥꯏꯂꯦꯟꯁꯁꯤ ꯊꯣꯛꯂꯛꯄ ꯃꯇꯝꯗꯁꯨ ꯑꯩꯅ ꯇꯣꯏꯅ ꯍꯥꯏꯖꯕꯁꯤ, ꯚꯥꯏꯂꯦꯟꯁꯅ ꯑꯩꯈꯣꯏꯒꯤ ꯃꯥꯅ ꯄꯣꯛꯇꯣꯔꯤꯕ ꯃꯆꯥꯁꯦ, ꯃꯁꯤ ꯄꯣꯕꯔꯇꯤ, ꯍꯪꯒꯔ ꯍꯥꯏꯁꯤ ꯑꯗꯨꯝ ꯄꯣꯛꯑꯗꯕꯅꯤ꯫ ꯑꯗꯒꯤ ꯑꯃꯨꯛ ꯄꯣꯕꯔꯇꯤ ꯑꯃꯁꯨꯡ ꯑꯩꯈꯣꯏ ꯍꯪꯒꯔꯗꯨꯅ ꯑꯃꯨꯛ ꯚꯥꯏꯂꯦꯟꯁ ꯑꯃꯨꯛꯁꯨ ꯑꯗꯨꯝ ꯄꯣꯛꯇꯣꯏꯅꯤ꯫ ꯑꯅꯤꯁꯦ ꯑꯗꯨꯝ ꯑꯩꯈꯣꯏꯒꯤ ꯉꯁꯥꯏꯒꯤ ꯑꯃꯅ ꯑꯃꯨꯛ ꯄꯣꯛ, ꯑꯃꯅ ꯑꯃꯨꯛ ꯄꯣꯛꯅ ꯇꯧꯗꯅ ꯑꯗꯨꯝ ꯑꯦꯟꯂꯦꯁ ꯑꯣꯏꯅ ꯑꯗꯨꯝ ꯁꯥꯡꯊꯕ꯫ ꯑꯗ ꯃꯅꯤꯄꯨꯔꯗꯗꯤ ꯑꯃꯨꯛꯁꯨ ꯑꯩꯈꯣꯏ ꯌꯦꯡꯁꯤ, ꯑꯩ ꯌꯥꯝ ꯊꯤꯅ ꯍꯥꯏꯖꯒꯦ, ꯑꯍꯥꯟꯕꯒꯤ ꯔꯥꯎꯟꯁꯤ ꯃꯥꯒꯤ ꯀꯣꯚꯤꯗꯀꯤ ꯃꯃꯥꯡꯗ ꯀꯔꯤ ꯇꯧꯈꯤꯒꯦꯕ? ꯍꯥꯏꯗꯣꯛꯇꯕ, ꯌꯥꯝꯅ ꯁꯥꯏꯂꯦꯟꯠ ꯑꯣꯏꯕ ꯃꯈꯜꯒꯤ, ꯑꯗꯨꯒꯨꯝꯕ ꯃꯈꯜꯒꯤ ꯑꯩꯈꯣꯏ ꯏꯀꯣꯅꯣꯃꯤꯁꯤ, ꯐꯥꯏꯅꯥꯟꯁꯁꯤ ꯑꯣꯜꯃꯣꯁ ꯀꯣꯂꯥꯞꯁ ꯇꯧꯕ ꯌꯥꯕꯒꯤ ꯐꯤꯕꯝ ꯑꯃꯗ ꯂꯩꯈꯤꯕꯁꯤ ꯀꯔꯤꯅꯣ ꯍꯥꯏꯗ, ꯑꯩꯈꯣꯏꯒꯤ ꯉꯁꯥꯏꯒꯤ ꯂꯩꯖꯕ ꯁꯦꯟꯐꯝ, ꯑꯗꯒꯤ ꯏꯃꯨꯡ ꯃꯅꯨꯡꯒꯤ ꯉꯁꯥꯏꯒꯤ ꯁꯅꯥ ꯂꯨꯄꯥ ꯄꯨꯝꯅꯃꯛꯁꯤ ꯉꯁꯥꯏꯒꯤ ꯃꯗꯨꯗ ꯑꯩꯈꯣꯏ ꯀꯥꯏꯊꯣꯛꯇꯅ, ꯑꯗꯒꯤ ꯊꯝꯗꯣꯛꯇꯅ, ꯑꯗꯒꯤ ꯏꯪꯈꯣꯜ ꯕꯟꯙꯥꯟ ꯊꯝꯕ ꯌꯥꯎ, ꯑꯃ ꯇꯧꯕ ꯌꯥꯎ ꯇꯧꯗꯅ, ꯄꯩꯁꯥ ꯄꯨꯊꯣꯛꯇꯅ ꯉꯁꯥꯏꯒꯤ ꯁꯦꯟꯗꯣꯏ ꯆꯥꯕꯒꯤ ꯑꯃ ꯇꯧꯋꯤꯗꯅꯀꯣ꯫ ꯍꯥꯏꯗꯤ ꯃꯗꯨꯗ ꯑꯩꯈꯣꯏ ꯃꯥꯒꯤ ꯃꯅꯤꯄꯨꯔꯗ ꯄꯣꯟꯖꯤ ꯁ꯭ꯀꯤꯝ ꯃꯌꯥꯝ ꯑꯃꯁꯨ ꯑꯗꯨꯝ ꯂꯩꯈ꯭ꯔꯦ ꯃꯇꯝꯗꯨꯗ꯫ ꯍꯥꯏꯗꯤ ꯔꯤꯒꯨꯂꯦꯁꯟ ꯇꯧꯗꯕ, ꯑꯗꯒꯤ ꯁꯝꯅ ꯍꯥꯏꯔꯕꯗ ꯑꯩꯈꯣꯏꯗ ꯐꯥꯏꯅꯥꯟꯁꯤꯌꯦꯜ ꯂꯤꯇꯔꯦꯁꯤ ꯐꯖꯅ ꯂꯩꯍꯧꯗꯕꯗꯒꯤ ꯀꯃꯥꯏꯅ ꯇꯧꯔꯒꯦꯗ, ꯂꯥꯏꯔꯤꯛ ꯍꯩꯈ꯭ꯔ ꯍꯩꯈ꯭ꯔꯕ ꯀꯥꯡꯕꯨ ꯐꯥꯎꯗ ꯃꯗꯨꯗ ꯌꯥꯎꯁꯜꯂꯗꯅ, ꯃꯗꯨꯗ ꯇ꯭ꯔꯦꯞ ꯇꯧꯗꯅ ꯉꯁꯥꯏꯒꯤ ꯃꯗꯨꯒꯤ ꯑꯋꯥ ꯆꯩꯅꯥꯁꯤ ꯀꯣꯛꯈꯤꯗꯕ ꯍꯥꯏꯇꯥꯔꯦ꯫ ꯑꯗꯨꯅ ꯃꯆꯥꯅꯨꯄꯤꯒꯤ ꯉꯁꯥꯏꯒꯤ ꯄꯩꯁꯥꯁꯤ ꯃꯄꯥꯅ ꯇꯨꯃꯤꯟꯅ ꯄꯨꯊꯣꯛꯎꯕꯗꯒꯤ ꯃꯆꯥꯅꯨꯄꯤꯁꯤ ꯑꯩꯈꯣꯏꯒꯤ ꯉꯁꯥꯏꯒꯤ ꯃꯥꯒꯤ ꯅꯨꯄꯥꯅ ꯈꯪꯉꯛꯄꯗꯒꯤ ꯃꯌꯨꯝꯗ ꯍꯜꯂꯛꯈꯤꯕ ꯃꯌꯥꯝ ꯑꯃ꯫ ꯑꯗꯒꯤ ꯑꯃꯨꯛ ꯉꯁꯥꯏꯒꯤ ꯉꯁꯥꯏꯒꯤ ꯅꯨꯄꯤ ꯃꯥꯡꯊꯣꯛꯈꯤꯕ, ꯍꯥꯏꯗꯤ ꯑꯩꯈꯣꯏꯒꯤ ꯅꯨꯄꯤ ꯃꯥꯡꯈ꯭ꯔꯦ ꯀ ꯍꯥꯏꯔꯀꯥꯟꯗ ꯑꯗꯨꯒꯤ ꯍꯦꯛꯇ ꯃꯔꯤ ꯂꯩꯅꯔꯒꯨꯝꯕ ꯑꯌꯥꯝꯕꯁꯨ ꯑꯣꯏꯈꯤꯕ꯫ ꯑꯗꯨꯅ ꯃꯌꯥꯝ ꯑꯃ ꯑꯩꯈꯣꯏꯒꯤ ꯁꯤꯒꯤ ꯀꯣꯚꯤꯗꯀꯤ ꯃꯃꯥꯡꯁꯤꯗꯩꯗ ꯌꯥꯝꯅ ꯆꯥꯎꯕ ꯉꯁꯥꯏꯒꯤ ꯐꯦꯃꯤꯂꯤ ꯃꯌꯥꯝ ꯑꯃꯗ ꯄꯩꯁꯥ ꯑꯁꯤ ꯑꯩꯈꯣꯏꯒꯤ ꯁꯥꯟꯗꯣꯛꯎꯕ, ꯑꯗꯩ ꯄꯩꯁꯥꯁꯤ ꯃꯥꯡꯉꯛꯄ, ꯑꯗꯒꯤ ꯉꯁꯥꯏꯒꯤ ꯁꯣ ꯀꯣꯜ ꯑꯩꯈꯣꯏꯒꯤ ꯅꯟ ꯐꯥꯏꯅꯥꯟꯁꯤꯌꯦꯜ ꯑꯩꯈꯣꯏ ꯀꯩꯅꯣ ꯍꯥꯏꯇꯥꯔꯦ, ꯑꯩꯈꯣꯏꯒꯤ ꯁꯤꯒꯤ ꯃꯔꯨ ꯑꯣꯏꯅ ꯑꯩꯈꯣꯏ ꯄꯣꯟꯖꯤꯅꯤ, ꯑꯇꯩ ꯌꯥꯝ ꯍꯦꯟꯅ ꯍꯥꯏꯅꯤꯡꯗꯦ꯫ ꯃꯣꯏꯅ ꯕꯦꯡꯀꯤ ꯊꯕꯛꯁꯨ ꯃꯣꯏꯅ ꯇꯧꯕ ꯌꯥꯗꯦ꯫ ꯅꯟ ꯕꯦꯡꯀꯤꯡ ꯐꯥꯏꯅꯥꯟꯁꯤꯌꯦꯜ ꯏꯟꯁꯇꯤꯇ꯭ꯌꯨꯁꯟꯁꯤꯡ ꯃꯌꯥꯝ ꯑꯃꯁꯨ ꯌꯥꯎꯈ꯭ꯔꯦꯀꯣ꯫ ꯑꯗꯨꯅ ꯃꯗꯨꯒꯤ ꯉꯁꯥꯏꯒꯤ ꯅꯪꯈꯤꯕ ꯆꯩꯊꯦꯡꯁꯤ ꯑꯩꯈꯣꯏꯅ ꯃꯤ ꯈꯔꯗꯗꯪ ꯅꯪꯕ ꯃꯥꯟꯕꯩ ꯋꯥꯅꯤ, ꯌꯥꯝ ꯊꯥꯖꯗꯕ ꯏꯃꯨꯡ ꯃꯌꯥꯝ ꯑꯃꯁꯨ ꯊꯣꯛꯈꯤꯗꯅ ꯃꯁꯤꯒꯤ ꯉꯁꯥꯏꯒꯤ ꯑꯆꯧꯕ ꯃꯦꯟꯇꯦꯜ ꯍꯦꯜꯊꯀꯤ ꯀ꯭ꯔꯥꯏꯁꯤꯁ ꯑꯃ ꯂꯩꯈꯤꯕ ꯃꯇꯝꯅꯦꯕ꯫ ꯑꯗꯩꯗꯤ ꯑꯩꯈꯣꯏ ꯀꯣꯚꯤꯗ ꯑꯃꯨꯛ ꯂꯥꯛꯁꯤꯜꯂꯛꯇꯅ ꯄꯨꯔꯥ ꯄꯨꯔꯤ ꯃꯁꯤꯒꯤ ꯂꯣꯛꯗꯥꯎꯟ ꯇꯧꯁꯤꯜꯂꯛꯇꯅ ꯃꯁꯤ ꯈꯝ ꯊꯦꯡꯅ ꯃꯗꯨꯗ ꯃꯥꯡ ꯇꯥꯛꯄꯒꯤ ꯊꯕꯛꯁꯤ ꯑꯃꯨꯛ ꯇꯧꯈ꯭ꯔꯦꯀꯣ꯫ ꯃꯗꯨꯗ ꯈ꯭ꯋꯥꯏꯗꯒꯤ ꯍꯦꯟꯅ ꯁꯣꯛꯈꯤꯕꯁꯤ ꯚꯥꯔꯠ ꯄꯨꯝꯕꯒꯤ ꯑꯣꯏꯅ ꯃꯥꯒꯤ ꯌꯨꯝꯊꯣꯡ ꯌꯨꯝꯊꯣꯡ ꯈꯨꯗꯤꯡꯒꯤ ꯁꯔꯚꯦ ꯇꯧꯔꯛꯄꯗ ꯑꯩꯈꯣꯏꯒꯤ ꯃꯥꯒꯤ ꯁꯦꯟ ꯊꯨꯝ ꯈ꯭ꯋꯥꯏꯗꯒꯤ ꯁꯣꯛꯄꯁꯤ ꯃꯅꯤꯄꯨꯔꯅ ꯃꯀꯣꯛꯇ ꯂꯩꯈꯤꯕ꯫ ꯑꯗꯨꯗꯁꯨ ꯃꯄꯥꯟꯗꯒꯤ ꯁ꯭ꯇꯗꯤ ꯇꯧꯔꯛꯄꯅꯤ꯫ ꯑꯗꯨꯅ ꯍꯧꯖꯤꯛꯇꯤ ꯑꯃꯨꯛ ꯚꯥꯏꯑꯣꯂꯦꯟꯁ ꯑꯃꯨꯛ ꯂꯥꯛꯁꯜꯂꯛꯈ꯭ꯔꯦ꯫ ꯑꯗꯨꯅ ꯑꯩꯅ ꯍꯥꯏꯖꯕꯗꯣ, ꯑꯩꯈꯣꯏꯒꯤ ꯏꯀꯣꯅꯣꯃꯤꯁꯤ ICUꯗ ꯂꯩꯔꯨꯕꯗꯨꯗꯒꯤ ꯈꯔ ꯐꯔꯕ ꯃꯥꯜꯂꯦꯅ ꯑꯩꯈꯣꯏꯒꯤ ꯋꯥꯔꯗ ꯂꯣꯝꯗ ꯄꯨꯊꯣꯔꯛꯄꯗ ꯑꯃꯨꯛꯀꯁꯨ ICUꯗ ꯄꯨꯁꯟꯈ꯭ꯔꯦꯕ꯫ ꯑꯗꯨꯅ ꯁꯤꯒꯤ ꯏꯀꯣꯅꯣꯃꯤꯒꯤ ꯐꯤꯕꯝꯁꯤꯅ ꯁꯨ ꯌꯧꯅ ꯁꯣꯛꯆꯟꯈ꯭ꯔꯒꯗꯤ ꯉꯁꯥꯏꯒꯤ ꯃꯁꯤꯅ ꯈ꯭ꯋꯥꯏꯗꯒꯤ ꯏꯍꯥꯟ ꯍꯥꯟꯕ ꯃꯥꯒꯤ ꯆꯩꯊꯦꯡꯁꯦ ꯀꯅꯥꯗ ꯄꯤꯔꯛꯀꯗꯒꯦꯕꯨ ꯅꯨꯄꯤꯒ ꯑꯉꯥꯡꯒꯗ ꯄꯤꯅꯦꯕ꯫ ꯑꯗꯨꯅ ꯉꯁꯥꯏꯒꯤ ꯑꯩ ꯍꯥꯏꯖꯒꯦ, ꯃꯥꯒꯤ ꯏꯃꯥ ꯀꯩꯊꯦꯜꯗ ꯃꯇꯥꯏꯒꯤ ꯄꯣꯠꯐꯝ, ꯍꯥꯏꯗꯤ ꯃꯇꯥꯏꯗ ꯐꯝꯃꯤꯕ, ꯁꯣꯔꯣꯛꯀꯤ ꯃꯇꯥꯏꯗ ꯐꯝꯃꯤꯕ ꯀꯩꯊꯦꯜ ꯐꯝꯕꯤ ꯁ꯭ꯇ꯭ꯔꯤꯠ ꯚꯦꯟꯗꯔꯅ ꯍꯥꯏꯔꯤꯁꯦ, ꯃꯁꯤ ꯂꯦꯞꯇꯅ ꯍꯦꯟꯒꯠꯂꯛꯏꯁꯤ, ꯃꯁꯤ ꯌꯥꯏꯐꯕꯒꯤ ꯈꯨꯗꯝ ꯅꯠꯇꯦꯕ꯫ ꯍꯥꯏꯗꯤ ꯋꯨꯃꯦꯟ ꯑꯦꯝꯄꯥꯋꯔꯃꯦꯟꯒꯤ ꯈꯨꯗꯝ ꯅꯠꯇꯦꯕ꯫ ꯐꯤꯕꯝ ꯆꯥꯔꯛꯇꯕꯗꯒꯤ ꯑꯩꯈꯣꯏꯒꯤ ꯃꯌꯨꯝꯗꯒꯤ ꯉꯁꯥꯏꯒꯤ ꯊꯣꯔꯛꯇꯅ, ꯁ꯭ꯇ꯭ꯔꯤꯠꯇ ꯊꯣꯔꯛꯇꯅ ꯉꯁꯥꯏꯒꯤ ꯏꯀꯥꯏ ꯏꯀꯤ ꯄꯨꯝꯅꯃꯛ ꯍꯨꯟꯗꯣꯛꯑꯒ ꯍꯤꯡꯗꯕ ꯌꯥꯗꯦꯀꯣ ꯍꯥꯏꯗꯅ ꯉꯁꯥꯏꯒꯤ ꯁꯔꯚꯥꯏꯚꯦꯜꯒꯤ ꯁ꯭ꯇ꯭ꯔꯤꯠꯇ, ꯑꯗꯨꯁꯨ ꯁ꯭ꯇ꯭ꯔꯤꯠꯇ ꯊꯣꯔꯛꯏꯅꯦꯕ꯫ ꯅꯠꯇ꯭ꯔꯥꯀꯣ? ꯃꯗꯨꯗ ꯆꯍꯤ ꯅꯧꯔ ꯅꯧꯔꯕ ꯃꯌꯥꯝ ꯑꯃꯁꯨ ꯌꯥꯎꯁꯜꯂꯛꯏꯅꯦꯕꯀꯣ꯫ ꯑꯗꯨꯅ ꯑꯗꯨꯒꯤ ꯈꯝ ꯊꯦꯡꯅ ꯑꯩꯈꯣꯏ ꯃꯅꯤꯄꯨꯔꯒꯤ ꯐꯤꯕꯝꯁꯦ ꯋꯥꯔꯦ꯫ ꯃꯁꯤꯗꯩꯗ ꯑꯩꯈꯣꯏ ꯅꯨꯄꯤꯁꯤꯡꯗ ꯑꯃꯨꯛꯀ ꯍꯦꯟꯅ ꯆꯩꯊꯦꯡ ꯄꯤꯔꯤꯁꯤ ꯑꯩꯈꯣꯏꯅ ꯂꯦꯞꯇꯅ ꯍꯦꯟꯒꯠꯂꯛꯏꯕ ꯁ꯭ꯇ꯭ꯔꯤꯠ ꯚꯦꯟꯗꯔꯁꯤꯡ, ꯑꯗꯣ ꯂꯦꯞꯇꯅ ꯃꯣꯏꯗ ꯀꯟꯐ꯭ꯂꯤꯛ ꯊꯣꯛꯏꯕ, ꯈꯠꯅ ꯆꯩꯅꯕ ꯊꯣꯛꯏꯕ ꯈꯣꯠꯂꯤꯕ ꯃꯌꯥꯝ ꯄꯨꯝꯅꯃꯛꯁꯤ ꯁꯤꯗꯒꯤꯁꯨ ꯑꯩꯈꯣꯏꯅ ꯈꯪꯉꯦꯕ꯫ ꯑꯗꯨꯅ ꯑꯩ ꯂꯣꯏꯁꯤꯟꯖꯒꯦ ꯑꯍꯥꯟꯕꯒꯤ ꯐꯥꯔꯁ ꯔꯥꯎꯟꯁꯤ꯫ ꯑꯗꯨꯅ ꯍꯧꯖꯤꯛꯁꯤ ꯑꯉꯛꯄ ꯐꯪꯅ ꯋꯥꯔꯦ꯫ ꯍꯧꯖꯤꯛꯀꯤ ꯚꯥꯏꯑꯣꯂꯦꯟꯁꯁꯤꯅ ꯃꯔꯝ ꯑꯣꯏꯗꯨꯅ ꯁꯤꯟꯊꯥ ꯂꯦꯞꯈꯤꯕ ꯃꯌꯥꯝ ꯌꯥꯎꯈ꯭ꯔꯦ꯫ ꯑꯗꯨꯅ ꯁꯤꯟꯊꯥꯗꯤ ꯂꯦꯞꯄꯒ ꯑꯩꯈꯣꯏꯒꯤ ꯁꯤꯟꯊꯥ ꯂꯦꯞꯄꯒꯗꯤ ꯃꯥꯒꯤ ꯏꯟꯀꯝ ꯂꯥꯛꯑꯔꯣꯏꯗꯅ꯫ ꯏꯟꯀꯝ ꯂꯥꯛꯇ꯭ꯔꯒꯗꯤ ꯑꯩꯈꯣꯏꯒꯤ ꯀꯔꯤ ꯇꯧꯒꯗꯒꯦꯕ ꯍꯥꯏꯕꯒꯤ ꯀꯣꯏꯁꯟ ꯑꯃ꯫ ꯍꯥꯏꯗꯤ, ꯅꯣ ꯖꯣꯕ, ꯅꯣ ꯏꯟꯀꯝ, Then ꯑꯩꯈꯣꯏ ꯀꯩꯗꯧꯅꯤ ꯍꯥꯏꯕꯒꯤ ꯀ꯭ꯋꯦꯁꯆꯟ ꯑꯃ ꯂꯥꯛꯇ꯭ꯔꯥ? ꯑꯗꯨꯅ ꯍꯧꯖꯤꯛꯁꯦ ꯑꯩꯈꯣꯏ ꯁꯨꯐꯝ ꯅꯣꯝꯐꯝꯁꯨ ꯂꯩꯔꯛꯇꯕ, ꯑꯗꯒꯤ ꯉꯁꯥꯏꯒꯤ ꯍꯥꯟꯅ ꯇꯧꯔꯝꯕꯁꯤꯡꯁꯨ ꯊꯕꯛ ꯇꯠꯂꯛꯄ, ꯑꯗꯒꯤ ꯃꯥꯡꯕ ꯇꯣꯏꯕ ꯃꯌꯥꯝ ꯌꯥꯎꯔꯛꯄ, ꯀꯝꯄꯦꯅꯤ ꯃꯌꯥꯝ, ꯃꯅꯤꯄꯨꯔꯒꯤ ꯌꯥꯝ ꯃꯃꯤꯡ ꯆꯠꯂꯕ, ꯌꯥꯝ ꯁꯛꯁꯦꯁꯐꯨꯜ ꯑꯣꯏꯕ ꯏꯟꯇꯔꯄ꯭ꯔꯦꯅꯔꯁ ꯃꯌꯥꯝ ꯑꯃ, ꯃꯣꯏꯅ ꯂꯤꯡꯈꯠꯆꯕ ꯑꯩꯈꯣꯏꯒꯤ ꯑꯗꯨꯒꯨꯝꯕ MSMEs ꯃꯌꯥꯝꯁꯨ ꯇꯣꯔꯥ ꯇꯨꯁꯜꯂꯛꯄ, ꯑꯗꯒꯤ ꯍꯥꯏꯗꯤ ꯍꯧꯖꯤꯛ ꯍꯤꯡꯉꯤꯁꯤꯗꯤ ꯆꯨꯝꯅꯒꯤ ꯁꯔꯚꯥꯏꯚꯦꯜꯒꯤ ꯃꯣꯠꯅꯤ꯫ ꯑꯗꯨꯅ ꯑꯩꯅ ꯁꯤ ꯍꯥꯏꯔꯒ ꯂꯣꯏꯁꯤꯟꯖꯒꯦ, ꯃꯅꯤꯄꯨꯔ ꯌꯥꯝꯅ ꯃꯃꯤꯡ ꯂꯩꯕ ꯑꯩꯈꯣꯏ ꯍꯣꯁꯄꯤꯇꯥꯜ ꯑꯃꯒꯤ ꯃꯥꯒꯤ ꯃꯀꯣꯛ ꯁꯤꯒ ꯑꯩ ꯅꯣꯡꯃ ꯋꯥꯔꯤ ꯁꯥꯏ꯫ ꯃꯥꯅ ꯍꯥꯏꯕꯁꯦ, ꯑꯩꯅ ꯀꯔꯝꯍꯥꯏꯅ ꯇꯧꯔꯤꯒꯦ ꯍꯣꯁꯄꯤꯇꯥꯜꯗꯤ, ꯉꯁꯥꯏꯒꯤ ꯍꯣꯁꯄꯤꯇꯥꯜꯗꯤ ꯈꯔ ꯑꯗꯨꯝ ꯍꯤꯡꯉꯤꯗꯅꯀꯣ꯫ ꯑꯁ, ꯑꯣꯖꯥ, ꯃꯁꯤꯗꯤ ꯀꯔꯝꯍꯥꯏꯅ ꯇꯧꯒꯦꯕꯨ, ꯃꯤ ꯀꯟꯒꯗꯣꯔꯤꯕ ꯑꯩꯈꯣꯏꯁꯦ ꯀꯌꯥꯝ ꯀꯨꯏꯐꯥꯎꯗ ꯑꯩꯈꯣꯏ ꯍꯤꯡꯒꯗꯣꯔꯤꯅꯣ ꯍꯥꯏꯕ ꯉꯝꯗ꯭ꯔꯦ꯫ ꯑꯩꯈꯣꯏꯁꯨ ꯁꯔꯚꯥꯏꯚꯦꯜ ꯃꯣꯠꯇꯅꯤ ꯑꯩꯈꯣꯏꯗ ꯍꯧꯖꯤꯛ ꯂꯩꯔꯤꯁꯦ, ꯔꯤꯀꯣꯚꯔꯤ ꯃꯣꯠꯀ ꯅꯠꯇꯦ ꯍꯥꯏꯗꯅ ꯑꯁꯨꯛ ꯌꯧꯅ ꯑꯩꯈꯣꯏꯒꯤ ꯋꯥꯕꯒꯤ ꯐꯤꯕꯝꯁꯤ ꯍꯥꯏꯌꯦꯕꯀꯣ꯫ ꯑꯗꯨꯅ ꯁꯤꯒꯤ ꯈꯝ ꯊꯦꯡꯅ ꯑꯩꯈꯣꯏ ꯁꯦꯟ ꯊꯨꯝꯒꯤ ꯐꯤꯕꯝꯁꯤ ꯋꯥꯕ, ꯁꯔꯀꯥꯔꯒꯤ ꯁꯦꯟ ꯊꯨꯝꯁꯨ ꯑꯃ ꯐꯪꯅ ꯋꯥꯔꯦ꯫ ꯁꯔꯀꯥꯔ ꯃꯁꯥꯃꯛꯁꯨ ꯍꯧꯖꯤꯛ ꯃꯁꯥꯁꯤ ꯐꯦꯔꯦ ꯐꯦꯔꯦ ꯍꯥꯏꯕꯅꯤ ꯍꯧꯖꯤꯛ ꯂꯩꯔꯤꯁꯤꯀꯣ꯫ ꯁꯦꯟꯗꯣꯡꯒꯤ ꯀꯣꯝꯗꯅꯤ ꯃꯣꯏ ꯍꯧꯖꯤꯛ ꯄꯨꯊꯗꯅ ꯉꯛꯁꯝ ꯌꯧꯕꯒꯤ ꯊꯥꯛꯇꯨ ꯂꯩꯔꯤꯕꯅꯤ꯫ ꯑꯗꯨꯅ ꯍꯥꯎꯁ ꯍꯣꯜꯒꯤ ꯑꯩꯈꯣꯏꯒꯤ ꯊꯥꯛꯇꯁꯨ ꯑꯉꯛꯄ ꯐꯪꯅ ꯑꯩꯈꯣꯏꯒꯤ ꯁꯦꯟꯗꯣꯡꯒꯤ ꯀꯣꯝꯁꯤ ꯐꯖꯅ ꯄꯨꯊꯔꯦ ꯍꯥꯏꯇꯥꯔꯦ꯫ ꯑꯗꯨꯅ ꯁꯤꯒꯤ ꯐꯤꯕꯝꯁꯤꯗꯅꯤ ꯑꯩꯈꯣꯏꯅ ꯉꯁꯤ ꯅꯩꯅꯔꯤꯕ ꯁꯤꯒꯤ ꯏꯁꯨꯁꯦ꯫ ꯑꯣꯀꯦ꯫ ꯚꯥꯏꯑꯣꯂꯦꯟꯁ ꯊꯣꯛꯂꯛꯄ, ꯑꯗꯨꯒ ꯂꯝꯗꯝ ꯑꯃꯗ ꯇꯪꯗꯨ ꯂꯩꯇꯥꯗꯕ ꯃꯇꯝꯗ, ꯑꯗꯨꯒ ꯇꯣꯉꯥꯟ ꯇꯣꯉꯥꯟꯕ ꯊꯣꯛꯍꯟꯅꯤꯡꯗꯕ ꯄꯥꯝꯗꯕ ꯊꯧꯗꯣꯛꯁꯤꯡ ꯊꯣꯛꯈꯤꯕ ꯃꯇꯝꯗ, ꯈ꯭ꯋꯥꯏꯗꯒꯤ ꯍꯦꯟꯅ ꯆꯩꯊꯦꯡ ꯄꯤꯔꯤꯕꯁꯤ ꯅꯨꯄꯤꯒ ꯑꯉꯥꯡꯁꯤꯡꯒ ꯍꯥꯏꯕꯅꯤ꯫ ꯑꯗꯨꯅ ꯃꯔꯝ ꯑꯣꯏꯔꯀꯥꯟꯗ ꯀꯔꯤꯒꯨꯝꯕ ꯍꯥꯏꯔꯤꯕ ꯑꯍꯣꯕ ꯂꯩꯔꯤꯕ ꯑꯩꯈꯣꯏꯒꯤ ꯑꯟꯁ꯭ꯇꯦꯕꯜ ꯑꯣꯏꯕꯁꯤꯡ ꯑꯁꯤ ꯌꯦꯡꯁꯤꯟꯕꯒꯤ ꯇꯉꯥꯏ ꯐꯗꯕ ꯑꯃ ꯑꯗꯨꯃꯛ ꯂꯩꯔꯤ꯫ ꯑꯩ ꯃꯈꯥ ꯇꯥꯔꯛꯄꯁꯦ ꯑꯣꯖꯥ ꯎꯕꯤ, ꯑꯣꯖꯥ ꯎꯕꯤꯗꯤ ꯑꯩꯈꯣꯏꯒꯤ ꯒ꯭ꯔꯥꯁꯔꯨꯠꯇꯒꯤ ꯊꯕꯛ ꯇꯧꯕꯤꯕꯅꯤ꯫ ꯑꯗꯨꯒ ꯃꯔꯨꯑꯣꯏꯅ ꯅꯨꯄꯤꯁꯤꯡ, ꯑꯉꯥꯡꯁꯤꯡꯅ ꯊꯦꯡꯅꯔꯤꯕ ꯆꯩꯊꯦꯡ ꯃꯌꯥꯝ ꯍꯥꯏꯕ ꯇꯥꯔꯦ꯫ ꯇꯁꯦꯡꯅ ꯍꯧꯖꯤꯛꯇꯤ ꯁꯣꯁꯤꯌꯦꯜ ꯃꯦꯗꯤꯌꯥꯗ ꯇ꯭ꯔꯦꯟ ꯇꯧꯅꯔꯦ, ꯇ꯭ꯔꯣꯜ ꯇꯧꯅꯔꯦ ꯍꯥꯏꯕ ꯇꯥꯔꯦ꯫ ꯃꯌꯥꯝꯁꯤ ꯍꯥꯏꯔꯤꯕ ꯑꯩꯈꯣꯏꯒꯤ ꯁꯔꯚꯦ, ꯍꯥꯏꯔꯤꯕ ꯑꯩꯈꯣꯏꯒꯤ NGOꯁꯤꯅ ꯐꯣꯡꯗꯣꯔꯛꯄꯒꯤ ꯃꯇꯨꯡ ꯏꯟꯅ ꯑꯩꯈꯣꯏꯒꯤ 239 ꯁꯦꯛꯁ ꯋꯥꯔꯀꯔꯁꯦ ꯍꯦꯟꯒꯠꯂꯦ ꯍꯥꯏꯗꯅ ꯁꯤꯒꯤ ꯏꯔꯥꯡ ꯃꯔꯛ ꯑꯁꯤꯗ꯫ ꯑꯗꯨꯕꯨ ꯃꯈꯣꯏꯁꯤꯡ ꯑꯗꯨ ꯑꯩꯈꯣꯏꯁꯨ ꯃꯁꯤꯒꯤ ꯊꯕꯛꯁꯦ ꯇꯧꯔꯨꯔꯒꯦꯅ ꯄ꯭ꯔꯥꯎꯗꯂꯤ ꯊꯣꯛꯂꯛꯄꯗꯤ ꯑꯣꯏꯔꯝꯃꯣꯏ꯫ ꯃꯁꯤꯒꯤ ꯃꯔꯨꯝꯗ ꯇꯣꯉꯥꯟꯕ ꯋꯥꯔꯤ ꯂꯩꯔꯝꯒꯅꯤ, ꯇꯣꯉꯥꯟꯕ ꯊꯧꯗꯣꯛ ꯀꯌꯥ ꯑꯃ ꯊꯣꯛꯑꯝꯒꯅꯤ꯫ ꯍꯟꯗꯛ ꯊꯣꯛꯈ꯭ꯔꯤꯕ ꯏꯔꯥꯡꯁꯤꯗ ꯃꯄꯨꯔꯣꯏꯕ ꯀꯥꯏꯅꯔꯕꯤ ꯅꯨꯄꯤ ꯀꯌꯥꯁꯨ ꯌꯥꯎꯔꯝꯒꯅꯤ, ꯑꯗꯨꯒ ꯃꯆꯥ ꯀꯥꯏꯅꯕꯁꯨ ꯀꯌꯥ ꯌꯥꯎꯔꯝꯒꯅꯤ꯫ ꯑꯗꯨꯒꯤꯁꯨ ꯃꯊꯛꯇ ꯑꯩꯈꯣꯏꯒꯤ ꯃꯃꯥ ꯃꯄꯥ ꯀꯥꯏꯅꯈ꯭ꯔꯕ ꯅꯨꯄꯤ ꯃꯆꯥ ꯀꯌꯥ ꯑꯃ ꯌꯥꯎꯔꯝꯒꯅꯤ꯫ ꯑꯗꯨꯒ ꯍꯥꯏꯔꯤꯕꯁꯤꯡ ꯑꯁꯤ ꯍꯧꯖꯤꯛ ꯑꯣꯏꯔꯤꯕ ꯐꯤꯕꯝ ꯑꯁꯤꯅ ꯃꯈꯣꯏꯅ ꯂꯩꯔꯝꯒꯗꯕ ꯐꯤꯕꯝ, ꯑꯗꯨꯒ ꯍꯣꯏ, ꯃꯈꯣꯏꯃꯛꯇꯨ ꯊꯣꯛꯂꯛꯑꯒ ꯑꯁꯤꯒꯨꯝꯕ ꯊꯕꯛ ꯇꯧꯏ ꯍꯥꯏꯕ ꯅꯠꯇꯦ, ꯃꯈꯣꯏꯒ ꯂꯩꯃꯤꯟꯅꯒꯗꯧꯔꯤꯕ, ꯑꯗꯨꯒ ꯆꯩꯊꯦꯡꯁꯤꯅ ꯅꯪꯂꯕ ꯍꯥꯏꯇꯥꯔꯦ, ꯍꯥꯏꯔꯤꯕ ꯏꯔꯥꯡ ꯑꯁꯤꯒꯤ ꯆꯩꯊꯦꯡꯁꯤ ꯗꯥꯏꯔꯦꯛꯂꯤ ꯑꯣꯔ ꯏꯟꯗꯥꯏꯔꯦꯛꯂꯤ ꯅꯪꯂꯕ ꯏꯃꯨꯡ ꯀꯌꯥ ꯑꯃ ꯂꯩꯔꯤ꯫ ꯃꯈꯣꯏ ꯃꯌꯥꯝꯗꯨ ꯆꯠꯂꯒ ꯌꯦꯡꯉꯨꯕ ꯅꯠꯇ꯭ꯔꯒ ꯊꯣꯔꯛꯑꯒ ꯃꯈꯣꯏꯅ ꯊꯕꯛ ꯇꯧꯒꯗꯕꯁꯨ ꯇꯧꯐꯝ ꯈꯪꯗꯕ ꯑꯣꯏꯔꯤꯕ ꯐꯤꯕꯝꯁꯤꯅ, ꯑꯗꯨ ꯑꯌꯥꯝꯕꯅꯁꯨ ꯄꯦꯔꯤꯐꯦꯔꯤꯗ ꯂꯩꯕ ꯃꯤꯌꯥꯝꯁꯤꯡ ꯑꯣꯏꯕ, ꯑꯗꯨꯅ ꯃꯔꯝ ꯑꯣꯏꯔꯀꯥꯟꯗ ꯍꯦꯟꯒꯠꯂꯛꯏꯕ ꯃꯁꯤꯡꯁꯤ ꯑꯩꯈꯣꯏꯅ ꯀꯃꯥꯏꯅ ꯇꯧꯗꯅ ꯃꯁꯤ ꯃꯈꯣꯏꯁꯤꯡꯒꯤ ꯑꯣꯏꯕ ꯀꯔꯤ ꯀꯔꯤ ꯊꯧꯔꯥꯡꯁꯤꯡ ꯑꯩꯈꯣꯏꯒꯤ ꯃꯤꯌꯥꯝꯒꯤ ꯊꯕꯛ ꯇꯧꯕꯤꯔꯛꯄꯤ ꯑꯃ ꯑꯣꯏꯅ ꯃꯈꯣꯏꯁꯤ ꯀꯔꯝꯕ ꯊꯧꯔꯥꯡꯁꯤꯡ ꯄꯥꯏꯈꯠꯂꯒꯗꯤ ꯈꯤꯇꯪꯗ ꯑꯣꯏꯔꯁꯨ ꯍꯟꯊꯔꯛꯄ ꯌꯥꯕꯒꯦ, ꯑꯗꯨꯒ ꯃꯤꯌꯥꯝꯅ ꯉꯥꯡꯅꯔꯤꯕ ꯁꯛꯅꯔꯤꯕ ꯃꯌꯥꯝꯁꯤ ꯑꯩꯈꯣꯏꯅ ꯀꯗꯥꯏ ꯐꯥꯎꯕ ꯃꯁꯤꯗ ꯃꯤꯠꯌꯦꯡ ꯊꯝꯕ ꯌꯥꯕꯒꯦ ꯍꯥꯏꯕꯗꯨ ꯊꯝꯕꯤꯌꯨ꯫ ꯍꯣꯏ, ꯇꯦꯟꯇꯛꯅ ꯃꯌꯥꯝꯗ ꯍꯥꯏꯖꯅꯤꯡꯕ ꯍꯥꯏꯇꯥꯔꯦꯀꯣ, ꯑꯩꯈꯣꯏꯅ ꯒ꯭ꯔꯥꯁꯔꯨꯠꯇ ꯊꯦꯡꯅꯔꯛꯄ ꯑꯗꯨꯒ ꯑꯩꯈꯣꯏꯗ ꯂꯩꯖꯕ ꯃꯈꯣꯏꯒꯤ ꯑꯦꯛꯁꯄꯤꯔꯤꯌꯦꯟꯁ ꯍꯥꯏꯇꯥꯔꯦ, ꯁꯤ ꯀꯩꯗꯒꯤꯅꯣ ꯍꯥꯏ, ꯅꯨꯄꯤꯗ ꯉꯥꯛꯇ ꯏꯟꯊꯣꯛꯄꯁꯨ ꯌꯥꯗꯦ꯫ ꯍꯥꯎꯁ ꯍꯣꯜ ꯂꯩꯔꯤꯕ ꯐꯦꯃꯤꯂꯤꯗꯨꯒꯤ ꯃꯈꯥ ꯌꯥꯝ ꯄꯣꯜꯂꯦꯕ꯫ ꯃꯔꯝꯗꯤ ꯀꯩꯒꯤꯅꯣ ꯍꯥꯏꯀꯥꯟꯗ ꯑꯩꯈꯣꯏ ꯁꯝꯅ ꯍꯥꯏꯔꯕꯗ ꯑꯩꯈꯣꯏꯁꯦ ꯀꯟꯐ꯭ꯂꯤꯛꯅꯤꯀꯣ꯫ ꯁꯦꯡꯅ ꯍꯥꯏꯔꯗꯤ ꯍꯧꯈꯤꯕ ꯃꯦꯒꯤ 3ꯗꯒꯤ ꯊꯣꯛꯈꯤꯕꯁꯦ ꯆꯍꯤ ꯑꯃ, ꯍꯧꯖꯤꯛ ꯃꯦꯒꯤ 3ꯁꯤ ꯍꯌꯦꯡ ꯍꯪꯆꯤꯠ ꯑꯗꯨꯝ ꯑꯣꯏꯔꯅꯤ ꯆꯍꯤ ꯑꯃ꯫ ꯆꯍꯤ ꯑꯃꯁꯤ ꯈꯪꯍꯧꯗꯅ ꯁꯗꯟꯂꯤ ꯃꯁꯤ ꯑꯩꯈꯣꯏꯗ ꯀꯩꯝꯇ ꯋꯦꯜ ꯄ꯭ꯂꯥꯟ ꯇꯧꯕ ꯅꯠꯇꯕꯅꯤꯅ, ꯊꯣꯛꯍꯟꯅꯤꯡꯗꯕ ꯊꯧꯗꯣꯛꯁꯦ ꯊꯣꯛꯑꯀꯥꯟꯗ ꯏꯃꯨꯡ ꯃꯅꯨꯡꯗ ꯆꯥꯅꯕ ꯊꯛꯅꯕ ꯂꯩꯖꯕ ꯃꯤꯗꯗꯤ ꯊꯣꯏꯗꯣꯛꯅ ꯁꯤꯒꯤ ꯄ꯭ꯔꯣꯕ꯭ꯂꯦꯝꯁꯦ ꯀꯌꯥ ꯊꯣꯛꯑꯝꯃꯣꯏ꯫ ꯅꯣꯡꯃꯒꯤ ꯍꯦꯟ ꯇꯨ ꯃꯥꯎꯠ ꯍꯥꯏꯇꯥꯔꯦ, ꯁꯨꯔ ꯅꯣꯝꯃꯒ ꯇꯥꯜꯂꯒ ꯅꯣꯡꯃꯒꯤ ꯑꯐꯪꯕ ꯍꯖꯤꯔꯥ ꯈꯪꯗꯦ, ꯅꯣꯡꯃꯒꯤ ꯈꯨꯠꯁꯨꯃꯟꯗꯨꯅ ꯆꯥꯅꯕ ꯊꯛꯅꯕ, ꯆꯦꯡ ꯆꯥꯛ ꯋꯥꯟꯖꯕ, ꯂꯣꯏꯅ ꯑꯉꯥꯡꯒꯤ ꯁ꯭ꯀꯨꯜꯒꯤ ꯀꯔꯤꯒꯤ ꯁꯨꯝꯕ ꯃꯌꯥꯝ, ꯐꯤꯁ ꯃꯌꯥꯝꯅꯆꯤꯡꯕꯁꯦ ꯃꯦꯟꯇꯦꯟ ꯇꯧꯕ ꯃꯇꯝꯗ ꯐꯦꯃꯤꯂꯤ ꯑꯃꯗ ꯆꯪꯉꯤꯕ ꯁꯦꯟꯁꯤꯡꯁꯦ, ꯃꯁꯤꯒꯤ ꯏꯟꯀꯝꯁꯦ ꯂꯥꯛꯇ꯭ꯔꯒꯗꯤ ꯀꯗꯥꯏꯗꯒꯤꯅꯣ ꯑꯅꯗꯔ ꯋꯦ ꯑꯃ ꯊꯤꯔꯛꯄ ꯇꯥꯕꯅꯤ꯫ ꯍꯥꯏꯗꯤ ꯋꯦꯗꯨꯗ ꯃꯔꯝ ꯆꯥꯅ ꯃꯥꯒꯤ ꯕꯦꯛꯒ꯭ꯔꯥꯎꯟ ꯂꯩꯗꯅ, ꯑꯗꯨꯒ ꯔꯤꯌꯦꯂꯤꯇꯤꯗ ꯇꯁꯦꯡꯅ ꯊꯃꯣꯏ ꯁꯦꯡꯅ ꯅꯨꯄꯤ ꯑꯃꯒꯤ ꯆꯞ ꯆꯥꯕ ꯃꯥꯒꯤ ꯄ꯭ꯔꯤꯟꯁꯤꯄꯜꯗꯨ ꯉꯥꯛꯅ, ꯑꯗꯨꯒ ꯂꯧꯎ ꯁꯤꯡꯎꯕ ꯑꯣꯏꯔꯣ ꯅꯠꯇ꯭ꯔꯒꯅ ꯃꯤꯒꯤ ꯀꯣꯜ ꯂꯤꯛ ꯐꯦꯡꯉꯨꯕ ꯑꯣꯏꯔꯣ, ꯑꯦꯛꯖꯥꯝꯄꯜꯅꯤꯀꯣ, ꯂꯩꯇ꯭ꯔꯒꯗꯤ ꯑꯩꯈꯣꯏ ꯏꯀꯥꯏꯅꯤꯡꯉꯥꯏꯗꯤ ꯑꯣꯏꯗꯦ꯫ ꯌꯨꯝꯗ ꯆꯪꯗꯅ ꯃꯤꯒꯤ ꯍꯣꯝ ꯁꯥꯔꯚꯤꯁ ꯇꯧꯕ, ꯄ꯭ꯂꯁ ꯑꯗꯨ ꯅꯠꯇ꯭ꯔꯒꯁꯨ ꯏꯅꯥꯛ ꯈꯨꯟꯕ ꯑꯃꯒꯤ ꯃꯥꯒꯤ ꯍꯤꯡꯒꯣꯜ ꯁꯝꯕꯜ ꯁꯨꯕꯤꯕ, ꯁꯨꯝꯕ ꯃꯌꯥꯝ ꯑꯃꯁꯨ ꯂꯩꯌꯦꯕꯀꯣ꯫ ꯑꯗꯨꯕꯨ ꯃꯔꯨꯑꯣꯏꯅ ꯈꯨꯡꯒꯪꯗꯗꯤ ꯁꯝꯅ ꯍꯥꯏꯔꯕꯗ ꯂꯩꯇꯕꯁꯤ ꯂꯣꯏꯅ ꯈꯪꯅꯕꯅꯤꯅ ꯑꯗꯨꯝ ꯈꯔ ꯃꯇꯦꯡ ꯄꯥꯡꯅꯩ꯫ ꯀꯔꯤꯒꯨꯝꯕ ꯀꯟꯇ꯭ꯔꯤꯕ꯭ꯌꯨꯁꯟ ꯑꯃ ꯇꯧꯁꯤ, ꯂꯩꯀꯥꯏ ꯈꯨꯟꯒꯤ ꯂꯨꯄꯥ 200 ꯈꯥꯏꯅꯤ ꯍꯥꯏꯔꯁꯨ, "ꯃꯥꯗꯤ ꯂꯩꯖꯗꯕꯅꯤ, ꯐꯦꯃꯤꯂꯤ ꯕꯦꯛꯒ꯭ꯔꯥꯎꯟ ꯐꯠꯇ꯭ꯔꯕꯅꯤꯅ ꯃꯥ ꯈꯥꯏꯔꯒꯨꯝꯁꯤ" ꯍꯥꯏꯅꯤ꯫ ꯑꯗꯨꯒ ꯑꯩꯈꯣꯏꯅ ꯃꯁꯛ ꯎꯕ ꯉꯝꯗꯕ, ꯅꯣꯡꯃꯒꯤ ꯁꯨꯔꯒ ꯆꯥꯕ ꯃꯌꯥꯝ ꯑꯃ, ꯍꯧꯖꯤꯛꯁꯨ ꯇꯥꯃꯣꯅ ꯍꯥꯏꯕꯤꯈꯤꯕ, ꯇꯥꯃꯣ ꯆꯤꯡꯂꯦꯟꯅ ꯍꯥꯏꯕꯤꯈꯤꯕ, ꯁ꯭ꯇ꯭ꯔꯤꯠ ꯚꯦꯟꯗꯔꯗ ꯊꯣꯛꯂꯛꯏꯁꯦ, ꯑꯩꯈꯣꯏ ꯏꯀꯥꯏꯕ ꯋꯥꯡꯃꯗꯨ ꯂꯥꯜꯂꯀꯥꯟ ꯊꯣꯛꯂꯛꯏꯅꯦ꯫ ꯏꯃꯥꯟꯅꯕꯤ ꯊꯦꯡꯅꯅꯤ, ꯏꯃꯥꯟꯅꯕ ꯊꯦꯡꯅꯅꯤ, ꯄꯨꯝꯅꯃꯛ ꯑꯩꯒꯤ ꯁꯔꯥꯎꯟꯗꯤꯡꯗꯨ ꯉꯁꯥꯏꯒꯤ ꯄꯨꯝꯅꯃꯛ ꯊꯥꯗꯣꯛꯑꯝꯃꯒ ꯊꯣꯛꯂꯛꯏꯅꯦꯕꯀꯣ꯫ ꯑꯗꯨꯃꯥꯏꯅ ꯇꯧꯗꯅ ꯑꯩꯈꯣꯏ ꯅꯨꯄꯤꯁꯤꯡꯁꯤ ꯅꯨꯄꯥꯗꯨꯅ ꯃꯔꯝ ꯆꯥꯅ ꯑꯗꯨꯒ ꯃꯐꯝ ꯆꯥꯅ ꯊꯝꯕꯤꯗ꯭ꯔꯕ, ꯌꯨꯝꯐꯝ ꯌꯥꯎꯗꯕ ꯍꯥꯏꯇꯥꯔꯦꯀꯣ, ꯑꯗꯨꯒꯨꯝꯕ ꯑꯣꯏꯅ ꯁꯕꯝ ꯁꯕꯝꯅ ꯄꯨꯏꯌꯦꯅ ꯃꯥꯅ ꯆꯪꯉꯨꯔꯤꯕ ꯏꯃꯨꯡꯗꯨꯒꯤ ꯃꯇꯨꯡ ꯏꯟꯅ ꯅꯨꯄꯤꯁꯤꯡꯗꯨꯅ ꯋꯥꯛ ꯇꯧꯔꯛꯄꯅꯦꯕ꯫ ꯁꯦꯡꯅ ꯍꯥꯏꯔꯒꯗꯤ ꯀꯃꯔꯁꯤꯌꯦꯜ ꯑꯣꯏꯅ ꯂꯥꯛꯏꯁꯦ꯫ ꯀꯃꯔꯁꯤꯌꯦꯜ ꯀꯩꯗꯧꯕꯩ ꯑꯣꯏꯔꯛꯏꯅꯣ ꯍꯥꯏ ꯀꯥꯟꯗ ꯅꯤꯠꯇꯨꯅꯦꯕ ꯃꯔꯨ ꯑꯣꯏꯕꯗꯤ꯫ ꯐꯦꯃꯤꯂꯤꯗ ꯆꯪꯗꯕ ꯌꯥꯗꯕ꯫ ꯍꯧꯖꯤꯛꯇꯤ ꯂꯛꯖꯨꯔꯤꯒꯤ ꯃꯇꯝꯅꯤ꯫ ꯁꯦꯡꯅ ꯍꯥꯏꯔꯗꯤ ꯂꯩꯇꯕ ꯂꯥꯏꯔꯕ ꯑꯃ ꯍꯥꯏ ꯁ꯭ꯀꯨꯜꯗ ꯀꯩꯁꯨꯝ ꯑꯉꯥꯡ ꯂꯥꯏꯔꯤꯛ ꯇꯝꯕ ꯊꯥꯅꯤꯡꯗꯦ꯫ ꯍꯥꯏ ꯁ꯭ꯀꯨꯜꯗ ꯍꯦꯛ ꯊꯥꯔꯨꯕꯗꯣ ꯌꯥꯝ ꯁ꯭ꯇꯦꯟꯗꯔ ꯅꯦꯝꯕꯒꯤ ꯊꯥꯛꯇ ꯂꯥꯏꯔꯤꯛ ꯍꯩꯇ꯭ꯔꯕꯣꯏꯗ ꯅꯤꯡꯗꯅ ꯃꯤꯁꯀꯟꯁꯦꯞ ꯍꯥꯏꯇꯥꯔꯦꯀꯣ꯫ ꯑꯗꯨ ꯃꯌꯥꯝꯗꯨꯅꯁꯨ ꯃꯔꯨ ꯑꯣꯏꯀꯥꯟꯗ ꯍꯥꯏ ꯁ꯭ꯀꯨꯜꯗ ꯐ꯭ꯔꯤꯗ ꯄꯤꯔꯤꯕ ꯃꯌꯥꯝꯁꯤ, ꯐꯦꯁꯤꯂꯤꯇꯤꯁ ꯃꯌꯥꯝꯗꯣ ꯐꯪꯍꯜꯂꯒ ꯑꯉꯥꯡꯁꯤ ꯆꯠꯀꯗꯕ ꯚꯦꯟ ꯚꯔꯥꯗꯨꯅ ꯇꯨꯏꯁꯟ ꯇꯧꯍꯜꯂꯒ ꯐꯅꯕ ꯍꯣꯠꯅꯒꯦꯅ ꯆꯣꯡꯊꯣꯛꯄ ꯃꯃꯥ ꯃꯄꯥꯁꯦ ꯈꯔ ꯋꯥꯠꯂꯦꯕ꯫ ꯑꯗ ꯉꯁꯥꯏ ꯀꯝꯄꯤꯇꯤꯇꯤꯞ ꯑꯦꯛꯖꯥꯝꯅꯤ, ꯀꯝꯄꯤꯇꯤꯁꯟꯅꯤ, ꯂꯛꯖꯨꯔꯤꯗ ꯑꯗꯨꯝ ꯚꯦꯟꯗ ꯇꯨꯏꯁꯟ ꯐꯤ ꯊꯤꯕ, ꯑꯗꯨꯒ ꯂꯣꯏꯅ ꯚꯦꯟꯗ ꯊꯥꯕ, ꯁꯤ ꯂꯛꯖꯨꯔꯤ ꯑꯣꯏꯅ ꯌꯥꯝ ꯀꯟꯅ ꯆꯠꯊꯔꯤ ꯑꯩꯈꯣꯏꯒꯤ ꯁꯤꯁꯇꯦꯝ ꯑꯣꯏꯅ꯫ ꯑꯗꯣ ꯄ꯭ꯔꯥꯏꯚꯦꯠ ꯁ꯭ꯀꯨꯜꯁꯤꯅꯁꯨ ꯁꯧꯒ꯭ꯔꯤ ꯁꯨꯝ ꯌꯨꯡꯕꯗꯧꯅ ꯅꯣꯡꯃ ꯅꯣꯡꯃꯒꯤ ꯂꯣꯏꯅ ꯍꯦꯟꯒꯠꯂꯒ ꯂꯩꯕ, ꯑꯗꯨꯒ ꯀꯝꯄꯤꯇꯤꯁꯟ ꯑꯣꯏꯅ ꯃꯥꯒꯤ ꯃꯆꯥꯗꯣ ꯇꯝꯕꯗꯩ ꯐꯥꯁ ꯇꯥꯔꯦ, ꯁꯦꯀꯦꯟ ꯇꯥꯔꯦ, ꯑꯗꯨꯝꯕꯗ ꯑꯣꯏꯅ ꯐꯣꯀꯁ ꯇꯧꯔꯛꯄ꯫ ꯍꯥꯏꯗꯤ ꯑꯩꯒꯤ ꯉꯁꯥꯏ ꯐꯥꯏꯅꯥꯟꯁꯤꯌꯦꯜ ꯂꯤꯇꯔꯦꯁꯤ ꯍꯥꯏꯕꯁꯦ, ꯐꯦꯃꯤꯂꯤ ꯑꯃ ꯂꯩ ꯇꯥꯔꯒꯗꯤ ꯂꯨꯄꯥ 2ꯗꯪ ꯆꯥꯔꯁꯨ, 3ꯗꯪ ꯆꯥꯔꯁꯨ, ꯑꯦꯛꯖꯥꯝꯄꯜꯅꯤꯀꯣ, ꯁꯝꯅ ꯍꯥꯏꯔꯕꯗ ꯊꯥ ꯑꯃꯗ ꯂꯨꯄꯥ 5,000 ꯄꯨꯔꯛꯄ ꯏꯃꯨꯡꯗꯨꯒꯤ ꯐꯥꯏꯅꯥꯟꯁꯤꯌꯦꯜ ꯂꯤꯇꯔꯦꯁꯤꯗꯨ ꯐꯖꯅ ꯇ꯭ꯔꯦꯅꯤꯡ, ꯋꯦꯜ ꯇ꯭ꯔꯦꯟ ꯇꯧꯔꯕ, ꯅꯠꯇ꯭ꯔꯒꯅ ꯈꯪꯕ ꯃꯃꯨꯠ ꯇꯥꯕ ꯑꯣꯏꯔꯗꯤ, ꯑꯩ ꯑꯦꯛꯁꯄꯦꯟꯗꯤꯆꯔꯁꯦ ꯊꯥ ꯑꯃꯗ ꯀꯌꯥ ꯆꯠꯍꯜꯂꯒ ꯂꯨꯄꯥ 200ꯗ ꯑꯣꯏꯔꯁꯨ ꯑꯩ ꯁꯦꯚꯤꯡ ꯇꯧ ꯉꯝꯒꯗꯒꯦꯁꯦ ꯍꯣꯠꯀꯗꯕꯅꯦꯕ꯫ ꯑꯗꯨꯕꯨ ꯃꯤꯑꯣꯏꯕ ꯀꯧꯕꯅꯤꯅ ꯑꯩꯈꯣꯏ ꯀꯅꯥꯁꯨ ꯂꯥꯛꯏꯕ ꯄꯣꯠꯇꯣ ꯀꯅꯥꯁꯨ ꯍꯣꯠꯇꯦ꯫ ꯑꯩꯈꯣꯏ ꯃꯩꯇꯩ ꯁꯃꯥꯖꯇ ꯂꯩꯔꯤꯕ ꯄꯨꯝꯅꯃꯛꯁꯦ ꯑꯔꯥꯛꯄꯗꯨ ꯑꯩꯈꯣꯏꯒꯤ ꯍꯦꯛ ꯄꯣꯔꯛꯄꯒ ꯀꯩꯅꯣꯝꯃ ꯀꯩꯅꯣꯝ ꯂꯩꯅꯤꯡꯕ ꯖꯣꯕ ꯂꯩꯊꯣꯛꯄ, ꯑꯗꯨꯒ ꯆꯥꯅꯤꯡꯕ ꯊꯛꯅꯤꯡꯕꯗꯣ ꯆꯥꯔꯀꯥꯟꯗ ꯁꯦꯚꯤꯡꯁꯦ ꯇꯧꯍꯧꯗꯕꯅ ꯃꯔꯝ ꯑꯣꯏꯔꯀꯥꯟꯗ ꯕꯦꯡꯀ ꯂꯤꯡ ꯂꯩꯅꯕ, ꯑꯗꯨꯒ ꯕꯦꯡꯀ ꯇ꯭ꯔꯥꯟꯁꯄꯔꯦꯟ ꯑꯣꯏꯅ ꯀꯔꯤꯒꯨꯝꯕ ꯊꯕꯛ ꯑꯃ ꯇꯧꯔꯛꯄ ꯃꯇꯝꯗ ꯕꯦꯡꯁꯦ ꯂꯨꯄꯥ 10,000 ꯄꯨꯔꯦ, ꯀꯣꯚꯤꯗ ꯃꯇꯝꯗ 10,000 10 ꯄꯤꯔꯦ꯫ ꯑꯗꯨꯒ ꯑꯩꯒꯤ ꯑꯦꯔꯤꯌꯥꯗ ꯉꯥ ꯌꯣꯟꯕꯤ ꯅꯨꯄꯤ ꯑꯃꯅ ꯐꯖꯅ ꯉꯥꯁꯦ ꯀꯔꯕꯥꯔ ꯇꯧꯕ ꯃꯇꯝꯗ, ꯀꯣꯚꯤꯗ ꯃꯇꯝꯗꯨꯗ ꯆꯥꯅꯤꯡꯉꯥꯏ ꯊꯛꯅꯤꯡꯉꯥꯏ ꯂꯩꯇꯕꯗꯣ ꯉꯥꯗꯣ ꯌꯥꯝ ꯄꯥꯝꯅ ꯂꯧꯅꯈꯤ꯫ ꯑꯗꯨꯒ ꯃꯥꯗꯣ ꯍꯤꯡꯈꯤ꯫ ꯁꯝꯅ ꯍꯥꯏꯔꯕꯗ 10,000ꯗꯨ ꯈꯛ ꯕꯦꯡꯅ ꯂꯣꯟ ꯄꯤꯕ ꯃꯇꯝꯗ ꯃꯥꯅ ꯐꯖꯅ, ꯍꯥꯏꯕꯗꯤ ꯀꯩꯅꯣꯁꯦ, ꯐꯣꯂꯣ ꯊ꯭ꯔꯨꯁꯦ ꯌꯥꯝ ꯇꯣꯏꯅ ꯕꯦꯡꯀ ꯃꯥꯒ ꯇꯧꯅꯈꯤꯕ ꯃꯔꯝꯗꯨꯅ ꯉꯁꯥꯏꯒꯤ ꯄꯩꯁꯥꯁꯤ ꯐꯖꯅ ꯔꯤꯀꯕꯔ ꯇꯧꯕ ꯉꯝꯃꯀꯥꯟꯗ ꯃꯊꯪ ꯃꯊꯪ ꯂꯧꯗꯒꯤ ꯍꯤꯡꯉꯦꯕ꯫ ꯑꯗꯣ ꯉꯁꯥꯏꯒꯤ ꯂꯤꯇꯔꯦꯁꯤ, ꯍꯥꯏꯗꯤ ꯐꯖꯅ ꯋꯦꯜ ꯇ꯭ꯔꯦꯟ ꯇꯧꯍꯧꯗꯕ, ꯍꯩꯍꯧꯗꯕ, ꯅꯣꯂꯦꯖ ꯂꯩꯍꯧꯗꯕ ꯃꯤꯗꯗꯤ 10 ꯂꯧꯕꯁꯤ ꯂꯧꯕꯗꯨ ꯁꯤꯡꯕ ꯉꯝꯗꯗꯅ ꯂꯣꯟ ꯀꯣꯛꯄꯤꯌꯣꯅ ꯁꯣꯝꯗ ꯑꯗꯨꯝ ꯂꯥꯛꯏꯁꯤꯅꯦꯕ꯫ ꯃꯔꯝꯗꯤ ꯁꯨꯐꯝ ꯅꯣꯝꯐꯝ ꯂꯩꯔꯛꯇ꯭ꯔꯕ, ꯑꯗꯒꯤ ꯏꯟꯀꯝꯗꯨ ꯂꯥꯛꯂꯛꯇ꯭ꯔꯕ, ꯑꯗꯨꯒ ꯍꯧꯖꯤꯛꯀꯤ ꯍꯥꯏꯔꯤꯕ ꯐꯥꯏꯅꯥꯟꯁꯤꯌꯦꯜꯂꯤ ꯑꯩꯈꯣꯏꯒꯤ ꯌꯥꯝꯅ ꯗꯥꯎꯟ ꯆꯠꯈ꯭ꯔꯕꯅꯤꯅ, ꯃꯅꯤꯄꯨꯔꯒꯤ ꯑꯣꯏꯅ ꯍꯧꯖꯤꯛ ꯂꯩꯔꯤꯕ ꯁꯤꯆꯨꯋꯦꯁꯟꯁꯤꯗꯤ ꯈꯤꯇꯪ, ꯍꯥꯏꯕꯗꯤ ꯑꯃꯔꯣꯝꯗꯁꯨ ꯑꯃ ꯒꯣꯔꯃꯦꯟꯅ ꯌꯥꯝ ꯍꯣꯠꯅꯖꯔꯁꯨ ꯂꯣꯟ ꯄꯤ, ꯑꯗꯨꯒ ꯃꯤ ꯁꯦꯝꯅꯕ ꯍꯣꯠꯅꯩ, ꯒꯣꯔꯃꯦꯟꯅ ꯇꯧꯗꯦ ꯍꯥꯏꯕꯗꯤ ꯌꯥꯔꯣꯏ꯫ ꯅꯥꯀꯟ ꯑꯃꯔꯣꯝꯗ ꯒꯣꯔꯃꯦꯟꯅ ꯌꯥꯝ ꯐꯖꯅ ꯇꯧꯏ, ꯑꯗꯨꯕꯨ ꯇꯧꯔꯒꯁꯨ ꯂꯥꯏꯔꯕ 10, ꯏꯅꯥꯛ ꯈꯨꯟꯕ 10ꯅ ꯂꯥꯏꯔꯕ ꯑꯃ ꯁꯧꯒꯠꯄ ꯍꯥꯏꯕꯗꯤ ꯁꯦꯝꯒꯠꯄ ꯉꯝꯗꯦ ꯍꯥꯏꯕꯒꯨꯝꯅ, ꯂꯩꯕꯥꯛꯁꯤꯗ ꯑꯁꯨꯛꯀꯤ ꯃꯇꯤꯛ ꯑꯃꯗ ꯑꯃꯗ ꯂꯣꯏꯅꯃꯛ ꯍꯥꯟꯅꯗꯩ ꯍꯧꯅ ꯏꯀꯣꯅꯣꯃꯤꯀꯦꯂꯤ ꯑꯩꯈꯣꯏꯒꯤ ꯀꯩꯅꯣꯁꯦ, ꯕꯦꯛꯒ꯭ꯔꯥꯎꯟꯁꯦ ꯑꯩꯈꯣꯏ ꯏꯟꯗꯁꯇ꯭ꯔꯤ ꯂꯩꯇꯕ, ꯑꯗꯒꯤ ꯃꯔꯨꯑꯣꯏꯅ ꯑꯩꯈꯣꯏ ꯃꯅꯤꯄꯨꯔꯁꯤꯗ ꯔꯤꯁꯣꯔꯁ, ꯑꯩꯈꯣꯏ ꯏꯟꯀꯝ ꯔꯤꯁꯣꯔꯁ ꯑꯩꯈꯣꯏ ꯂꯩꯇꯕ, ꯁꯤꯅ ꯃꯔꯝ ꯑꯣꯏꯔꯀꯥꯟꯗ ꯀꯃꯔꯁꯤꯌꯦꯜꯁꯤ ꯑꯣꯏꯅ ꯂꯥꯛꯑꯦꯕ ꯅꯨꯄꯤꯁꯤꯡꯁꯦ꯫ ꯀꯩꯒꯤꯅꯣ ꯍꯥꯏꯀꯥꯟꯗ ꯃꯥꯒꯤ ꯗꯔꯀꯥꯔꯗꯨꯗꯤ ꯑꯉꯥꯡꯒꯤ ꯐꯤꯁ ꯊꯤꯗ ꯌꯥꯔꯣꯏ, ꯍꯌꯦꯡꯗꯤ ꯊꯤꯗ ꯌꯥꯔꯣꯏ, ꯍꯪꯆꯤꯠ ꯊꯤꯗ ꯌꯥꯔꯣꯏ꯫ ꯑꯗꯨꯀꯥꯟꯗꯗꯤ ꯎꯄꯥꯏ ꯁꯨꯡꯂꯩ ꯂꯩꯇ꯭ꯔꯀꯥꯟꯗꯗꯤ ꯑꯗꯨꯒꯨꯝꯕ ꯃꯣꯏꯒꯤ, ꯍꯥꯏꯗꯤ ꯉꯥꯏꯍꯥꯛ ꯉꯥꯏꯍꯥꯛꯀꯤ ꯐꯪꯅꯕꯁꯦ ꯃꯁꯤ ꯑꯣꯏꯅ ꯇꯥꯔꯒꯦꯠꯇꯨ ꯇꯧꯔꯛꯑꯦꯕ꯫ ꯑꯗꯨꯅꯅꯤ ꯉꯁꯥꯏꯒꯤ ꯌꯨꯝ ꯌꯨꯝꯗꯨꯒꯤ ꯃꯈꯥ ꯌꯥꯝ ꯄꯣꯜꯂꯤ꯫ ꯍꯥꯏꯕꯗꯤ ꯑꯍꯜ ꯂꯃꯟꯅ ꯐꯖꯅ ꯄ꯭ꯔꯣꯇꯦꯛ ꯇꯧꯔꯒ ꯂꯩꯕ ꯌꯨꯝ ꯑꯃꯗꯒꯤ ꯀꯩꯁꯨ ꯑꯗꯨꯃꯥꯏꯅ ꯀꯃꯔꯁꯤꯌꯦꯜ ꯁꯦꯛꯁ ꯋꯥꯔꯀꯔ ꯑꯣꯏꯅ ꯊꯣꯛꯂꯛꯑꯣꯏ꯫ ꯄ꯭ꯂꯁ ꯅꯨꯄꯥ ꯑꯃꯅ ꯐꯖꯅ ꯒꯥꯏꯗ ꯇꯧꯔꯒ ꯂꯩꯔꯤꯕ ꯅꯨꯄꯤꯗꯣ ꯀꯩꯗꯧꯅꯨꯡꯗ ꯃꯄꯥꯟ ꯊꯣꯛꯂꯛꯑꯣꯏ꯫ ꯍꯥꯏꯕꯗꯤ ꯁꯨꯔꯁꯨ ꯄꯨꯟꯅ ꯆꯠꯃꯤꯟꯅꯒꯅꯤ, ꯁꯨꯃꯤꯟꯅꯒꯅꯤ, ꯅꯣꯝꯃꯤꯟꯅꯒꯅꯤ꯫ ꯑꯗꯨꯒ ꯍꯥꯏꯔꯤꯕ ꯀꯄꯜꯁꯤ ꯉꯁꯥꯏꯒꯤ ꯅꯨꯄꯥ ꯅꯠꯇ꯭ꯔꯒ ꯅꯨꯄꯤ ꯑꯁꯣꯏꯕ ꯂꯩꯕ, ꯏꯃꯨꯡ ꯃꯅꯨꯡꯒꯤ ꯑꯗꯨꯒꯨꯝꯕ ꯑꯁꯣꯏꯕ ꯂꯩꯕꯁꯤꯡꯗꯨ ꯈꯛꯇꯅ ꯍꯧꯖꯤꯛꯀꯤ ꯈꯨꯗꯛꯀꯤ ꯑꯣꯏꯕ ꯗꯔꯀꯥꯔ ꯂꯩꯕꯗꯨꯒꯤ ꯃꯄꯥꯟ ꯊꯣꯛꯂꯛꯄꯅꯤ ꯍꯥꯏꯕꯁꯤꯃ ꯑꯩ ꯅꯝꯕꯔ 1 ꯊꯝꯖꯒꯦ꯫ ꯃꯈꯥ ꯇꯥꯔꯛꯄꯗ ꯅꯝꯕꯔ 2, ꯍꯥꯏꯕꯗꯤ ꯑꯩꯈꯣꯏꯒꯤ ꯂꯩꯕꯥꯛꯁꯤ ꯀꯔꯝꯍꯥꯏꯅ ꯇꯧꯔꯒ ꯏꯀꯣꯅꯣꯃꯤꯁꯤ ꯐꯒꯠꯍꯟꯒꯗꯒꯦꯁꯦ ꯒꯣꯔꯃꯦꯟ ꯄꯣꯂꯤꯁꯤ ꯈꯛꯇꯅ ꯌꯥꯗꯦ꯫ ꯑꯩꯈꯣꯏ ꯄ꯭ꯔꯖꯥꯁꯨ ꯌꯥꯝꯅ ꯏꯟꯇꯔꯦꯁ ꯂꯩꯕ, ꯑꯗꯨꯒ ꯍꯣꯠꯅꯅꯤꯡꯕ, ꯑꯩꯈꯣꯏꯒꯤ will potential ꯍꯥꯏꯇꯥꯔꯦꯀꯣ, ꯑꯗꯨ ꯄꯣꯇꯦꯟꯁꯤꯌꯦꯜꯁꯦ ꯌꯥꯝ ꯗꯔꯀꯥꯔ ꯂꯩꯌꯦꯕ꯫ ꯃꯔꯝꯗꯤ ꯀꯔꯤꯒꯤꯅꯣ ꯍꯥꯏꯕ ꯃꯇꯝꯗ, ꯑꯩꯈꯣꯏ ꯒꯣꯔꯃꯦꯟꯅ ꯄꯣꯂꯤꯁꯤ ꯃꯌꯥꯝ ꯁꯦꯝꯃꯒꯁꯨ ꯑꯩꯈꯣꯏ ꯄ꯭ꯔꯖꯥꯁꯤꯅ ꯃꯗꯨꯗ ꯒ꯭ꯌꯥꯟ ꯇꯥꯗꯗꯅ, ꯅꯠꯇ꯭ꯔꯦ ꯍꯥꯏꯔꯒꯅ ꯃꯗꯨꯗꯩꯗ ꯑꯩꯈꯣꯏꯅ ꯀꯩꯒꯨꯝꯕ ꯈꯪꯍꯧꯗꯕꯗꯒꯤ ꯂꯣꯟ ꯂꯧꯔꯀꯥꯟꯗ ꯁꯤꯡꯕ ꯉꯝꯗꯕ ꯃꯌꯥꯝ ꯊꯣꯛꯂꯛꯏꯁꯦ꯫ ꯑꯗꯨꯕꯨ ꯑꯩꯈꯣꯏꯒꯤ ꯍꯣꯠꯅꯖꯕ, ꯍꯣꯠꯅꯖꯃꯟꯗꯣ ꯃꯥꯡꯗꯅꯕ ꯑꯩꯈꯣꯏ ꯉꯁꯤ ꯐꯥꯔꯃꯔꯁꯤꯡ ꯑꯅꯝꯕꯅ ꯍꯟꯗꯛ ꯄꯨꯊꯣꯛꯄ ꯃꯍꯩ ꯃꯔꯣꯡꯁꯤꯡ ꯌꯥꯝꯅ ꯊꯥꯖꯤꯜꯂꯨꯔꯒ ꯌꯣꯟꯕꯗ ꯁꯤꯠꯇꯕ, ꯏꯀꯣꯅꯣꯃꯤꯁꯦ ꯐꯠꯂꯛꯇ꯭ꯔꯕꯅꯤꯅ, ꯂꯥꯟꯗꯨ ꯀꯥꯞꯅꯕ ꯁꯨꯝ ꯇꯧ ꯂꯩꯈ꯭ꯔꯕꯅꯤꯅ, ꯃꯥꯏꯗꯨ ꯑꯣꯟꯁꯤꯜꯂ ꯕꯤꯖꯤꯅꯦꯁ ꯂꯣꯏ ꯁꯤꯖꯤꯜꯂꯛꯄ, ꯁꯝꯅ ꯍꯥꯏꯔꯕꯗ ꯁ꯭ꯇꯣꯟ ꯀ꯭ꯔꯁꯤꯡ ꯃꯌꯥꯝ ꯑꯃꯁꯨ ꯅꯨꯡ ꯂꯧꯐꯝ ꯂꯩꯔꯛꯇꯕ, ꯑꯗꯒꯤ ꯂꯣꯏꯅꯃꯛꯁꯦ ꯀꯩꯅꯣ, ꯑꯩꯈꯣꯏ ꯁꯔꯀꯜꯁꯦ, ꯑꯩꯈꯣꯏ ꯁꯔꯀꯝꯁ꯭ꯇꯦꯟꯁꯁꯤꯗ ꯂꯩꯔꯤꯁꯦ ꯁꯨꯝ ꯂꯩꯔ ꯂꯩꯔꯒ ꯂꯩꯔꯝꯕꯁꯦ ꯑꯃ ꯍꯦꯛ ꯀꯥꯏꯔꯛꯄ ꯃꯇꯝꯗ ꯁꯨꯝ ꯂꯩꯔꯤꯕ ꯄꯣꯠꯇꯨ ꯄꯨꯡꯆꯥꯏ ꯆꯥꯏꯊꯣꯛꯈꯤꯕꯒꯨꯝꯅ ꯑꯩꯈꯣꯏꯒꯤ ꯏꯀꯣꯅꯣꯃꯤꯁꯤꯁꯨ ꯁꯤ ꯆꯞ ꯃꯥꯟꯅꯩ꯫ ꯃꯔꯝꯗꯤ ꯑꯩꯈꯣꯏꯒꯤ ꯂꯩꯔꯤꯕ ꯁꯔꯀꯝꯁ꯭ꯇꯦꯟꯁꯁꯦ ꯂꯣꯏꯅꯃꯛ ꯀꯥꯏꯔꯛꯄꯗꯨꯅ ꯃꯔꯝꯅꯤ ꯍꯥꯏꯕꯁꯦ ꯑꯩ ꯍꯥꯏꯖꯅꯤꯡꯉꯤ꯫ ꯑꯣꯀꯦ, ꯇꯣꯉꯥꯟ ꯇꯣꯉꯥꯟꯕ ꯑꯩꯈꯣꯏꯒꯤ ꯐꯦꯛꯇꯔꯁ ꯀꯌꯥ ꯑꯃ ꯂꯩ ꯍꯥꯏꯕꯅꯤ꯫ ꯃꯁꯤꯒꯤ ꯃꯔꯨꯝꯗ ꯍꯦꯛꯇ ꯑꯩꯈꯣꯏꯅ ꯂꯥꯛꯀꯦꯅ ꯂꯥꯛꯄ ꯅꯠꯇꯦ ꯍꯥꯏꯕꯅꯤ꯫ ꯑꯣꯖꯥ ꯔꯤꯡꯀꯨ, ꯑꯩꯈꯣꯏꯒꯤ ꯉꯁꯤꯒꯤ ꯔꯤꯄꯣꯔꯠꯁꯤ ꯃꯔꯨꯑꯣꯏꯅ NGO ꯍꯥꯏꯇꯥꯔꯦ, ꯇꯣꯉꯥꯟꯕ NGOꯅꯤ ꯍꯥꯏꯔꯤꯕ ꯁꯦꯛꯁ ꯋꯥꯔꯀꯔꯒꯤ ꯃꯇꯥꯡꯗ ꯊꯕꯛ ꯇꯧꯕ ꯍꯥꯏꯕ ꯇꯥꯔꯦ, ꯃꯈꯣꯏꯗꯁꯨ ꯑꯗꯨꯝ ꯔꯦꯖꯤꯁꯇꯔ ꯇꯧꯔꯒ ꯊꯝꯕꯤꯕ, ꯑꯗꯨꯒ ꯃꯈꯣꯏꯗ ꯑꯦꯋꯦꯔꯅꯦꯁ ꯄꯤꯕ ꯍꯥꯏꯇꯥꯔꯦ꯫ ꯍꯥꯏꯗꯤ ꯁꯤꯒꯤ ꯊꯕꯛꯁꯤꯗ ꯆꯠꯂꯒꯁꯨ ꯇꯣꯉꯥꯟꯕ ꯁꯔꯇꯦꯟ ꯑꯩꯈꯣꯏꯒꯤ ꯀ꯭ꯔꯥꯏꯇꯦꯔꯤꯌꯥ ꯈꯔꯒ ꯊꯝꯃꯒ ꯃꯈꯣꯏꯅ ꯁꯦꯐ ꯑꯣꯏꯖꯅꯕꯒꯤ ꯃꯑꯣꯡꯗꯅꯤ꯫ ꯑꯗꯨ ꯃꯈꯣꯏ ꯃꯁꯛ ꯃꯃꯤꯡ ꯇꯥꯛꯊꯣꯛꯇꯦ꯫ ꯉꯁꯤ ꯑꯩꯈꯣꯏ ꯍꯨꯌꯦꯟ ꯂꯥꯟꯄꯥꯎ ꯄꯦꯄꯔꯗ ꯑꯗꯨꯝ ꯌꯥꯝ ꯆꯥꯎꯅ ꯑꯗꯨꯝ ꯌꯥꯎꯕ ꯃꯌꯥꯝ ꯊꯦꯡꯅꯔꯦ꯫ ꯃꯁꯤꯗꯒꯤꯁꯨꯅꯦ ꯑꯌꯥꯝꯕꯅ ꯁꯣꯁꯤꯌꯦꯜ ꯃꯤꯗꯤꯌꯥꯗ ꯇ꯭ꯔꯣꯜ ꯇꯧꯕꯤꯔꯛꯏꯁꯤ꯫ ꯑꯗꯨ ꯃꯁꯤꯒꯤ ꯑꯩꯈꯣꯏꯒꯤ ꯄꯥꯎꯁꯤꯒꯤ ꯃꯇꯨꯡ ꯏꯟꯅ ꯑꯌꯥꯝꯕꯅ ꯆꯍꯤ 25ꯗꯒꯤꯅ 35 ꯐꯥꯎꯕꯒꯤ ꯃꯅꯨꯡꯗ ꯂꯩꯕ ꯅꯨꯄꯤꯁꯤꯡꯁꯤꯅꯦꯅ ꯀꯟꯅ ꯍꯥꯏꯔꯤ꯫ ꯑꯗꯨꯒ ꯃꯁꯤꯒꯤ ꯃꯅꯨꯡꯗ ꯑꯩꯈꯣꯏ ꯆꯍꯤ 19 ꯁꯨꯕꯁꯨ ꯌꯥꯎꯋꯦꯅ ꯍꯥꯏꯕꯒꯤ ꯄꯥꯎꯁꯤ ꯂꯥꯛꯑꯦ ꯍꯥꯏꯇꯥꯔꯦ꯫ ꯑꯗꯨꯕꯨ ꯑꯩꯈꯣꯏꯒꯤ ꯃꯈꯣꯏꯅ ꯊꯣꯛꯂꯛꯏꯕꯁꯦ ꯉꯁꯥꯏ ꯑꯣꯖꯥ ꯕꯣꯕꯤꯅꯁꯨ ꯊꯝꯕꯤꯔꯦ ꯍꯥꯏꯕ ꯇꯥꯔꯦ꯫ ꯃꯔꯨꯑꯣꯏꯅ ꯂꯩꯇ ꯂꯥꯏꯔꯗꯨꯒꯤ ꯋꯥꯡꯃꯗ ꯀꯅꯥꯒꯨꯝꯕ ꯈꯔꯅ ꯍꯥꯏꯕ ꯇꯥꯔꯦ, ꯃꯥꯁꯤ ꯂꯩꯇ ꯂꯥꯏꯔꯕꯒꯤ ꯈꯨꯗꯣꯡꯆꯥꯕ ꯂꯧꯕꯤꯕ, ꯀꯩꯒꯨꯝꯕ ꯊꯕꯛ ꯑꯃ ꯄꯤꯕꯤꯒꯦ ꯍꯥꯏꯔꯒ ꯃꯗꯨꯒꯤ ꯅꯃꯥꯗ ꯈꯨꯗꯣꯡꯆꯥꯕ ꯂꯧꯕ, ꯅꯠꯇ꯭ꯔꯒꯅ ꯃꯥꯕꯨ ꯂꯧꯕꯤꯒꯅꯤ, ꯅꯠꯇ꯭ꯔꯒ ꯃꯥꯕꯨ ꯁꯦꯝꯕꯤꯒꯅꯤꯅ ꯅꯨꯄꯤ ꯊꯤꯔꯤꯕ ꯅꯨꯄꯥ ꯐꯥꯎꯕ ꯍꯥꯏꯇꯥꯔꯦ, ꯑꯁꯤꯒꯨꯝꯕ ꯂꯝꯕꯤꯗ ꯂꯥꯛꯄꯒꯤ ꯊꯧꯗꯣꯛꯁꯤꯡ ꯑꯩꯈꯣꯏꯅ ꯊꯣꯛꯈꯤꯕ ꯑꯗꯨꯃꯛ ꯊꯦꯡꯅꯩ꯫ ꯔꯤꯂꯤꯐ ꯀꯦꯝꯞꯇ ꯂꯩꯕ ꯅꯨꯄꯤ ꯑꯃꯁꯨ ꯀꯧꯊꯣꯛꯈ꯭ꯔꯕ ꯃꯇꯨꯡꯗ ꯑꯣꯇꯣꯗꯒꯤ ꯏꯟꯊꯔꯒ ꯑꯗꯨꯒꯨꯝꯕꯒꯤ ꯊꯧꯗꯣꯛ ꯑꯃꯗ ꯂꯩꯈꯤꯗꯦ ꯍꯥꯏꯕꯒꯤ ꯄꯥꯎ ꯑꯃꯁꯨ ꯂꯩꯔꯤꯕꯅꯤ꯫ ꯑꯗꯨꯅ ꯃꯁꯤꯒꯨꯝꯕ ꯃꯌꯥꯝꯁꯤ ꯃꯤꯅ ꯋꯥꯔꯤꯉꯩ ꯃꯔꯛꯇꯨꯗ, ꯍꯥꯏꯕꯗꯤ ꯌꯥꯝ ꯀꯥ ꯍꯦꯟꯅ ꯈꯨꯗꯣꯡꯆꯥꯗꯅ ꯂꯩꯔꯤꯉꯩ ꯃꯔꯛꯇꯨꯗ ꯑꯩꯈꯣꯏꯗ ꯃꯇꯦꯡ ꯄꯥꯡꯕ ꯃꯥꯜꯂꯒ ꯃꯗꯨꯒꯤ ꯈꯨꯗꯣꯡꯆꯥꯕꯗꯨ ꯂꯧꯔꯒ ꯁꯨꯃꯥꯏꯅ ꯍꯨꯟꯗꯣꯛꯄꯤꯔꯝꯕ ꯅꯨꯄꯤ ꯀꯌꯥꯁꯨ ꯂꯩꯇꯕ ꯅꯠꯇꯦ꯫ ꯃꯈꯣꯏꯁꯤꯡ ꯑꯗꯨꯁꯨ ꯍꯥꯏꯕꯗꯤ ꯊꯕꯛ ꯑꯇꯣꯞꯄꯃꯛ ꯇꯧꯔꯨꯕꯒꯤ ꯃꯍꯨꯠꯇ ꯏꯁꯥꯁꯦ ꯀꯩꯗꯧꯗꯣꯏꯅꯣ ꯍꯥꯏꯕꯒꯤ ꯋꯥꯈꯜꯂꯣꯟꯗ ꯂꯥꯛꯑꯕ꯭ꯔꯥ ꯍꯥꯏꯅ ꯍꯥꯏꯅꯗꯕꯁꯨ ꯅꯠꯇꯦ꯫ ꯉꯁꯥꯏꯒꯤ ꯇ꯭ꯔꯣꯜ ꯃꯌꯥꯝꯁꯤꯒꯤ ꯁꯨꯝ ꯑꯩꯈꯣꯏꯅ ꯄꯥꯖꯔꯨꯕ ꯃꯇꯝꯗ ꯍꯥꯏꯇꯥꯔꯦ꯫ ꯀꯔꯤ ꯊꯝꯕꯤꯅꯤꯡꯉꯤ ꯑꯣꯖꯥ ꯀꯣ? ꯁꯣꯁꯥꯏꯇꯤ ꯈꯨꯗꯤꯡꯃꯛꯇ ꯑꯩꯈꯣꯏꯒꯤ ꯀꯃꯔꯁꯤꯌꯦꯜ ꯁꯦꯛꯁ ꯋꯥꯔꯀꯔ ꯅꯠꯇ꯭ꯔꯒ ꯄ꯭ꯔꯣꯁꯇꯤꯇ꯭ꯌꯨꯁꯟ, ꯑꯗꯨ ꯀꯃꯔꯁꯤꯌꯦꯜ ꯁꯦꯛꯁ ꯋꯥꯔꯀꯔ ꯊꯣꯛꯂꯛꯏꯕ ꯑꯗꯨꯒ ꯄ꯭ꯔꯣꯁꯇꯤꯇ꯭ꯌꯨꯠꯀꯤ ꯂꯩꯔꯤꯕ ꯄꯣꯠꯁꯤꯒꯤ ꯑꯅꯤꯁꯤꯒꯤ ꯈꯦꯠꯅꯕꯁꯨ ꯑꯗꯨꯝ ꯂꯩ꯫ ꯃꯔꯨꯑꯣꯏꯅ ꯀꯃꯔꯁꯤꯌꯦꯜ ꯁꯦꯛꯁ ꯋꯥꯔꯀꯔ ꯊꯣꯛꯂꯛꯄꯒꯤ ꯃꯔꯝꯁꯤ ꯖꯦꯅꯔꯦꯜ ꯀꯟꯗꯤꯁꯟ, ꯑꯩꯈꯣꯏ ꯖꯦꯅꯔꯦꯜ ꯃꯇꯝꯗ ꯍꯥꯏꯇꯥꯔꯦ, ꯅꯣꯔꯃꯦꯜ ꯇꯥꯏꯝꯗꯗꯤ ꯍꯥꯏꯕꯤꯈꯤꯕ ꯂꯩꯇ ꯂꯥꯏꯔꯒꯤ, ꯑꯗꯒꯤ ꯃꯄꯨꯔꯣꯏꯕꯁꯤꯡꯅ ꯀꯩꯅꯣꯁꯤꯡꯒꯤ ꯅꯝꯐꯨꯗ ꯃꯉꯣꯟꯗꯒꯤ ꯄꯩꯁꯥ ꯂꯧꯕꯤꯕ, ꯑꯣꯠꯄꯤ ꯅꯩꯕꯤꯕ, ꯑꯗꯩ ꯍꯤꯡꯅꯅꯕꯒꯤ ꯂꯥꯟꯐꯝꯗ ꯆꯪꯗꯕ ꯌꯥꯗꯕꯅꯤꯅ, ꯍꯤꯡꯅꯅꯕꯒꯤ ꯂꯥꯟꯐꯝ ꯊꯤꯔꯛꯄꯁꯤꯗ ꯇꯣꯉꯥꯟ ꯇꯣꯉꯥꯟꯕ ꯊꯤꯔꯛꯄꯗ some of among them, ꯃꯈꯣꯏꯒꯤ ꯃꯔꯛꯇ ꯈꯔꯗꯤ ꯑꯗꯨꯝ ꯁꯤꯒꯤ ꯂꯥꯏꯟꯁꯤꯗ ꯆꯪꯈꯤꯕꯁꯤ ꯑꯗꯨꯝ ꯑꯌꯥꯝꯕꯅ ꯃꯁꯤ ꯑꯗꯨꯝ ꯑꯩꯈꯣꯏꯅ ꯑꯗꯨꯝ ꯊꯦꯡꯅꯩ꯫ ꯅꯣꯔꯃꯦꯜ ꯇꯥꯏꯝꯁꯀꯤ ꯋꯥꯔꯤꯅꯤ꯫ ꯃꯗꯨꯋꯥꯏꯗ ꯈꯔ ꯑꯗꯨꯝ ꯂꯩ꯫ ꯑꯗꯨ ꯑꯦꯕ꯭ꯔꯤ ꯁꯣꯁꯥꯏꯇꯤ ꯃꯁꯤꯒꯤ ꯄꯣꯠꯁꯤ ꯑꯗꯨꯝ ꯂꯩ꯫ ꯑꯩꯈꯣꯏꯅ ꯃꯁꯤꯒꯤ ꯄꯣꯠꯁꯦ ꯊꯤꯗꯣꯛꯄ ꯍꯧꯔꯛꯈꯤꯕꯁꯤ ꯈꯤꯇꯪ ꯑꯩꯅ ꯄꯟꯖꯔꯕꯗ, ꯃꯅꯤꯄꯨꯔꯗ ꯑꯩꯈꯣꯏꯒꯤ HIV and ꯑꯦꯗꯁꯀꯤ ꯄ꯭ꯔꯣꯕ꯭ꯂꯦꯝꯁꯤ ꯌꯥꯝ ꯆꯥꯎꯅ ꯂꯥꯛꯈꯤꯕ ꯃꯇꯝꯗ IDUꯁꯤꯡꯒꯤ ꯄ꯭ꯔꯣꯕ꯭ꯂꯦꯝ ꯑꯃ ꯂꯩꯈ꯭ꯔꯦ꯫ ꯂꯣꯏꯅꯅ ꯕ꯭ꯂꯗ ꯇ꯭ꯔꯥꯟꯁꯐ꯭ꯌꯨꯖꯟ ꯑꯗꯨꯒ ꯁꯦꯛꯁ ꯑꯅꯤꯁꯤꯒꯤ ꯄꯣꯠꯅꯦ꯫ ꯑꯗꯨ ꯈꯪꯕꯗꯒꯤ ꯀꯃꯥꯏꯅ ꯇꯧꯒꯦꯗ, ꯁꯨꯃꯥꯏꯅ ꯂꯩꯔꯤꯕ ꯀꯩꯅꯣꯒꯤ ꯑꯩꯈꯣꯏꯒꯤ ꯀꯃꯔꯁꯤꯌꯦꯜ ꯁꯦꯛꯁ ꯋꯥꯔꯀꯔꯁꯤꯡꯁꯤꯗ ꯊꯕꯛ ꯇꯧꯕ ꯍꯧꯅꯅꯕꯒꯤꯗꯃꯛꯇ NGO ꯈꯔ ꯑꯗꯨꯝ ꯁꯦꯂꯦꯛ ꯇꯧꯈꯤꯕ ꯃꯥꯜꯂꯤ꯫ ꯃꯇꯝꯗꯨꯗ ꯑꯥꯔꯂꯤ 90s, 80sꯀꯤ ꯋꯥꯔꯤꯅꯤ ꯑꯩꯅ ꯍꯥꯏꯖꯔꯤꯁꯤ꯫ ꯃꯇꯝꯗꯨꯗ ꯍꯧꯖꯤꯛ ꯍꯥꯏꯕꯤꯔꯤꯕ ꯍꯟꯗꯛꯀꯤ ꯐꯣꯡꯉꯤꯕ, ꯉꯔꯥꯡ ꯐꯣꯡꯉꯤꯕ ꯈꯕꯔꯁꯤꯗꯕꯨꯗꯤ NGOꯗꯨꯒꯤ ꯃꯁꯤꯡꯗꯤ ꯄꯟꯗꯦ, ꯃꯃꯤꯡꯗꯤ ꯄꯟꯗꯦ꯫ ꯃꯃꯥꯡꯗ ꯂꯩꯈꯤꯕ ꯑꯩꯈꯣꯏꯒꯤ NGO, ꯑꯩꯈꯣꯏꯒꯤ ꯃꯅꯤꯄꯨꯔ ꯁ꯭ꯇꯦꯠ ꯑꯦꯗꯁ ꯀꯟꯇ꯭ꯔꯣꯜ ꯁꯣꯁꯥꯏꯇꯤꯒꯤ ꯃꯈꯥꯗ ꯄ꯭ꯔꯣꯖꯦꯛ ꯁꯤꯒꯨꯝꯕꯗ ꯄꯥꯏꯈꯠꯄꯁꯤ ꯑꯩꯅ ꯁꯨꯝ ꯅꯤꯡꯁꯤꯡꯖꯕꯗ ꯃꯩꯇꯩ ꯂꯩꯃ ꯁꯤꯟꯅꯥꯏ ꯁꯪ ꯍꯥꯏꯅ ꯑꯃ ꯂꯩ꯫ ꯃꯈꯣꯏꯁꯤ ꯌꯥꯝ ꯀꯟꯅ ꯁ꯭ꯇꯗꯤ ꯇꯧꯏ, ꯅꯨꯄꯤꯁꯤꯡꯒꯤ ꯏꯀꯣꯅꯣꯃꯤ, ꯅꯨꯄꯤꯁꯤꯡꯒꯤ ꯏꯝꯄꯥꯋꯔꯃꯦꯟꯒꯤꯗꯃꯛꯇ ꯌꯥꯝ ꯇꯧꯖꯕꯅꯤ꯫ ꯑꯗꯨꯗ ꯁꯤꯁꯨ ꯁꯣꯛꯇ ꯌꯥꯗꯕ ꯇꯧꯏ꯫ ꯃꯣꯏꯅ ꯇꯧꯔꯤꯕꯁꯤ ꯑꯇꯩ ꯅꯠꯇꯦ, ꯃꯣꯏꯒꯤꯁꯤ prevention of HIV and AIDSꯅꯤ, ꯃꯈꯣꯏꯗ HIV ꯁꯟꯗꯣꯛꯇꯅꯕ꯫ ꯁꯤ ꯅꯠꯇꯕ ꯑꯇꯣꯞꯄ ꯅꯤꯔꯚꯥꯅꯥ ꯍꯥꯏꯅ ꯑꯃꯁꯨ ꯂꯩ꯫ ꯅꯤꯔꯚꯥꯅꯥꯁꯤꯁꯨ ꯌꯥꯝ ꯌꯥꯝꯅ ꯃꯃꯤꯡ ꯆꯠꯄ ꯑꯩꯈꯣꯏꯒꯤ ꯅꯨꯄꯤꯁꯤꯡꯒꯤ ꯏꯝꯄꯥꯋꯔꯃꯦꯟ ꯑꯗꯒꯤ HIV ꯑꯦꯗꯁꯀꯤ ꯀꯟꯇ꯭ꯔꯣꯜꯁꯤꯗ ꯌꯥꯝ ꯇꯧꯕꯅꯤ꯫ 2018ꯒꯤ ꯃꯇꯝꯗ ꯃꯈꯣꯏꯒꯤ ꯔꯤꯄꯣꯔꯠꯀꯤ ꯃꯇꯨꯡ ꯏꯟꯅ ꯑꯦꯔꯥꯎꯟ 900 ꯀꯣ, ꯑꯣꯚꯔ 900 ꯁꯦꯛꯁ ꯋꯥꯔꯀꯔꯁꯦ ꯃꯣꯏꯗ ꯀꯩꯅꯣꯗ ꯔꯦꯖꯤꯁꯇꯔ ꯇꯧꯋꯦ꯫ ꯑꯗꯨꯒ ꯃꯣꯏꯗ ꯑꯩꯈꯣꯏ ꯃꯇꯝꯗꯨꯗ ꯑꯩꯈꯣꯏꯅ ꯁꯨꯝ ꯃꯈꯣꯏꯒꯤ ꯄꯣꯠꯁꯤꯡꯗꯨ ꯁꯨꯝ ꯊꯦꯡꯅꯕ ꯃꯇꯝꯗ ꯃꯈꯣꯏꯅ ꯋꯥꯔꯛ ꯇꯧꯔꯤꯕ ꯑꯦꯔꯤꯌꯥꯁꯦ ꯖꯁ ꯉꯁꯥꯏꯒꯤ ꯀꯩꯅꯣꯗꯨ ꯈꯛꯇꯪ ꯇꯧꯋꯦ, prevention of HIV and AIDSꯇꯨ ꯈꯛꯇꯪ ꯇꯧꯋꯦ꯫ ꯑꯇꯩꯗꯤ ꯁꯣꯁꯦꯜ ꯋꯥꯔꯛ, ꯁꯣꯁꯦꯜ, ꯀꯔꯤ, ꯑꯩꯈꯣꯏꯒꯤ ꯁꯣꯁꯦꯜ ꯋꯦꯜꯐꯤꯌꯔ ꯗꯤꯄꯥꯔꯠꯃꯦꯟꯅ ꯄꯥꯏꯈꯠꯂꯛꯀꯗꯕ꯭ꯔꯥ, ꯑꯗꯨꯋꯥꯏ ꯑꯦꯔꯤꯌꯥꯗꯨꯗꯤ ꯑꯩ ꯊꯣꯏꯅ ꯊꯦꯡꯅꯖꯗꯦ꯫ ꯑꯗꯨꯗ ꯑꯩꯅ ꯁꯤꯗ ꯍꯥꯏꯖꯅꯤꯡꯉꯤꯁꯦ, ꯖꯦꯅꯔꯦꯜ ꯇꯥꯏꯝꯗ, ꯅꯣꯔꯃꯦꯜ ꯇꯥꯏꯝꯗ ꯁꯨꯃꯥꯏꯅ ꯊꯣꯛꯈꯤꯕ ꯃꯌꯥꯝ ꯑꯃ ꯂꯩꯔꯁꯨ, ꯗ꯭ꯌꯨꯔꯤꯡ ꯀꯟꯐ꯭ꯂꯤꯛ ꯇꯥꯏꯝꯁꯤꯗꯗꯤ ꯕꯜꯛꯇ ꯗꯕꯜ ꯇꯥꯏꯝꯁ, ꯇ꯭ꯔꯤꯄꯜ ꯇꯥꯏꯝꯁ ꯃꯁꯤꯡꯁꯦ ꯍꯦꯛꯇ ꯍꯦꯟꯒꯠꯂꯦ꯫ ꯅꯥꯒꯥ ꯀꯨꯀꯤ ꯀ꯭ꯂꯥꯁ 90ꯁꯀꯤ ꯃꯇꯝꯗ ꯊꯣꯛꯈꯤꯕꯗꯨꯒꯤ ꯃꯇꯨꯡꯗ ꯃꯅꯤꯄꯨꯔꯁꯤꯗ ꯑꯩꯈꯣꯏꯒꯤ ꯇꯉꯥꯏ ꯐꯗꯅ ꯀꯃꯔꯁꯤꯌꯦꯜ ꯁꯦꯛꯁ ꯋꯥꯔꯀꯔꯒꯤ ꯃꯁꯤꯡꯁꯤ ꯑꯗꯨꯛꯀꯤ ꯃꯇꯤꯛ ꯍꯦꯟꯒꯠꯂꯛꯄꯒꯤ ꯄꯣꯠ ꯑꯃ ꯂꯩꯈꯤ꯫ ꯃꯇꯝꯗꯨꯗꯗꯤ ꯑꯩꯈꯣꯏꯒꯤ IDUsꯀꯤ ꯃꯁꯤꯡꯁꯤꯁꯨ ꯌꯥꯝ ꯂꯩꯔꯒ ꯑꯩꯈꯣꯏꯒꯤ ꯏꯟꯖꯦꯛꯇꯤꯡ ꯗ꯭ꯔꯒ ꯌꯨꯖꯔꯁ ꯍꯥꯏꯕ ꯇꯥꯔꯦ꯫ ꯃꯁꯤꯒꯤ ꯏꯟꯖꯦꯛꯇꯤꯡ ꯗ꯭ꯔꯒ ꯌꯨꯖꯔꯁꯤꯡꯁꯤꯒꯤ ꯃꯁꯤꯡ ꯍꯦꯟꯒꯠꯂꯛꯏꯁꯤ ꯀꯩꯒꯤꯅꯣꯗ, ꯃꯣꯏꯒꯤ ꯗꯤꯃꯥꯟꯁꯦ ꯍꯦꯟꯒꯠꯂꯒ ꯄꯩꯁꯥꯁꯦ ꯄꯥꯏꯔꯛꯇꯕꯅꯤꯅ, ꯍꯥꯟꯅ ꯑꯩꯈꯣꯏꯒꯤ ꯆꯤꯡꯉꯝꯕ ꯑꯗꯒꯤ ꯀꯩꯅꯣ ꯇꯧꯔꯝꯕꯁꯤꯡꯗꯨ ꯃꯗꯨꯗ ꯃꯥꯡꯍꯟꯈꯤꯗꯧꯕ ꯄꯣꯠ ꯃꯌꯥꯝꯗꯣ ꯄꯥꯝꯃꯨꯗꯅ ꯃꯣꯏꯅ ꯏꯟꯖꯦꯛ ꯇꯧꯔꯒꯗꯤ ꯑꯗꯨꯗ ꯆꯤꯡꯉꯤꯗꯨꯗꯒꯤ ꯇ꯭ꯔꯤꯄꯜ ꯇꯥꯏꯝꯁ ꯀꯥꯞ, ꯑꯗꯨꯅ ꯏꯟꯖꯦꯛꯇꯤꯡ ꯗ꯭ꯔꯒꯁ ꯌꯨꯖꯔꯁꯀꯤ ꯃꯁꯤꯡꯁꯦ ꯍꯦꯟꯒꯠꯂꯦꯕ꯫ ꯑꯗꯨꯅ ꯏꯟꯖꯦꯛꯇꯤꯡ ꯗ꯭ꯔꯒꯁ ꯌꯨꯖꯔꯒꯤ ꯃꯁꯤꯡꯁꯦ ꯍꯦꯟꯒꯠꯂꯛꯄꯁꯤꯗ HIV ꯑꯦꯗꯁꯀꯤ ꯄꯣꯠꯇꯣ ꯂꯥꯛꯑꯦ, ꯑꯗꯨꯒ ꯃꯗꯨꯒꯤꯁꯤꯡꯗꯨꯒꯤ ꯃꯣꯏꯒꯤ ꯁ꯭ꯄꯥꯎꯁꯁꯤꯡꯁꯨ ꯑꯗꯨꯝ ꯁꯤꯖꯤꯟꯅꯕ ꯌꯥꯎꯔꯛꯑꯦ꯫ ꯅꯨꯄꯤ ꯏꯟꯖꯦꯛꯇꯤꯡ ꯗ꯭ꯔꯒ ꯌꯨꯖꯔꯁ ꯃꯌꯥꯝ ꯑꯃ ꯂꯥꯛꯄꯒꯤ ꯄꯣꯠ ꯂꯥꯛꯑꯦ꯫ ꯑꯗꯒꯤ ꯃꯣꯏꯒꯤ ꯁ꯭ꯄꯥꯎꯁꯁꯤꯡꯁꯤꯁꯨ ꯑꯃꯨꯛ ꯀꯃꯥꯏꯅ ꯇꯧꯒꯦ ꯍꯥꯏꯕ ꯃꯇꯝꯗ, ꯃꯈꯣꯏꯅ ꯁꯣꯝꯗ ꯄꯩꯁꯥꯒꯤ ꯗꯤꯃꯥꯟ ꯇꯧꯔꯛꯄꯗꯒꯤ ꯐꯨꯕ ꯑꯣꯠꯄ ꯆꯤꯡꯗꯅ ꯃꯌꯥꯝ ꯑꯃ ꯊꯣꯛꯈꯤꯕꯒꯤ ꯄꯣꯠ ꯂꯩꯔꯦ꯫ ꯑꯃꯔꯣꯝꯗꯅ ꯀꯟꯐ꯭ꯂꯤꯛꯁꯤ ꯂꯣꯏꯕꯒ ꯃꯌꯨꯝ ꯃꯀꯩ ꯂꯩꯇꯕ, ꯆꯪꯐꯝ ꯂꯩꯇꯕ, ꯁꯨꯐꯝ ꯅꯣꯝꯐꯝ ꯂꯩꯇꯕ, ꯑꯗꯒꯤ ꯀꯔꯤ ꯇꯧꯗꯣꯏꯅꯣ ꯈꯪꯗꯕ ꯑꯩꯈꯣꯏꯒꯤ ꯒ꯭ꯔꯨꯞ ꯃꯌꯥꯝ ꯑꯃ ꯊꯣꯛꯂꯛꯑꯦꯕ꯫ ꯅꯥꯒꯥ ꯀꯨꯀꯤ ꯀ꯭ꯂꯥꯁꯀꯤ ꯃꯇꯝꯗ ꯊꯣꯛꯈꯤꯕ ꯑꯩꯈꯣꯏꯒꯤ ꯀꯩꯅꯣꯒꯤ ꯀꯃꯔꯁꯤꯌꯦꯜ ꯁꯦꯛꯁ ꯋꯥꯔꯀꯔꯒꯤ ꯃꯁꯤꯡꯁꯤ ꯌꯥꯝ ꯆꯥꯎꯅ ꯍꯦꯟꯒꯠꯈꯤ꯫ ꯑꯗꯨꯃꯥꯏꯅ ꯇꯧꯗꯅ ꯍꯟꯗꯛꯀꯤ ꯑꯩꯈꯣꯏꯗ ꯊꯣꯛꯏꯕ ꯏꯔꯥꯡꯁꯤꯗ ꯑꯩꯈꯣꯏꯅ ꯁꯨꯡꯌꯦꯡ ꯌꯦꯡꯁꯤꯟꯗꯕ ꯄꯥꯔꯠ ꯑꯃꯈꯛꯇꯤ ꯀꯩꯅꯣꯁꯤꯅꯤ, ꯑꯩꯈꯣꯏꯒꯤ ꯀꯃꯔꯁꯤꯌꯦꯜ ꯁꯦꯛꯁ ꯋꯥꯔꯀꯔꯒꯤ ꯄꯣꯠꯁꯤ ꯂꯩꯔꯝꯒꯗ꯭ꯔꯥ ꯂꯩꯔꯝꯃꯣꯏꯗ꯭ꯔꯥ ꯁꯤ ꯀꯅꯥꯒꯨꯝꯕ ꯑꯝꯇꯅ ꯑꯩꯗꯤ ꯇꯧꯔꯝꯒꯅꯤꯁꯨ ꯊꯥꯖꯗꯦ꯫ ꯑꯩ ꯐꯅꯌꯥꯝꯅꯗꯤ ꯍꯪꯖꯩ, ꯇꯧꯕ꯭ꯔꯥ ꯈꯣꯠꯄ꯭ꯔꯥꯅ, ꯃꯤꯑꯣꯏ ꯈꯔꯗ, NGO ꯈꯔꯗ, ꯂꯤꯗꯔꯁ ꯈꯔꯗ ꯍꯪꯖꯕꯗ ꯃꯣꯏ ꯑꯗꯨꯒꯤ ꯄꯥꯔꯠꯇꯨ ꯑꯣꯏꯅ ꯍꯥꯏꯕꯁꯨ ꯑꯗꯨꯝ ꯌꯥꯎꯋꯦ꯫ ꯚꯦꯔꯤ ꯋꯦꯜ ꯑꯦꯟ ꯒꯨꯗ꯫ ꯉꯁꯤꯒꯤ ꯁꯅꯥ ꯂꯩꯕꯥꯛꯅ ꯄꯨꯊꯣꯛꯄꯤꯔꯤꯁꯦ, it's and ꯀꯩꯅꯣꯅꯦ, ꯑꯦꯂꯥꯔꯝꯅꯤ ꯃꯌꯥꯝꯗ, ꯑꯩꯈꯣꯏꯒꯤ ꯀꯩꯅꯣ, ꯀꯥꯡꯁꯤ ꯌꯩꯕꯒꯨꯝꯕꯅꯦ ꯍꯥꯏꯕ ꯇꯥꯔꯦ꯫ ꯑꯗꯨꯅ ꯁꯤꯗꯩꯁꯤꯗ ꯑꯩꯈꯣꯏꯅ ꯌꯦꯡꯗꯣꯏꯁꯦ, ꯍꯧꯖꯤꯛꯁꯤ ꯑꯩꯈꯣꯏꯅ ꯃꯁꯤꯒꯤ ꯑꯦꯔꯤꯌꯥꯁꯦ ꯊꯥꯗꯣꯛꯄ ꯌꯥꯗꯦ ꯍꯥꯏꯕꯒꯤ ꯃꯔꯝꯗꯤ, ꯑꯩꯈꯣꯏꯒꯤ ꯍꯧꯖꯤꯛ ꯂꯩꯔꯤꯕ ꯔꯤꯂꯤꯐ ꯀꯦꯝꯞ ꯍꯥꯡꯉꯤꯕꯁꯤꯡꯁꯤꯗ ꯃꯤ ꯀꯌꯥꯝ ꯂꯨꯍꯣꯡꯈꯤꯒꯦ ꯑꯝꯇ ꯌꯦꯡꯁꯦ꯫ ꯌꯥꯝ ꯂꯨꯍꯣꯡꯈꯤꯑꯕ꯫ ꯑꯗꯨꯒꯤ ꯂꯨꯍꯣꯡꯕꯒꯤ ꯑꯃ ꯂꯩꯔꯦ, ꯑꯗꯨꯒ ꯔꯤꯂꯤꯐ ꯀꯦꯝꯞ ꯍꯥꯡꯉꯤꯕꯁꯤꯡꯁꯤꯗ ꯑꯩꯈꯣꯏꯅ ꯃꯈꯣꯏꯒꯤ ꯁꯦꯐꯇꯤ, ꯃꯈꯣꯏꯗ ꯃꯈꯣꯏꯒꯤ ꯄ꯭ꯔꯣꯇꯦꯛꯁꯟ, ꯃꯈꯣꯏꯒꯤ ꯀꯩꯅꯣꯒꯤꯗꯃꯛꯇ, ꯗꯤꯒꯅꯤꯇꯤꯒꯤꯗꯃꯛꯇ ꯑꯩꯈꯣꯏꯅ ꯑꯦꯋꯦꯔꯅꯦꯁ ꯀꯦꯝꯄꯦꯟ ꯀꯌꯥꯝ ꯆꯠꯊꯒꯦ ꯍꯥꯏꯕ꯫ ꯃꯤꯁꯤꯡꯗꯨ ꯗꯔꯀꯥꯔ ꯍꯥꯏꯁꯤꯗꯤ ꯗꯔꯀꯥꯔꯅꯤ꯫ ꯐꯦꯃꯤꯂꯤꯗꯨ ꯀꯩꯅꯣꯗ ꯂꯩꯁꯨ ꯃꯆꯥ ꯀꯩꯅꯣ ꯄꯤꯖꯅꯤꯡꯉꯝꯒꯅꯤ, ꯉꯁꯥꯏꯒꯤ ꯂꯩꯔꯤꯕ ꯑꯩꯈꯣꯏꯒꯤ ꯁꯦꯜ ꯊꯨꯝꯒꯤ ꯗꯔꯀꯥꯔ ꯑꯣꯏꯔꯝꯒꯅꯤ, ꯂꯩꯔꯤꯕ ꯃꯌꯥꯝꯁꯤꯒꯤ ꯗꯔꯀꯥꯔ ꯑꯣꯏꯕꯁꯤꯗ ꯃꯈꯣꯏꯅ ꯇꯧꯔꯤꯕ ꯊꯕꯛ, ꯃꯈꯣꯏꯗ ꯐꯤꯜ ꯇꯧꯔꯝꯒꯗꯕ, ꯇꯉꯥꯏ ꯐꯗꯅ ꯁꯤꯗ ꯃꯣꯏꯅ ꯊꯣꯛꯈꯤꯕ ꯃꯇꯝꯗ ꯑꯃꯅ ꯑꯩꯅ ꯌꯥꯝ ꯐꯖꯅ ꯊꯦꯡꯅꯖꯈꯤꯕ ꯑꯃꯗꯤ, ꯁꯝꯇꯥꯏꯝꯁ ꯁꯤꯗ ꯂꯩꯔꯤꯕ ꯅꯨꯄꯤ ꯑꯃꯅ, ꯑꯥꯏꯗꯔ ꯑꯉꯥꯡ ꯑꯣꯏꯁꯅꯨ, ꯑꯍꯟ ꯑꯣꯏꯁꯅꯨ, ꯅꯠꯇ꯭ꯔꯒ ꯀꯩꯅꯣ ꯑꯣꯏꯁꯅꯨ, ꯋꯤꯗꯣ ꯑꯣꯏꯁꯅꯨ, ꯅꯠꯇ꯭ꯔꯒꯅ ꯍꯥꯎꯁ ꯋꯥꯏꯐ ꯑꯣꯏꯁꯅꯨ, ꯃꯈꯣꯏꯅ ꯁꯝꯇꯥꯏꯝꯁ ꯃꯌꯨꯝꯗꯒꯤ ꯅꯠꯇ꯭ꯔꯒꯅ ꯃꯈꯣꯏꯗꯤ ꯂꯩꯇꯕꯅ ꯂꯥꯏꯔꯕꯗꯨꯅ ꯊꯣꯛꯂꯛꯑꯀꯥꯟꯗ ꯃꯈꯣꯏꯁꯤ, ꯃꯈꯣꯏꯅ ꯄꯩꯁꯥ ꯇꯥꯟꯅꯕ ꯊꯣꯛꯂꯛꯄ ꯃꯇꯝꯁꯤꯗ, ꯁꯝ ꯄꯤꯄꯜ, ꯄꯤꯌꯔ ꯒꯥꯏꯗꯁ ꯍꯥꯏꯕ ꯇꯥꯔꯦ, ꯃꯈꯣꯏꯒꯤꯗꯃꯛꯇ ꯂꯩꯔꯤꯕ ꯑꯩꯈꯣꯏꯒꯤ ꯄꯤꯌꯔ ꯑꯦꯖꯦꯟꯁꯤꯁꯤꯡꯁꯤꯅ ꯃꯈꯣꯏꯕꯨ ꯄꯨꯕꯤꯔꯛꯑꯀꯥꯟꯗ, ꯃꯣꯏꯗ ꯅꯝꯊꯥꯛ ꯇꯧꯕꯤꯔꯀꯥꯟꯗ, ꯅꯝꯐꯨꯗ ꯃꯈꯣꯏꯁꯤ ꯀꯩꯅꯣꯁꯤꯗ, ꯐꯤꯜꯁꯤꯗ ꯆꯪꯍꯟꯈꯤꯕꯒꯤ ꯑꯗꯨꯒꯤ ꯏꯁꯨ ꯌꯥꯝ ꯂꯩꯌꯦꯕ꯫ ꯑꯗꯨ ꯁꯝ ꯑꯩꯈꯣꯏꯒꯤ 2018ꯒꯤ ꯃꯇꯝꯗ ꯐꯣꯡꯈꯤꯕ ꯑꯩꯈꯣꯏꯒꯤ ꯅ꯭ꯌꯨꯁ ꯔꯤꯄꯣꯔꯠꯁꯤꯡ, PTIꯅ ꯐꯣꯡꯈꯤꯕ ꯑꯩꯈꯣꯏꯒꯤ ꯔꯤꯄꯣꯔꯠ ꯑꯃꯗꯁꯨ ꯌꯥꯝ ꯐꯖꯅ ꯔꯤꯐ꯭ꯂꯦꯛ ꯇꯧꯋꯦ꯫ ꯃꯈꯣꯏꯁꯦ ꯆꯪꯕ ꯃꯇꯝꯗ ꯃꯍꯥꯛꯁꯤ ꯑꯗꯨꯒꯤ ꯇ꯭ꯔꯦꯠꯇꯨꯗ ꯆꯪꯒꯦ ꯍꯥꯏꯕ ꯅꯠꯇꯕ, ꯗꯤꯒꯅꯤꯇꯤ ꯑꯐꯕ ꯃꯥꯒꯤ ꯁꯦꯟꯐꯝ ꯇꯥꯟꯅꯕ ꯍꯣꯠꯅꯕꯒꯤ ꯆꯪꯕꯗꯨꯗ ꯃꯥꯕꯨ ꯂꯝꯖꯤꯡꯕꯤꯔꯤꯕ ꯃꯤꯗꯨꯅ ꯃꯥꯁꯦ ꯔꯣꯡꯂꯤ ꯒꯥꯏꯗꯦꯗ ꯇꯧꯔꯒ ꯁꯤꯒꯤ ꯁꯤꯟꯐꯝꯁꯤꯗ ꯏꯟꯁꯤꯟꯈꯤꯕꯒꯤ ꯑꯗꯨꯒꯨꯝꯕꯒꯤ ꯊꯧꯗꯣꯛꯁꯨ ꯑꯗꯨꯝ ꯂꯩꯇꯕ ꯅꯠꯇꯦ ꯍꯥꯏꯇꯥꯔꯦ꯫ ꯑꯗꯨꯒ ꯁ꯭ꯋꯥꯏꯗ ꯑꯩꯈꯣꯏꯅ ꯌꯦꯡꯕ ꯌꯥꯔꯤꯁꯤ ꯑꯩꯈꯣꯏꯒꯤ ꯃꯅꯤꯄꯨꯔꯗ ꯍꯧꯖꯤꯛ ꯂꯩꯔꯤꯁꯤꯗ ꯀꯃꯔꯁꯤꯌꯦꯜ ꯁꯦꯛꯁ ꯋꯥꯀꯔꯒꯤ ꯇ꯭ꯔꯦꯠꯁꯤ ꯃꯁꯤ ꯊꯤꯡꯅꯅꯕ ꯄ꯭ꯔꯤꯚꯦꯟꯁꯟ ꯑꯣꯐ ꯇ꯭ꯔꯥꯐꯤꯀꯤꯡꯒꯤ ꯀꯩꯅꯣꯁꯦ ꯐꯖꯅ ꯂꯩꯕ꯭ꯔꯥ ꯍꯥꯏꯁꯤꯁꯨ ꯑꯩꯈꯣꯏ ꯌꯦꯡꯕ ꯇꯥꯏ꯫ ꯑꯗꯨꯒ ꯊꯤꯡꯕꯗꯨꯒꯤ ꯄꯣꯠꯄꯨꯗꯤ ꯑꯗꯨꯝ ꯄꯨꯂꯤꯁꯅ ꯀꯔꯤꯅ ꯂꯩꯔꯤꯕꯁꯤꯗ ꯑꯩꯈꯣꯏꯅ ꯀ꯭ꯔꯦꯛ ꯗꯥꯎꯟ ꯇꯧꯕꯒꯤ ꯄꯣꯠ ꯑꯝꯇ ꯎꯗꯦꯀꯣ꯫ ꯑꯩꯈꯣꯏ ꯂꯣꯏ ꯈꯪꯉꯤ, ꯂꯩꯔꯤꯕ ꯑꯩꯈꯣꯏꯒꯤ ꯄꯥꯎꯅꯥ ꯕꯖꯥꯔꯗ ꯂꯩꯔꯤꯕ, BOCꯗ ꯂꯩꯔꯤꯕ, ꯃꯣꯏꯗꯤ ꯂꯩꯇꯦ ꯍꯥꯏꯔꯛꯀꯅꯤ꯫ I can show that. ꯑꯩꯈꯣꯏꯗꯤ ꯑꯗꯨꯝ ꯐꯖꯅ ꯀꯩꯅꯣ ꯇꯧꯕ ꯉꯝꯒꯅꯤ ꯍꯥꯏꯕ ꯇꯥꯔꯦ꯫ ꯃꯁꯤ ꯑꯣꯟ ꯔꯦꯀꯣꯔꯠꯇ ꯑꯗꯨꯝ ꯂꯩꯔꯤꯕꯅꯤ, ꯑꯗꯨꯒ ꯀꯃꯥꯏꯅ ꯇꯧꯋꯦꯁꯨ ꯈꯪꯉꯤꯕꯅꯤ꯫ ꯑꯗꯨ ꯐꯔꯦ, ꯃꯗꯥꯏ ꯑꯦꯔꯤꯌꯥꯗꯨꯗ ꯑꯩꯈꯣꯏꯅ ꯃꯁꯤꯒꯤꯗ ꯑꯩꯈꯣꯏꯒꯤ ꯏꯟꯇ꯭ꯔꯨꯖꯟ ꯇꯧꯕ ꯈꯣꯠꯄꯗ ꯄ꯭ꯔꯣꯕ꯭ꯂꯦꯝ ꯌꯥꯝ ꯂꯩꯔꯦꯅ ꯈꯜꯂꯁꯤ, but there are still sex ꯇ꯭ꯔꯦꯠꯁꯤꯗ ꯇꯧꯕ ꯃꯤ ꯃꯌꯥꯝ ꯑꯃ ꯂꯩꯔꯦꯅ ꯈꯪꯉꯦ꯫ ꯀꯩꯅꯣꯁꯦ, CSWꯁꯤꯗ ꯌꯥꯝ ꯂꯩꯔꯦꯅ ꯈꯜꯂꯦ꯫ ꯂꯩꯔꯤꯕꯁꯤꯡꯁꯤꯒꯤ ꯃꯈꯣꯏꯒꯤ ꯔꯤꯍꯦꯕ ꯃꯦꯆꯤꯅꯔꯤꯁꯤ ꯀꯔꯤ ꯂꯩꯒꯦ ꯁꯤ ꯑꯩꯈꯣꯏ ꯍꯧꯖꯤꯛꯐꯥꯎꯗ ꯄꯥꯏꯈꯠꯇꯦꯕ꯫ ꯑꯗꯨꯅ ꯃꯔꯝ ꯑꯣꯏꯔꯀꯥꯟꯗ ꯍꯧꯖꯤꯛꯀꯤ ꯀꯟꯐ꯭ꯂꯤꯛꯁꯤꯗ ꯁꯦꯛꯁ ꯇ꯭ꯔꯦꯠ ꯁꯤꯒꯤ CSWꯒꯤ ꯃꯁꯤꯡꯁꯤ ꯍꯦꯟꯒꯠꯂꯛꯀꯅꯤ ꯍꯥꯏꯕꯁꯤꯗꯤ ꯑꯩꯈꯣꯏ ꯈꯨꯗꯤꯡꯃꯛꯅ ꯑꯗꯨꯝ ꯑꯦꯛꯁꯄꯦꯛ ꯇꯧꯔꯕꯅꯤ꯫ ꯃꯔꯝꯗꯤ ꯍꯤꯁꯇ꯭ꯔꯤꯅꯁꯨ ꯁꯥꯈꯤꯅꯤ, ꯄꯨꯋꯥꯔꯤꯗꯒꯤ ꯇꯥꯡꯀꯛ ꯈꯨꯗꯤꯡꯃꯛꯇ ꯁꯤꯗ ꯍꯦꯟꯒꯠꯂꯦ꯫ ꯑꯗꯨ ꯑꯣꯏꯔꯒꯗꯤ ꯃꯃꯥꯡꯗ ꯂꯩꯈꯤꯕꯁꯤꯡꯁꯨ, except for prevention of HIV and AIDS, ꯀꯔꯤꯒꯨꯝꯕ ꯑꯩꯈꯣꯏꯒꯤ ꯊꯕꯛ ꯂꯧꯈꯠꯄꯒꯤ ꯄꯥꯎꯁꯦ ꯇꯥꯗꯦ, ꯂꯩꯗꯤ ꯂꯩꯔꯝꯒꯅꯤ ꯍꯥꯏꯅ ꯈꯜꯂꯤ꯫ ꯍꯧꯖꯤꯛꯁꯨ ꯏꯐ ꯏꯟ ꯀꯦꯁ ꯑꯩꯈꯣꯏꯒꯤ ꯀꯩꯅꯣ ꯇꯧꯔꯕ, ꯑꯩꯈꯣꯏꯒꯤ ꯎꯄꯥꯏ ꯂꯩꯖꯗ꯭ꯔꯕ ꯅꯨꯄꯤꯁꯤꯡꯁꯤꯒꯤ ꯑꯩꯈꯣꯏꯒꯤ ꯃꯣꯏꯒꯤ ꯄ꯭ꯔꯣꯒ꯭ꯔꯥꯝ ꯂꯧꯈꯠꯄꯁꯦ, ꯑꯦꯛꯁꯦꯞ ꯋꯥꯟ, ꯀꯩꯅꯣ ꯑꯃ ꯂꯩꯕꯅꯤ, ꯑꯩꯈꯣꯏꯒꯤ ꯁꯣꯔꯠ ꯁ꯭ꯇꯦ ꯍꯣꯝ ꯀꯥꯏꯅ ꯇꯧꯔꯤꯕ ꯀꯥꯡꯕꯨꯁꯤꯡꯁꯤꯅ ꯈꯔꯗꯤ ꯂꯧꯈꯠꯂꯦ꯫ ꯃꯈꯣꯏ ꯃꯤ ꯀꯌꯥꯝ ꯂꯧꯈꯠꯀꯦ ꯑꯗꯨꯁꯨ ꯈꯪꯗꯦ, ꯃꯈꯣꯏꯒꯤ ꯂꯤꯒꯦꯜ ꯀꯔꯤ ꯀꯔꯤ ꯀꯌꯥꯝ ꯂꯩꯒꯦꯁꯨ ꯈꯪꯗꯦꯅ꯫ ꯁꯤꯒꯨꯝꯕ ꯃꯌꯥꯝꯁꯤ ꯌꯥꯝꯅ ꯏꯝꯄꯣꯔꯇꯦꯟ ꯑꯣꯏꯕ ꯑꯦꯔꯤꯌꯥ ꯑꯃ, ꯍꯟꯗꯛꯀꯤ ꯀꯟꯐ꯭ꯂꯤꯛꯁꯤꯗ ꯂꯩꯔꯤꯕ ꯔꯤꯂꯤꯐ ꯀꯦꯝꯞ, ꯑꯗꯒꯤ ꯂꯩꯔꯤꯕ ꯑꯋꯥꯕ ꯇꯥꯔꯤꯕꯁꯤ ꯔꯤꯂꯤꯐ ꯀꯦꯝꯞ ꯈꯛꯇ ꯅꯠꯇꯦ, ꯂꯩꯔꯤꯕ ꯃꯤꯌꯥꯝ ꯈꯨꯗꯤꯡꯃꯛ ꯃꯌꯨꯝꯗ ꯂꯩꯔꯤꯕꯁꯤꯡꯗꯨꯅꯤ꯫ ꯄꯩꯁꯥ ꯇꯥꯟꯕꯒꯤ ꯃꯁꯤꯡ ꯍꯟꯊꯔꯛꯏꯕꯅꯤ, ꯑꯗꯩ ꯄꯣꯠ ꯌꯣꯟꯕꯗ ꯁꯤꯠꯄꯒꯤ ꯆꯥꯡ ꯍꯟꯊꯔꯛꯏꯕꯅꯤ꯫ ꯑꯗꯨꯅ ꯄꯩꯁꯥ ꯍꯥꯏꯁꯤ ꯅꯠꯇ꯭ꯔꯒ ꯍꯥꯏꯗꯤ ꯍꯤꯡꯅꯅꯕꯒꯤꯗꯃꯛꯇ ꯀꯩꯅꯣ ꯍꯥꯏꯁꯤ, ꯑꯗꯒꯤ ꯉꯁꯥꯏ ꯍꯤꯡꯒꯣꯜ ꯀꯣꯏꯕꯤꯈꯤꯕ ꯍꯥꯏꯈꯤꯕꯗꯨ, ꯍꯤꯡꯒꯣꯜ ꯀꯣꯏꯕꯒꯤ ꯃꯐꯝꯁꯤ ꯄꯤꯛꯊꯔꯛꯏꯕꯅꯤ, ꯃꯔꯝꯗꯤ ꯀꯟꯐ꯭ꯂꯤꯛꯁꯤꯅ ꯃꯔꯝ ꯑꯣꯏꯔꯒ꯫ ꯑꯗꯨꯅ ꯑꯩꯈꯣꯏ ꯁꯤꯗꯩꯁꯤꯗ, ꯑꯗꯒꯤ ꯄ꯭ꯂꯁ ꯇ꯭ꯔꯦꯗ ꯇꯧꯖꯔꯝꯕ, ꯆꯨꯔꯆꯥꯟꯄꯨꯔ ꯇꯨ ꯏꯝꯐꯥꯜ ꯆꯠꯂꯒ ꯅꯣꯡꯃꯒꯤ ꯆꯔꯥ ꯇꯥꯟꯖꯔꯝꯕ ꯏꯃꯨꯡꯗꯨ ꯀꯃꯥꯏꯅ ꯇꯧꯗꯅ ꯀꯔꯤꯗꯒꯤ ꯇꯥꯜꯂꯝꯗꯣꯏꯅꯣꯗꯣ ꯑꯩꯈꯣꯏꯁꯨ ꯈꯟꯅꯤꯡꯕ ꯑꯣꯏ꯫ ꯀꯩꯅꯣ, ꯎꯈ꯭ꯔꯨꯜ ꯆꯠꯂꯝꯃꯤꯕ, ꯁꯦꯅꯥꯄꯇꯤ ꯆꯠꯂꯒ ꯇꯥꯜꯂꯝꯃꯤꯕ ꯃꯌꯥꯝꯁꯤꯒꯤ ꯑꯩꯈꯣꯏꯒꯤ ꯃꯥꯒꯤ ꯁꯦꯟꯗꯥꯟ ꯂꯝꯕꯤꯁꯦ ꯄꯨꯔꯥ ꯇꯠꯂꯛꯑꯕꯅꯦꯕ ꯀꯟꯐ꯭ꯂꯤꯛꯁꯤꯅ꯫ ꯑꯗꯨꯅ ꯃꯈꯣꯏꯒꯤ ꯑꯣꯏꯕ ꯏꯃꯨꯡꯗꯣ ꯍꯤꯡꯅꯅꯕ ꯍꯣꯠꯅꯕꯗ ꯀꯔꯤ ꯀꯔꯤ ꯇꯧꯔꯝꯒꯅꯤ ꯍꯥꯏꯕꯁꯤꯒꯤ ꯈꯜꯂꯀꯥꯟꯗ, ꯁꯤꯒꯤ ꯌꯥꯝꯅ ꯏꯝꯄꯣꯔꯇꯦꯟ ꯑꯣꯏꯕ ꯑꯦꯔꯤꯌꯥ ꯁꯤꯃꯒꯤ ꯀꯔꯤ ꯀꯔꯤ ꯂꯧꯈꯠꯂꯦ ꯍꯥꯏꯕꯁꯦ ꯍꯧꯖꯤꯛ ꯑꯩꯈꯣꯏ ꯇꯥꯗꯦ, ꯎꯗꯦ꯫ ꯉꯁꯤꯒꯤ ꯁꯤ ꯑꯩꯈꯣꯏꯒꯤ ꯔꯤꯄꯣꯔꯠꯁꯤ ꯑꯩꯈꯣꯏ ꯌꯥꯝ ꯊꯥꯒꯠꯅꯤꯡꯉꯥꯏꯅꯤ꯫ ꯃꯁꯤ ꯀꯩꯅꯣ ꯍꯥꯏꯇꯥꯔꯦ꯫ ꯑꯣꯀꯦ, ꯃꯤꯀꯞ ꯊꯣꯛꯍꯟꯕ ꯍꯥꯏꯕ ꯇꯥꯔꯦ꯫ ꯃꯤꯀꯞ ꯊꯣꯛꯍꯟꯕꯒꯤ꯫ ꯑꯁꯤꯒꯨꯝꯕ ꯑꯩꯈꯣꯏꯒꯤ ꯁꯦꯛꯁꯟ ꯈꯔꯁꯨ ꯂꯩꯔꯝꯒꯅꯤ꯫ ꯃꯁꯤꯗ ꯑꯩꯈꯣꯏꯅ ꯃꯤꯠꯌꯦꯡ ꯆꯪꯍꯧꯗ꯭ꯔꯒꯗꯤ ꯀꯔꯤ ꯑꯣꯏꯔꯛꯄ ꯃꯁꯤ ꯌꯥꯕꯒꯦ? ꯍꯥꯏꯕꯒꯤ ꯃꯔꯝꯗꯤ ꯁꯤꯒꯤ ꯊꯕꯛ ꯇꯧꯕꯁꯤꯡꯁꯦ ꯀꯃꯥꯏꯅ ꯇꯧꯒꯦꯗ, ꯑꯩꯈꯣꯏꯅ ꯍꯦꯛꯇ ꯎꯗꯦꯕ꯫ ꯗ꯭ꯔꯒ ꯌꯨꯖꯔꯁ ꯅꯠꯇ꯭ꯔꯒ CSWꯁꯤꯡꯁꯦ far to reach, very very far to reach. ꯑꯩꯈꯣꯏꯅ ꯊꯤꯕꯗ ꯌꯥꯝ ꯋꯥꯕ ꯒ꯭ꯔꯨꯞꯅꯦꯕ꯫ ꯑꯗꯨꯅ ꯁꯤꯗꯩꯁꯤꯗ ꯄ꯭ꯔꯣꯐꯦꯁꯅꯦꯜ ꯑꯣꯏꯕ ꯂꯥꯏꯟꯗ ꯊꯕꯛꯁꯦ ꯂꯧꯈꯠꯄ ꯆꯪꯉꯤ ꯍꯥꯏꯕꯗꯨꯅꯤ ꯑꯩ ꯍꯥꯏꯖꯩꯁꯦ꯫ ꯑꯣꯀꯦ꯫ ꯀꯃꯥꯏꯅ ꯇꯧꯗꯅ ꯍꯤꯔꯝ ꯑꯁꯤꯗ ꯃꯤꯠꯌꯦꯡ ꯆꯪꯒꯗꯒꯦ ꯍꯥꯏꯕꯗꯨꯁꯨ ꯑꯩꯈꯣꯏꯒꯤ ꯀꯟꯁꯔꯟ ꯑꯣꯊꯣꯔꯤꯇꯤꯁꯤꯡꯅ ꯃꯁꯤꯗ ꯃꯤꯠꯌꯦꯡ ꯆꯪꯕꯒꯤ ꯃꯇꯝꯗꯤ ꯑꯣꯏꯔꯤ ꯍꯥꯏꯕ ꯋꯥꯐꯝꯁꯤꯅꯤ꯫ ꯑꯩꯈꯣꯏꯒꯤ ꯂꯥꯁ ꯔꯥꯎꯟ ꯍꯥꯏꯕ ꯇꯥꯔꯦ꯫ ꯃꯁꯤꯗꯤ ꯑꯩꯈꯣꯏꯒꯤ ꯒꯦꯁꯁꯤꯡꯅ ꯃꯤꯅꯤꯠ 5ꯗ ꯍꯦꯟꯅ ꯂꯧꯕꯤꯗꯅꯕ ꯍꯥꯏꯖꯒꯦ꯫ ꯃꯔꯨꯑꯣꯏꯅ ꯇꯥꯏꯝꯒꯤ ꯐꯦꯛꯇꯔꯁꯤꯅ ꯍꯥꯏꯕ ꯇꯥꯔꯦ꯫ ꯑꯣꯖꯥ ꯆꯤꯡꯂꯦꯟ, ꯉꯁꯥꯏꯗꯒꯤ ꯁꯨꯝ ꯈꯟꯅꯔꯦ ꯍꯥꯏꯕ ꯇꯥꯔꯦ꯫ ꯑꯩꯈꯣꯏ ꯁꯨꯝ ꯃꯁꯤꯒꯤ ꯃꯇꯥꯡꯗ ꯅꯨꯄꯤꯒ ꯑꯉꯥꯡ ꯑꯁꯤ ꯌꯥꯝꯅ ꯋꯥꯔꯦ, ꯚꯥꯏꯂꯦꯟꯁ ꯂꯥꯛꯄ ꯃꯇꯝꯗ ꯍꯥꯏꯗꯅ ꯁꯨꯝ ꯈꯟꯅꯔꯒ ꯂꯥꯛꯑꯦ꯫ ꯑꯗꯨꯕꯨ ꯃꯁꯤꯒꯤ ꯑꯩꯈꯣꯏꯒꯤ ꯃꯁꯤꯒꯤ ꯆꯩꯊꯦꯡ ꯑꯁꯤ, ꯊꯦꯡꯅꯔꯤꯕ ꯑꯋꯥꯕ, ꯍꯧꯖꯤꯛ ꯍꯦꯟꯒꯠꯂꯛꯑꯦꯒ ꯍꯥꯏꯔꯤꯕꯁꯦ, ꯑꯩꯈꯣꯏꯒꯤ ꯀꯃꯔꯁꯤꯌꯦꯜ ꯁꯦꯛꯁ ꯋꯥꯔꯀꯔꯗ, ꯃꯁꯤ ꯀꯃꯥꯏꯅ ꯇꯧꯗꯅ ꯑꯩꯈꯣꯏꯒꯤ ꯍꯟꯊꯍꯟꯕ ꯌꯥꯕꯒꯦ, ꯀꯔꯤ ꯀꯔꯤ ꯊꯕꯛ ꯊꯧꯔꯥꯡꯁꯤꯡ ꯂꯧꯈꯠꯄ ꯌꯥꯕꯒꯦ? ꯑꯗꯨꯕꯨ ꯉꯁꯥꯏ ꯑꯣꯖꯥ ꯔꯤꯀꯨꯅ ꯊꯝꯕꯤꯕ ꯍꯥꯏꯕ ꯇꯥꯔꯦ, ꯂꯣꯏꯅꯃꯛꯇꯤ ꯂꯤꯃꯤꯇꯦꯁꯟ ꯑꯣꯏꯁꯜꯂꯛꯄ, ꯑꯩꯈꯣꯏ ꯁꯦꯛꯃꯥꯏꯗꯒꯤ ꯂꯥꯟꯕ ꯌꯥꯗ꯭ꯔꯦ, ꯁꯣꯝ ꯅꯥꯀꯟꯗ ꯇꯣꯔꯕꯨꯡꯗꯒꯤ ꯂꯥꯟꯁꯤꯟꯕ ꯌꯥꯗ꯭ꯔꯦ, ꯃꯣꯔꯦ ꯆꯠꯂꯒ ꯀꯔꯕꯥꯔ ꯇꯧꯔꯝꯕꯗꯨ ꯄꯂꯦꯟ ꯌꯧꯕ ꯉꯝꯗ꯭ꯔꯦ ꯍꯥꯏꯇꯥꯔꯦ꯫ ꯁꯨꯃꯥꯏꯅ ꯇꯧꯗꯅ ꯂꯣꯏꯅꯃꯛ ꯂꯤꯃꯤꯇꯦꯁꯟꯗꯤ ꯑꯣꯏꯁꯜꯂꯛꯄ, ꯑꯗꯨꯕꯨ ꯆꯥꯗꯕꯗꯤ ꯌꯥꯗꯕ, ꯊꯛꯇꯕꯗꯤ ꯌꯥꯗꯕ, ꯁ꯭ꯀꯨꯜꯒꯤ ꯃꯍꯩ ꯇꯝꯗꯕꯗꯤ ꯌꯥꯗꯕ, ꯑꯗꯨꯕꯨ ꯂꯤꯃꯤꯇꯦꯁꯟ ꯃꯌꯥꯝ ꯃꯔꯛꯁꯤꯗ ꯍꯥꯏꯔꯤꯕ ꯊꯕꯛ ꯏꯪꯈꯥꯡ ꯐꯪꯗꯕꯒꯤ, ꯁꯨꯐꯝ ꯅꯣꯝꯐꯝ ꯈꯪꯗꯕꯒꯤ ꯁꯤꯒꯨꯝꯕ ꯄ꯭ꯔꯣꯕ꯭ꯂꯦꯝ ꯃꯌꯥꯝꯁꯤꯅ ꯊꯣꯛꯍꯟꯕ ꯃꯌꯥꯝ ꯑꯃ ꯂꯩꯔꯕꯅꯤꯅ, ꯏꯟꯀ꯭ꯂꯨꯗꯤꯡ ꯁꯦꯛꯁ ꯋꯥꯔꯀꯔꯁꯨ ꯌꯥꯎꯔꯕꯅꯤꯅ, ꯀꯃꯥꯏꯅ ꯇꯧꯗꯅ ꯑꯩꯈꯣꯏꯅ ꯃꯁꯤ ꯃꯌꯥꯝꯁꯤ ꯃꯦꯟꯈꯠꯅꯕ ꯍꯣꯠꯅꯕ ꯌꯥꯕꯒꯦ ꯍꯥꯏꯕꯗꯨ ꯑꯣꯖꯥꯒꯤ ꯁꯖꯦꯁꯟ ꯑꯣꯏꯅ ꯍꯥꯏꯕ ꯇꯥꯔꯦ, ꯀꯩꯀꯩ ꯊꯝꯕꯤꯅꯤꯡꯒꯦ ꯑꯣꯖꯥ? ꯑꯩꯈꯣꯏꯅ ꯍꯧꯖꯤꯛꯀꯤ ꯐꯪꯉꯤꯕ ꯃꯁꯤꯡꯁꯤ ꯌꯥꯝꯅ ꯑꯦꯀ꯭ꯌꯨꯠ ꯑꯟꯔꯤꯄꯣꯔꯇꯦꯠ ꯀꯦꯁꯦꯁ ꯃꯌꯥꯝ ꯂꯩꯔꯝꯗꯣꯏꯅꯦꯕꯀꯣ꯫ ꯍꯥꯟꯅ ꯑꯩꯈꯣꯏ ꯃꯃꯥꯡꯗ ꯊꯦꯡꯅꯈꯤꯕꯗ 10,000ꯒꯤ ꯃꯊꯛꯇ ꯂꯩꯔꯦ ꯍꯥꯏꯗꯅ ꯑꯩꯈꯣꯏꯒꯤ ꯄꯥꯎ ꯂꯩꯈ꯭ꯔꯕꯅꯤ ꯑꯩꯈꯣꯏꯒꯤ ꯃꯇꯝ ꯑꯃꯗ꯫ ꯍꯥꯏꯗꯤ ꯑꯩꯈꯣꯏꯁꯦ ꯀꯣꯟꯐ꯭ꯂꯤꯛꯀꯤꯁꯦ ꯂꯣꯏꯅꯔꯒ ꯑꯗꯨꯝ ꯂꯥꯛꯈ꯭ꯔꯦꯕ ꯃꯅꯤꯄꯨꯔꯁꯦ꯫ ꯆꯤꯡꯗꯁꯨ ꯀꯣꯟꯐ꯭ꯂꯤꯛꯁꯤ ꯑꯗꯨꯝ ꯑꯩꯈꯣꯏ ꯈꯨꯠꯂꯥꯏ ꯄꯥꯏꯕꯒꯤ ꯄꯣꯠꯁꯤ ꯂꯩꯕꯅꯤꯅ꯫ ꯑꯣꯖꯥꯒꯤ ꯃꯥꯏꯛꯇꯣ ꯑꯝꯇꯪ ꯁꯦꯝꯕꯤꯌꯨ꯫ ꯁꯤ ꯈꯨꯠꯂꯥꯏ ꯄꯥꯏꯕꯒꯤ ꯂꯩꯕꯅꯤꯅꯀꯣ, ꯃꯣꯏꯗꯁꯨ ꯁꯤꯒꯤ ꯀꯩꯅꯣꯁꯤ ꯌꯥꯝ ꯂꯩꯕ ꯍꯥꯏꯇꯥꯔꯦ, ꯑꯋꯥꯕꯁꯦ꯫ ꯑꯗꯨꯅ ꯁꯤꯒꯤ ꯑꯩꯅ ꯄꯟꯖꯅꯤꯡꯉꯤꯗꯤ, ꯁꯤ ꯂꯩꯔꯤꯕ ꯁꯤꯒꯤ ꯐꯤꯕꯝꯁꯤꯗꯩꯁꯤꯗ ꯑꯩꯈꯣꯏꯅ ꯇꯧꯕ ꯌꯥꯕꯁꯦ, ꯇꯧꯕ ꯌꯥꯕ ꯁꯤ ꯍꯦꯛ ꯍꯥꯏꯔꯛꯄ ꯃꯇꯝꯁꯤꯗꯩꯁꯤꯗ, ꯁꯤ ꯑꯃꯨꯛꯇ ꯇꯧꯒꯦꯀꯣ꯫ ꯁꯤꯒꯤꯁꯦ ꯈꯤꯇꯪ ꯀꯩꯅꯣ ꯑꯣꯏꯔꯦ, ꯍꯥꯞꯄꯗ ꯈꯤꯇꯪ ꯀꯩꯅꯣ ꯑꯣꯏꯔ ꯃꯥꯜꯂꯦ꯫ ꯍꯥꯏꯕꯤꯌꯨ, ꯍꯥꯏꯕꯤꯌꯨ ꯑꯣꯖꯥ꯫ ꯁꯤꯒꯤ ꯄ꯭ꯔꯣꯕ꯭ꯂꯦꯝꯁꯦ ꯑꯩꯅ ꯄꯟꯖꯅꯤꯡꯕꯁꯦ, ꯌꯦꯡꯉꯣ, ꯍꯧꯖꯤꯛ ꯃꯅꯤꯄꯨꯔꯗ ꯋꯥꯕꯒꯤ ꯃꯇꯥꯡꯁꯤꯗꯅꯦ, ꯑꯩ ꯃꯃꯥꯡꯗꯁꯨ ꯑꯗꯨꯝ ꯑꯇꯩ ꯑꯇꯩ ꯑꯇꯣꯞꯄ ꯗꯤꯁꯀꯁꯟꯗꯁꯨ ꯑꯗꯨꯝ ꯄꯟꯖꯈ꯭ꯔꯦ꯫ ꯑꯥꯔꯇꯤꯁꯁꯤꯡꯅ ꯋꯥꯕꯁꯦ ꯀꯌꯥꯝ ꯋꯥꯒꯦ ꯁꯤ ꯌꯥꯝꯅ ꯃꯃꯤꯡ ꯂꯩꯈ꯭ꯔꯕ ꯃꯅꯤꯄꯨꯔꯒꯤ ꯍꯦꯛ ꯎꯕꯗ ꯍꯦꯛꯇ ꯑꯩꯈꯣꯏꯒꯤ ꯃꯤꯌꯥꯝꯅ ꯈꯨꯕꯥꯛ ꯈꯨꯒꯗꯕ, ꯍꯦꯛꯇ ꯃꯥ ꯎꯕ ꯃꯇꯝꯗ ꯑꯗꯨꯒꯨꯝꯕ ꯑꯩꯈꯣꯏꯒꯤ ꯁꯦꯂꯦꯕ꯭ꯔꯤꯇꯤꯁꯤꯡꯒꯤ ꯃꯔꯛꯇ ꯐꯥꯎꯗ ꯉꯁꯥꯏꯒꯤ ꯖꯣꯕ ꯂꯣꯁ ꯑꯣꯏꯔꯛꯄ, ꯍꯥꯏꯗꯤ ꯍꯔꯥꯎ ꯀꯨꯝꯍꯩ ꯊꯤꯡꯉꯛꯄ ꯃꯇꯝꯁꯤꯗꯩꯗ ꯃꯈꯣꯏꯒꯤ ꯏꯃꯨꯡꯗ, ꯑꯗꯒꯤ ꯑꯩꯈꯣꯏꯒꯤ ꯃꯈꯣꯏꯒꯤ ꯐꯦꯃꯤꯂꯤꯗꯨꯗ, ꯑꯗꯒꯤ ꯃꯗꯨꯒ ꯃꯥꯒ ꯃꯔꯤ ꯂꯩꯅꯔꯤꯕ ꯃꯆꯥ ꯃꯁꯨ ꯃꯔꯤ ꯃꯇꯥ ꯃꯌꯥꯝꯗ ꯀꯌꯥꯝꯅ ꯑꯩꯈꯣꯏꯒꯤ ꯃꯁꯤꯒꯤ ꯏꯝꯄꯦꯛꯁꯤ ꯄꯤꯒꯦ ꯁꯤ ꯌꯥꯝ ꯅꯨꯡꯉꯥꯏꯇꯖꯥꯠꯅꯤ꯫ ꯍꯥꯏꯗꯤ ꯊꯪꯅꯕ ꯌꯨꯝꯗꯨꯒꯤ ꯉꯁꯥꯏꯒꯤ ꯃꯥꯒꯤ ꯃꯃꯥꯟꯅꯕꯗꯨꯒꯤ ꯃꯆꯥꯗꯨꯅ ꯆꯥꯕ ꯑꯆꯥꯄꯣꯠꯇꯨꯒꯤ ꯃꯀꯨꯗꯨ ꯄꯣꯔꯛꯑꯒ, "ꯕꯕꯥ, ꯁꯤꯝꯇꯗꯤ ꯂꯩꯕꯤꯌꯨꯕ, ꯅꯪ ꯂꯤꯂꯥ ꯆꯠꯂꯔꯣꯏꯗ꯭ꯔꯥ?" ꯀꯥ ꯍꯥꯏꯕꯗ ꯑꯩꯈꯣꯏꯒꯤ ꯑꯍꯤꯡ ꯇꯨꯝꯈꯤꯗꯕ, ꯍꯥꯏꯗꯤ ꯃꯥꯒꯤ ꯃꯇꯩ ꯃꯅꯥꯎ ꯑꯩꯈꯣꯏꯒꯤ ꯀꯞꯃꯤꯟꯅꯈꯤꯕ, ꯃꯃꯥ ꯃꯄꯥ ꯑꯅꯤꯃꯛꯅ ꯀꯞꯃꯤꯟꯅꯈꯤꯕ, ꯃꯗꯨ ꯑꯩꯈꯣꯏ ꯀꯣꯚꯤꯗ ꯃꯅꯨꯡꯒꯤ ꯋꯥꯔꯤꯅꯤ꯫ ꯑꯗꯨ ꯚꯥꯏꯂꯦꯟꯁ ꯃꯅꯨꯡꯁꯤꯗꯗꯤ ꯑꯃꯨꯛꯀꯁꯨ ꯍꯦꯟꯅ ꯁꯥꯊꯤꯁꯟꯈ꯭ꯔꯕꯅꯦꯕ꯫ ꯍꯥꯏꯗꯤ ꯑꯩ ꯁꯨꯁꯥꯏꯠ ꯇꯧꯅꯅꯕꯒꯤ ꯑꯩꯈꯣꯏꯒꯤ ꯍꯤꯗꯥꯛ, ꯍꯥꯏꯗꯤ ꯃꯥꯒꯤ ꯄꯣꯏꯖꯟꯗꯨ ꯂꯩꯅꯕꯒꯤ ꯄꯩꯁꯥꯐꯥꯎꯗ ꯃꯤꯉꯣꯟꯗꯒꯤ ꯄꯨꯕꯒꯤ ꯊꯥꯛꯇ ꯂꯥꯛꯑꯕ, ꯑꯗꯨꯒꯤ ꯐꯤꯕꯝ ꯑꯃ ꯌꯧꯈ꯭ꯔꯕꯅꯦꯕ꯫ ꯌꯦꯡꯁꯦꯕ ꯑꯩꯈꯣꯏ, ꯑꯩ ꯍꯟꯅ ꯍꯟꯅ ꯍꯥꯏꯖꯔꯤꯗꯣ, ꯑꯩꯈꯣꯏ ꯁꯦ ꯀꯣꯚꯤꯗꯀꯤ ꯃꯅꯨꯡꯗꯁꯨ ꯑꯩꯈꯣꯏ ꯐꯖꯅ ꯑꯩꯈꯣꯏ ꯑꯦꯁꯦꯁꯃꯦꯟ ꯇꯧꯔꯒ ꯀꯗꯥꯏꯋꯥꯏꯗꯅꯣ ꯃꯥꯡꯉꯤ, ꯀꯔꯝ ꯀꯔꯝꯕ ꯁꯦꯛꯇꯔꯗ ꯑꯩꯈꯣꯏꯁꯦ ꯀꯌꯥꯝ ꯃꯥꯡꯈ꯭ꯔꯦ, ꯑꯗꯩ ꯀꯌꯥꯝꯅ ꯑꯩꯈꯣꯏꯒꯤ ꯁꯤꯗꯩꯗ ꯀꯌꯥꯝꯅ ꯂꯣꯁ ꯑꯣꯏꯈ꯭ꯔꯦ, ꯖꯣꯕ ꯂꯣꯁꯅ ꯀꯌꯥꯅꯣ ꯀꯩꯅꯣ, ꯐꯖꯅ ꯑꯩꯈꯣꯏꯒꯤ ꯃꯁꯤ ꯑꯦꯁꯦꯁꯃꯦꯟꯁꯤ ꯇꯧꯔꯒ ꯃꯗꯨꯒꯤ ꯆꯞ ꯆꯥꯕ ꯃꯥꯒꯤ ꯔꯤꯂꯤꯐꯀꯤ ꯄꯦꯀꯦꯖ ꯑꯃ, ꯃꯗꯨ ꯑꯩꯈꯣꯏ ꯍꯥꯏꯕ ꯑꯃ ꯆꯪꯉꯤꯗꯅ꯫ ꯑꯩꯈꯣꯏꯗꯤ ꯁꯦꯟꯇꯔꯗ ꯇꯛꯁꯟꯕꯒꯤ ꯄꯣꯠꯁꯤ ꯌꯥꯝ ꯍꯟꯊꯈ꯭ꯔꯦꯕ꯫ ꯍꯧꯖꯤꯛꯇꯤ ꯃꯣꯏꯅ ꯑꯍꯥꯏꯕꯗꯨꯗꯅꯤ ꯍꯧꯖꯤꯛ ꯇꯧꯔꯤꯁꯦ꯫ ꯍꯥꯏꯗꯤ ꯋꯥꯟ ꯁꯥꯏꯗꯦꯗꯀꯤ ꯃꯑꯣꯡꯗ ꯑꯦꯐꯤꯌꯔꯁ ꯑꯃꯗ ꯆꯠꯈ꯭ꯔꯦꯕ ꯑꯩꯈꯣꯏꯁꯦ꯫ ꯑꯗꯨ ꯌꯦꯡꯉꯨ, ꯁꯥꯎꯠꯂꯣꯝꯗꯩ ꯀꯩꯔꯣꯝꯗꯩꯗꯤ ꯍꯦꯛꯇ ꯑꯩꯈꯣꯏꯒꯤ ꯙꯔꯅꯥ ꯇꯧꯁꯟꯗꯣꯏꯅꯤ, ꯄ꯭ꯔꯣꯇꯦꯁ ꯇꯧꯗꯣꯏꯅꯤ꯫ ꯃꯔꯝꯗꯤ ꯁꯦꯟꯇꯔꯒꯤꯁꯤꯁꯨ ꯀꯃꯥꯏꯅ ꯇꯧꯒꯦꯗ, ꯉꯁꯥꯏꯒꯤ ꯑꯩꯈꯣꯏꯅ ꯂꯥꯛꯏꯁꯦ, ꯃꯁꯤ ꯅꯤꯕ ꯅꯠꯇꯦ, ꯃꯁꯤ ꯑꯩꯈꯣꯏꯒꯤ ꯔꯥꯏꯠꯅꯦꯁꯦ꯫ ꯍꯥꯏꯗꯤ ꯑꯩꯈꯣꯏ ꯃꯁꯤ ꯔꯥꯏꯠꯅꯦꯕ꯫ ꯃꯁꯤ ꯑꯩꯈꯣꯏꯒꯤ ꯅꯤꯕ ꯆꯦꯔꯤꯇꯤ ꯅꯠꯇꯦꯕ, ꯅꯠꯇ꯭ꯔꯥ? ꯑꯗꯨꯅꯗꯤ ꯍꯟꯗꯛ ꯚꯥꯏꯂꯦꯟꯁ ꯊꯣꯛꯑꯦ꯫ ꯚꯥꯏꯂꯦꯟꯁꯁꯤꯗꯁꯨ ꯑꯩꯈꯣꯏꯅ ꯀꯌꯥ ꯌꯥꯝꯅ ꯃꯥꯡꯈ꯭ꯔꯦ꯫ ꯑꯗꯩ ꯏꯟꯇꯔꯅꯦꯠ ꯃꯥꯡꯍꯟꯕꯗ ꯃꯄꯥꯟꯗ ꯍꯦꯛꯇ ꯍꯣꯠꯂꯛꯏ꯫ ꯏꯟꯇꯔꯅꯦꯠꯅ $1.9 ꯕꯤꯂꯤꯌꯟ ꯃꯅꯤꯄꯨꯔ ꯑꯃꯁꯨꯡ ꯄꯟꯖꯥꯕꯇ ꯇꯧꯕꯁꯤꯅ ꯃꯥꯡꯍꯟꯈ꯭ꯔꯦ꯫ ꯑꯗꯒꯤ ꯃꯁꯤꯅ ꯐꯣꯔꯦꯟ ꯏꯟꯚꯦꯁꯠꯃꯦꯟ ꯂꯥꯛꯀꯗꯕ ꯃꯥꯡꯕꯁꯦ, ꯏꯟ ꯇꯥꯔꯝꯁ ꯑꯣꯐ ꯑꯩꯈꯣꯏꯒꯤ ꯐꯣꯔꯦꯟ ꯗꯥꯏꯔꯦꯛ ꯏꯟꯚꯦꯁꯠꯃꯦꯟ ꯃꯤꯂꯤꯌꯟꯁꯇ ꯐꯥꯎ ꯑꯩꯈꯣꯏ ꯃꯥꯡꯈ꯭ꯔꯦ ꯀ ꯍꯥꯏꯕꯒꯤ ꯑꯦꯁꯦꯁꯃꯦꯟꯁꯦ ꯃꯤꯅ ꯇꯧꯔꯛꯑꯦꯕ꯫ ꯑꯗꯨ ꯑꯣꯏꯔꯒꯗꯤ ꯐꯖꯅ ꯑꯩꯈꯣꯏ ꯃꯁꯤꯒꯤ ꯀꯔꯝꯕ ꯁꯦꯛꯇꯔꯗꯅ ꯍꯦꯟꯅ ꯃꯥꯡꯉꯤꯅꯣ, ꯂꯧꯎ ꯁꯤꯡꯎꯗꯅ ꯀꯌꯥ ꯃꯥꯡꯉꯦ, ꯑꯗꯒꯤ ꯑꯩꯈꯣꯏꯒꯤ ꯀꯩꯅꯣꯗꯅ, ꯁꯥꯔꯚꯤꯁ ꯁꯦꯛꯇꯔꯗꯅ ꯀꯌꯥ ꯃꯥꯡꯉꯦ, ꯄ꯭ꯔꯥꯏꯚꯦꯠꯀꯤ ꯁꯦꯛꯇꯔꯁꯤꯅ ꯀꯌꯥ ꯃꯥꯡꯉꯦ, ꯑꯗꯨ ꯑꯣꯏꯔꯒꯗꯤ ꯃꯁꯤ ꯁ꯭ꯋꯥꯏꯐꯥꯎꯗꯤ ꯑꯩꯈꯣꯏ ꯃꯥꯡꯉꯦ꯫ ꯑꯗꯨꯅ ꯃꯥꯡꯉꯕꯅꯤ ꯃꯁꯤꯒꯤ ꯑꯩꯈꯣꯏꯒꯤ ꯀꯩꯅꯣ ꯈꯔ ꯄꯦꯀꯦꯖ ꯑꯃ, ꯀꯝꯄꯦꯟꯁꯦꯁꯟ ꯅꯠꯇ꯭ꯔꯒꯅ ꯑꯩꯈꯣꯏꯒꯤ ꯑꯆꯧꯕ ꯄꯦꯀꯦꯖ ꯑꯃ, on the basis of the ꯑꯩꯈꯣꯏꯒꯤ ꯔꯤꯀꯃꯦꯟꯗꯦꯁꯟ ꯍꯥꯏꯇꯥꯔꯦꯀꯣ, ꯑꯦꯛꯁꯄꯥꯔꯠ ꯀꯃꯤꯇꯤ, ꯃꯗꯨꯒꯤ ꯃꯇꯨꯡ ꯏꯟꯅ ꯑꯩꯈꯣꯏ ꯇꯛꯁꯤꯟꯕꯒꯤ ꯋꯥꯐꯝꯁꯨ ꯑꯩꯈꯣꯏ ꯑꯃꯠꯇ ꯂꯩꯇꯦ, ꯅꯠꯇ꯭ꯔꯥ? ꯃꯥ ꯃꯥ ꯊꯣꯛꯄ ꯑꯗꯨꯝ ꯍꯤꯡꯅꯕꯅꯦꯕ ꯑꯩꯈꯣꯏ ꯇꯧꯔꯤꯁꯤꯗꯤ꯫ ꯍꯥꯏꯗꯤ ꯅꯪꯅ ꯍꯤꯡꯕ ꯉꯝꯃꯦ ꯍꯤꯡꯖꯔꯣ, ꯍꯤꯡꯕ ꯉꯝꯗ꯭ꯔꯦ ꯃꯥꯡꯉꯦ ꯅꯪꯒꯤ ꯅꯁꯥꯒꯤ ꯅꯔꯅꯥꯏ, ꯑꯗꯣꯝꯗ ꯑꯃꯨꯛ ꯆꯠꯈ꯭ꯔꯦꯕ꯫ ꯌꯦꯡꯉꯨ, ꯑꯩꯅ ꯇꯣꯏꯅ ꯍꯥꯏꯖꯩꯌꯦꯕ, ꯈ꯭ꯋꯥꯏꯗꯒꯤ ꯍꯦꯟꯅ ꯑꯩꯈꯣꯏꯒꯤ ꯀꯥꯟꯅꯕ ꯑꯩꯈꯣꯏꯒꯤ ꯀꯩꯅꯣꯁꯤ, ꯖꯣꯕ ꯄꯤꯕ ꯌꯥꯕ, ꯏꯟꯀꯝ ꯄꯤꯕ ꯌꯥꯕ, ꯑꯗꯨꯒ ꯅꯨꯄꯤꯒꯤ ꯏꯝꯄꯥꯋꯔꯃꯦꯟꯁꯨ ꯇꯧꯕ ꯌꯥꯕꯁꯤ NREGSꯅꯤ ꯍꯥꯏꯔꯦ꯫ ꯑꯗꯣ NREGSꯇꯨ ꯑꯩꯈꯣꯏꯒꯤ ꯀꯩꯅꯣꯅ, ꯃꯤꯖꯣꯔꯥꯝꯅ 93 ꯗꯦꯖ ꯊꯕꯛ ꯁꯨꯏ ꯍꯟꯗꯛꯀꯤ, ꯃꯅꯤꯄꯨꯔꯅ 31 ꯗꯦꯖꯗ ꯑꯗꯨꯝ ꯇꯨꯈ꯭ꯔꯦ꯫ ꯃꯈꯥꯁꯨ ꯂꯥꯛꯈꯤꯗ꯭ꯔꯦ, ꯄꯩꯁꯥꯁꯨ ꯂꯥꯛꯇ꯭ꯔꯦ꯫ ꯃꯤꯒꯤꯗꯤ ꯑꯩꯅ ꯍꯥꯏꯖꯔꯦ, ꯀ꯭ꯔꯣꯔ 500, 600 ꯃꯤꯗꯤ ꯁꯤꯖꯤꯟꯅꯈ꯭ꯔꯦꯕ꯫ ꯅꯥꯒꯥꯂꯦꯟ ꯁꯤꯖꯤꯟꯅꯩ, ꯄꯩꯁꯥ ꯁꯤꯖꯤꯟꯅꯩ, ꯂꯣꯏ ꯁꯤꯖꯤꯟꯅꯩ, ꯍꯦꯟꯅꯁꯨ ꯁꯤꯖꯤꯟꯅꯩ ꯃꯣꯏꯗꯤ꯫ ꯃꯅꯤꯄꯨꯔꯒꯤꯗꯤ ꯍꯧꯖꯤꯛ ꯐꯥꯎꯗ ꯂꯨꯄꯥ ꯑꯃ ꯂꯥꯛꯇꯦ, ꯍꯟꯗꯛ ꯆꯍꯤꯒꯤꯁꯨ ꯂꯨꯄꯥ ꯑꯃ ꯂꯥꯛꯇꯦ꯫ ꯐꯟ ꯔꯤꯂꯤꯁ ꯇꯧꯔꯛꯇ꯭ꯔꯦꯕ, ꯃꯃꯥꯡꯒꯤ ꯌꯨꯇꯤꯂꯥꯏꯖꯦꯁꯟ ꯄꯤ ꯄꯤꯗꯦꯅ ꯇꯧꯅꯗꯅ꯫ ꯑꯗꯨ ꯑꯦꯁꯦꯝꯕ꯭ꯂꯤꯗꯐꯥꯎꯗ ꯃꯁꯤ ꯄꯨꯈꯠꯅꯈ꯭ꯔꯦ, ꯑꯗꯨ ꯃꯁꯤ ꯏꯁꯨ ꯑꯣꯏꯗꯦꯕ꯫ ꯔꯨꯄꯤꯁ 1000 ꯀ꯭ꯔꯣꯔꯒꯤ ꯃꯊꯛꯇ ꯐꯪꯕ ꯌꯥꯕ ꯀꯥꯟꯅꯕ ꯑꯩꯈꯣꯏꯒꯤ, ꯃꯔꯨꯑꯣꯏꯅ ꯑꯩꯈꯣꯏꯒꯤ ꯅꯨꯄꯤꯁꯤꯡ, ꯈꯨꯡꯒꯪꯗ ꯂꯩꯔꯤꯕ ꯅꯨꯄꯤꯁꯤꯡ, ꯃꯁꯤꯗ ꯃꯇꯦꯡ ꯄꯥꯡꯕ ꯌꯥꯕ, ꯀꯥꯟꯅꯕ ꯄꯤꯕ ꯌꯥꯕ, ꯃꯣꯏꯒꯤ ꯃꯆꯥ ꯃꯁꯨꯁꯤꯡ ꯀꯥꯟꯅꯕ ꯄꯤꯕ ꯌꯥꯕ, ꯑꯗꯨ ꯄꯤꯗ꯭ꯔꯕꯅꯤꯅ ꯀꯩꯗꯧꯔꯦ? ꯈꯨꯡꯒꯪꯗ ꯊꯕꯛ ꯐꯪꯗ꯭ꯔꯗꯤ ꯁꯣꯍꯣꯔꯗ ꯍꯥꯏꯒꯠꯂꯛꯀꯅꯦꯕ, ꯅꯠꯇ꯭ꯔꯥ? ꯑꯩꯈꯣꯏꯒꯤ ꯅꯥꯒꯥ ꯀꯨꯀꯤꯒꯤ ꯇꯧꯕ ꯃꯇꯝꯗ, ꯑꯩꯈꯣꯏꯒꯤ ꯃꯥꯏ ꯀꯨꯀꯤ ꯃꯌꯥꯝꯁꯤ, ꯅꯥꯒꯥꯁꯨ ꯌꯥꯎꯔꯝꯒꯅꯤꯀꯣ, ꯀꯨꯀꯤ ꯃꯌꯥꯝꯁꯤ ꯏꯝꯐꯥꯜ ꯃꯅꯨꯡꯗ ꯍꯥꯏꯒꯠꯂꯀꯥꯟꯗ ꯔꯤꯛꯁꯣ, ꯅꯨꯄꯥꯅ ꯔꯤꯛꯁꯣ ꯊꯧꯕ, ꯅꯨꯄꯤꯅ ꯑꯇꯩ ꯑꯇꯩ ꯑꯐꯪ ꯑꯐꯪꯕ ꯁꯤꯟꯐꯝ ꯇꯧꯈꯤꯕꯒꯤ ꯋꯥꯗꯨ ꯃꯈꯣꯏꯒꯤ ꯑꯏꯕꯁꯤꯡꯅ, ꯔꯤꯁꯥꯔꯆꯔꯁꯤꯡꯅ ꯑꯗꯨꯝ ꯏꯕ ꯑꯗꯨꯝ ꯍꯧꯖꯤꯛꯁꯨ ꯌꯥꯎꯔꯤꯕ꯫ ꯍꯥꯏꯗꯤ ꯃꯣꯏ ꯊꯕꯛꯁꯨ ꯂꯩꯇꯕꯅꯤꯅ ꯊꯤꯔꯛꯀꯅꯤ꯫ ꯍꯧꯖꯤꯛ ꯍꯧꯖꯤꯛ ꯃꯤꯖꯣꯔꯥꯝꯗ ꯍꯧꯖꯤꯛ ꯃꯥꯒꯤ ꯁꯦꯛꯁ ꯋꯥꯔꯀꯔꯁ ꯃꯌꯥꯝ ꯍꯦꯟꯒꯠꯂꯛꯄꯒꯤ ꯄꯥꯎꯁꯨ ꯑꯃꯨꯛ ꯇꯥꯔꯤꯕ꯫ ꯃꯔꯝꯗꯤ ꯃꯤꯖꯣꯔꯥꯝꯁꯤꯁꯨ ꯃꯥꯏꯒ꯭ꯔꯦꯟ ꯃꯌꯥꯝꯁꯤꯒꯤ ꯀꯦꯄꯤꯇꯦꯜ ꯍꯕ ꯑꯣꯜꯂꯕꯅꯦꯕ꯫ ꯑꯗꯨꯅ ꯑꯩꯅ ꯃꯁꯤ ꯔꯥꯎꯟꯁꯤꯗ ꯑꯩꯅ ꯊꯝꯖꯅꯤꯡꯕꯁꯤ ꯀꯔꯤꯅꯣ ꯍꯥꯏꯗ, ꯍꯟꯗꯛꯀꯤ ꯃꯦ ꯇꯥꯡ 1ꯁꯦ, ꯃꯁꯤ ꯑꯩꯈꯣꯏꯒꯤ ꯃꯦ ꯗꯦꯁꯤ ꯏꯟꯇꯔꯅꯦꯁꯅꯦꯜ ꯂꯦꯕꯔ ꯑꯣꯔꯒꯅꯥꯏꯖꯦꯁꯟꯅ ꯃꯥꯒꯤ ꯐꯣꯀꯁ, ꯃꯥꯒꯤ ꯊꯤꯝꯁꯤ ꯀꯔꯤ ꯍꯥꯏꯅ ꯄꯤꯒꯦꯕꯨ, ꯃꯥꯒꯤ Social Justice and Decent Work for All ꯍꯥꯏꯅ ꯑꯃ ꯍꯥꯏꯌꯦꯕ꯫ ꯑꯗꯣ ꯗꯤꯁꯦꯟ ꯋꯥꯔꯛ ꯍꯥꯏꯔꯤꯁꯦ ꯀꯩꯅꯣ ꯍꯥꯏꯗ, ꯑꯩ ꯊꯕꯛꯇꯤ ꯐꯪꯕ ꯌꯥꯏꯑꯕ, ꯑꯗꯣ ꯑꯩꯅ ꯐꯪꯉꯤꯕ ꯊꯕꯛꯇꯨꯅ ꯍꯤꯡꯕ ꯌꯥꯕ ꯑꯣꯏꯗ꯭ꯔꯕ꯫ ꯑꯗꯨ ꯑꯣꯏꯔꯒꯗꯤ ꯃꯗꯨ ꯗꯤꯁꯦꯟ ꯖꯣꯕ ꯀꯧꯗꯦꯕ꯫ ꯁꯦ ꯁꯝꯅ ꯕꯖꯥꯔ ꯃꯅꯨꯡꯗ ꯏꯃꯥ ꯀꯩꯊꯦꯜꯗ ꯐꯝꯃꯒ ꯅꯣꯡꯃꯒꯤ ꯂꯨꯄꯥ 200ꯈꯛ ꯊꯣꯛꯅꯕ ꯍꯣꯠꯅꯖꯕ, ꯑꯗꯨꯒ 200ꯗꯨꯒꯤ ꯃꯅꯨꯡꯗꯨꯗ ꯃꯥꯅ ꯁꯦꯟꯗꯣꯡꯗꯨ ꯂꯨꯄꯥ 50ꯈꯛ ꯐꯪꯕꯗꯨꯗ ꯑꯃꯨꯛ ꯁꯣꯝꯗ ꯑꯃꯨꯛ ꯉꯁꯥꯏꯒꯤ ꯑꯩꯈꯣꯏꯒꯤ ꯁꯦꯟꯗꯣꯏꯅꯦꯅ ꯂꯨꯄꯥ 30ꯃꯨꯛ ꯂꯧꯕꯤꯈ꯭ꯔꯅꯤ, 40 ꯂꯧꯕꯤꯈ꯭ꯔꯅꯤ, 50 ꯂꯧꯕꯤꯈ꯭ꯔꯅꯤ꯫ ꯑꯗꯨꯅ ꯉꯁꯥꯏꯒꯤ ꯑꯥꯗ ꯂꯥꯛꯀꯥꯟꯗ ꯋꯥꯅ ꯑꯌꯨꯛꯇꯒꯤꯅ ꯑꯩꯈꯣꯏ ꯅꯨꯡꯗꯥꯡꯐꯥꯎ ꯐꯝꯖꯕꯁꯤꯗ ꯃꯥꯅ ꯐꯪꯉꯤꯁꯦ ꯈꯤꯇꯪꯗꯅꯦ ꯃꯥꯅ ꯄꯨꯔꯤꯁꯦ꯫ ꯑꯇꯩꯗꯤ ꯂꯧꯍꯧꯔꯕꯅꯦꯕ ꯃꯔꯛꯇ ꯂꯣꯏꯅꯃꯛꯀꯣ꯫ ꯑꯗꯩ ꯍꯥꯏꯅꯕ ꯌꯥꯎꯔꯦ, ꯈꯔ ꯑꯃꯅ ꯑꯃꯨꯛ ꯀꯃꯥꯏꯅ ꯇꯧꯔꯦ, ꯑꯩꯈꯣꯏꯒꯤ ꯑꯆꯧ ꯑꯆꯧꯕ ꯀꯔꯕꯥꯔꯋꯥꯂꯥ, ꯃꯄꯥꯟꯗꯒꯤ ꯂꯥꯛꯄ ꯃꯌꯥꯡꯁꯤꯡꯁꯤꯒꯤ ꯃꯃꯥꯡꯗ ꯄꯣꯠ ꯀꯔꯤꯝꯇ ꯌꯥꯎꯗꯅ ꯐꯝꯕꯁꯤꯡꯗꯨꯗꯤ, ꯃꯗꯨꯗꯤ ꯑꯩꯈꯣꯏꯒꯤ ꯑꯗꯨꯝ ꯅꯣꯛꯑ ꯅꯣꯛꯑꯒ ꯍꯟꯈꯤ ꯀꯥꯏ ꯍꯥꯏꯕꯒꯤ ꯃꯣꯏ ꯃꯁꯦꯟ ꯐꯥꯎꯒꯤ ꯀꯩꯅꯣꯁꯤ ꯂꯥꯛꯏꯕꯅꯦꯕꯀꯣ꯫ ꯑꯩꯅ ꯍꯥꯏꯖꯅꯤꯡꯉꯤꯗꯤ, ꯂꯩꯔꯤꯕ ꯑꯩꯈꯣꯏꯒꯤ ꯃꯥꯔꯀꯦꯠꯁꯦ, ꯏꯃꯥ ꯃꯥꯔꯀꯦꯠ, ꯑꯗꯨ ꯃꯁꯤ ꯃꯇꯥꯏꯗ ꯂꯩꯔꯤꯕ ꯃꯌꯥꯝꯁꯤ ꯎꯕ ꯃꯇꯝꯗ ꯅꯨꯄꯤꯒꯤ ꯐꯤꯕꯝ ꯀꯌꯥꯝ ꯁꯥꯊꯤꯅ ꯁꯣꯛꯑꯦ, ꯃꯅꯤꯄꯨꯔ ꯐꯤꯕꯝ ꯀꯔꯤ ꯑꯣꯏꯔꯦ, ꯇꯨꯡꯂꯝꯆꯠꯇ ꯀꯔꯤ ꯑꯣꯏꯔꯒꯦ ꯀꯥꯏꯁꯤ ꯂꯣꯏꯅ ꯈꯪꯗꯣꯏꯅꯦꯕ꯫ ꯑꯗꯨꯅ ꯑꯩꯈꯣꯏꯒꯤ ꯒ꯭ꯔꯣꯠꯁꯦ, ꯃꯁꯤꯒꯤ ꯑꯩꯈꯣꯏꯒꯤ ꯏꯟꯗꯤꯌꯥꯒꯤ ꯒ꯭ꯔꯣꯠꯁꯤ ꯑꯩꯈꯣꯏ ꯌꯥꯝ ꯋꯥꯡꯉꯦ, ꯑꯗꯒꯤ ꯌꯥꯝ ꯆꯥꯎꯔꯦ ꯅꯈꯣꯏꯅ ꯍꯥꯏꯖꯕꯒꯤ ꯋꯥꯅꯤ꯫ ꯗꯤꯁꯦꯟ ꯖꯣꯕ ꯄꯤꯕ ꯉꯝꯗꯦ, ꯑꯗꯨꯅ ꯉꯁꯥꯏꯒꯤ ꯑꯩꯈꯣꯏꯒꯤ ꯁꯣꯁꯤꯌꯦꯜ ꯖꯁꯇꯤꯁ ꯄꯤꯕ ꯉꯝꯗ꯭ꯔꯤ꯫ ꯑꯗꯨꯅ ꯑꯩꯈꯣꯏꯅ ꯒ꯭ꯔꯣꯠꯁꯤ ꯌꯥꯝꯅ ꯀ꯭ꯋꯥꯂꯤꯇꯤ ꯂꯩꯕ, ꯃꯒꯨꯟ ꯂꯩꯕ ꯒ꯭ꯔꯣꯠ ꯑꯃ ꯑꯣꯏꯍꯟꯕ ꯑꯃ ꯆꯪꯉꯤ꯫ ꯑꯗꯨꯅ ꯑꯩꯈꯣꯏꯒꯤ ꯒ꯭ꯔꯣꯠꯁꯤꯗꯤ ꯆꯥꯎꯔꯦ ꯍꯥꯏꯔꯒꯁꯨ ꯃꯥꯒꯤ ꯑꯉꯥꯡꯅ ꯆꯥꯕ ꯑꯆꯥꯄꯣꯠ, ꯃꯥꯒꯤ ꯂꯦꯁꯒꯨꯝꯕꯅꯦꯕ, ꯃꯕꯨꯛꯇꯤ ꯌꯥꯝ ꯀꯪꯕ, ꯑꯗꯨ ꯃꯅꯨꯡꯗ ꯑꯝꯇ ꯌꯥꯎꯗꯕꯗꯣ꯫ ꯑꯗꯨꯅ ꯃꯁꯤ ꯑꯩꯈꯣꯏꯒꯤ ꯅꯨꯄꯤꯁꯤꯡꯁꯤ ꯐꯤꯕꯝꯁꯦ ꯐꯒꯠꯂꯛꯇ꯭ꯔꯒꯗꯤ ꯑꯩꯈꯣꯏꯒꯤ ꯒ꯭ꯔꯣꯠꯁꯦ ꯏꯟꯀ꯭ꯂꯨꯁꯤꯞ ꯑꯣꯏꯕ ꯉꯝꯃꯣꯏꯕ꯫ ꯑꯗꯨꯅ ꯁꯤ ꯍꯥꯏꯖꯕꯒ ꯂꯣꯏꯅꯅ ꯑꯩꯅ ꯑꯩꯈꯣꯏꯒꯤ ꯃꯅꯤꯄꯨꯔꯒꯤ ꯂꯩꯉꯥꯛꯇ ꯑꯩꯈꯣꯏꯅ ꯍꯥꯏꯖꯅꯤꯡꯕꯁꯤ, ꯍꯧꯖꯤꯛ ꯍꯧꯖꯤꯛ ꯑꯩꯈꯣꯏꯗꯤ ꯋꯥꯔꯐꯤꯌꯔꯒꯤ ꯋꯥꯔꯤ ꯉꯥꯛꯇ ꯉꯥꯏꯔꯕꯅꯤꯅ ꯋꯦꯜꯐꯤꯌꯔꯒꯤ ꯋꯥꯔꯤ ꯑꯝꯇ ꯁꯥꯗ꯭ꯔꯦꯕ꯫ ꯑꯗꯨꯅ ꯃꯅꯤꯄꯨꯔꯗ ꯑꯩꯅ ꯑꯃꯨꯛꯁꯨ ꯁꯤꯝꯇ ꯍꯥꯏꯖ ꯂꯣꯏꯁꯤꯟꯖꯒꯦ꯫ ꯋꯤꯗꯣꯗ, ꯁꯤꯡꯒꯜꯗ, ꯑꯗꯨꯒ ꯉꯁꯥꯏꯒꯤ ꯑꯣꯜ ꯑꯦꯖꯗ ꯂꯨꯄꯥ 200 ꯄꯤꯕ, 300 ꯄꯤꯕ, 500 ꯄꯤꯕꯁꯤ ꯄ꯭ꯔꯤꯊꯤꯕꯤꯒꯤ ꯃꯐꯝ ꯑꯝꯇꯗ ꯂꯩꯔꯝꯃꯣꯏ꯫ ꯃꯅꯤꯄꯨꯔꯗ ꯍꯧꯖꯤꯛ ꯄꯤꯔꯤ, ꯑꯩꯈꯣꯏ ꯀꯣꯏꯁꯟ ꯇꯧꯗꯦ꯫ ꯑꯗꯨ ꯃꯐꯝ ꯑꯇꯩꯗ ꯂꯨꯄꯥ 3000 ꯂꯣꯏ ꯌꯧꯈ꯭ꯔꯕꯅꯦꯕ꯫ HIVꯒꯤ ꯄꯦꯁꯦꯟ ꯑꯃꯗ ꯂꯨꯄꯥ 3000ꯅꯤ ꯊꯥꯗ, ꯑꯔꯨꯅꯥꯆꯜ, ꯑꯟꯙ꯭ꯔ ꯄ꯭ꯔꯗꯦꯁꯁꯨ ꯍꯟꯗꯛ ꯉꯔꯥꯡ ꯅꯍꯥꯟ ꯂꯥꯎꯊꯣꯛꯏꯅꯤꯀꯣ, 3000 ꯄꯔ ꯃꯟ꯫ ꯍꯥꯏꯗꯤ ꯁꯤ ꯑꯩꯈꯣꯏꯒꯤ ꯃꯥꯒꯤ ꯄꯣꯀꯦꯠ ꯃꯅꯤꯗꯨ ꯈꯤꯇꯪ ꯌꯥꯎꯖꯅꯕ ꯍꯥꯏꯅ ꯃꯥꯒꯤ ꯁꯦꯜꯐ ꯔꯦꯁꯄꯦꯛꯇꯨ ꯂꯩꯖꯅꯕ ꯇꯧꯔꯤꯅꯤ, ꯃꯁꯤꯅ ꯍꯤꯡꯕ ꯌꯥꯕ ꯅꯠꯇꯦꯕ꯫ ꯑꯗꯣ ꯂꯨꯄꯥ 200ꯈꯛ ꯄꯤꯔꯗꯤ ꯅꯣꯡꯃꯗ ꯂꯨꯄꯥ 7 ꯑꯣꯏꯔꯗꯤ ꯁꯤꯖꯒꯦ ꯍꯥꯏꯔꯐꯥꯎꯗ ꯍꯨ ꯂꯩꯕ ꯀꯣꯟꯅꯗꯕ ꯐꯤꯕꯝ ꯂꯩꯔꯦꯕ, ꯊꯧꯔꯤ ꯂꯩꯕ ꯀꯣꯟꯅꯗꯕ ꯐꯤꯕꯝ ꯂꯩꯔꯦꯕ, ꯅꯠꯇ꯭ꯔꯥꯀꯣ? ꯑꯗꯨꯅ ꯑꯩꯈꯣꯏ ꯁꯣꯁꯦꯜ, ꯃꯥꯒꯤ ꯋꯦꯜꯐꯤꯌꯔ ꯑꯗꯨꯒ ꯁꯣꯁꯦꯜ ꯁꯦꯐꯇꯤ, ꯁꯣꯁꯦꯜ ꯄ꯭ꯔꯣꯇꯦꯛꯁꯟꯁꯦ, ꯃꯁꯤꯒꯤ ꯁ꯭ꯀꯤꯝ ꯃꯌꯥꯝ ꯑꯃ ꯑꯩꯈꯣꯏ ꯂꯩꯔꯤꯁꯤꯡꯁꯤ ꯃꯁꯤ ꯃꯄꯥꯡ ꯀꯟꯍꯟꯕ ꯆꯪꯉꯤ꯫ ꯑꯗꯨꯒ ꯇꯧꯒꯗꯧꯔꯤꯕ ꯊꯕꯛꯁꯤꯡꯁꯤꯒꯤ ꯈ꯭ꯋꯥꯏꯗꯒꯤ ꯃꯃꯨꯠ ꯇꯥꯅ ꯃꯈꯥꯗ ꯈꯪꯉꯤꯕ ꯄꯟꯆꯥꯌꯠ, ꯑꯩꯈꯣꯏꯒꯤ ꯀꯩꯅꯣꯁꯨ ꯌꯥꯎꯕꯤꯔꯤꯀꯣ, ꯄꯟꯆꯥꯌꯠꯁꯦ ꯃꯁꯤꯕꯨ ꯃꯄꯥꯡ ꯀꯟꯗ꯭ꯔꯕ ꯑꯗꯨ ꯑꯣꯏꯔꯒꯗꯤ ꯃꯅꯤꯄꯨꯔꯗ ꯑꯩꯈꯣꯏꯅ ꯍꯧꯖꯤꯛ ꯉꯁꯤ ꯚꯥꯏꯂꯦꯟꯁ ꯊꯣꯛꯄꯅꯤ ꯈꯪꯗꯦ, ꯑꯃꯗꯒꯤ ꯑꯦꯅꯤ ꯍꯤꯔꯝ ꯑꯃꯠꯇꯗ ꯄꯟꯆꯥꯌꯠ ꯑꯗꯨꯒ ꯑꯔꯕꯥꯟ ꯂꯣꯀꯦꯜ ꯕꯣꯗꯤꯁꯤꯅ ꯍꯦꯛ ꯃꯄꯥꯡ ꯀꯟꯈꯩꯗꯤ ꯑꯩ ꯋꯥꯈꯜꯗꯗꯤ ꯀꯔꯤꯃꯇ ꯑꯩꯈꯣꯏꯒꯤ ꯃꯁꯤ ꯑꯩꯈꯣꯏꯅ ꯃꯪꯉꯤꯕ ꯑꯩꯈꯣꯏ ꯃꯪꯁꯤꯡꯁꯦ ꯃꯪ ꯐꯥꯎꯅꯕ ꯑꯃꯐꯥꯎ ꯉꯝꯃꯣꯏ꯫ ꯑꯣꯀꯦ, ꯂꯣꯀꯦꯜ ꯕꯣꯗꯤꯁꯤꯡ ꯃꯄꯥꯡꯒꯜ ꯀꯟꯈꯠꯄ ꯃꯊꯧ ꯇꯥꯏ ꯍꯥꯏꯕꯅꯤ꯫ ꯑꯣꯖꯥ ꯎꯕꯤ, ꯀꯔꯤ ꯍꯥꯏꯕꯤꯅꯤꯡꯉꯤ? ꯑꯩꯈꯣꯏꯅ ꯁꯨꯝ ꯄ꯭ꯔꯣꯕ꯭ꯂꯦꯝ ꯑꯣꯏꯅ ꯅꯩꯅꯔ ꯂꯩꯕ ꯅꯠꯇꯕ, ꯁꯣꯂꯨꯁꯟꯁꯦ ꯀꯃꯥꯏꯅ ꯇꯧꯕꯤꯕ ꯌꯥꯏ? ꯑꯣꯖꯥ ꯎꯕꯤ ꯑꯗꯨꯝ ꯍꯥꯟꯅꯗꯒꯤ ꯍꯧꯅ ꯃꯤꯌꯥꯝꯒꯤ ꯊꯕꯛ ꯇꯧꯔ ꯂꯥꯛꯑꯕꯅꯤꯅ ꯇꯦꯟꯇꯛꯅ ꯍꯥꯏꯕꯤꯌꯨ, ꯑꯣꯖꯥ ꯎꯕꯤ꯫ ꯇꯥꯃꯣꯅꯁꯨ ꯍꯥꯏꯕꯤꯈ꯭ꯔꯦꯀꯣ꯫ ꯑꯩꯈꯣꯏ ꯒꯣꯔꯃꯦꯟꯗ ꯆꯩꯕꯁꯦ ꯇꯣꯛꯑꯒꯅꯦ, ꯄꯣꯂꯤꯁꯤ ꯄ꯭ꯔꯣꯒ꯭ꯔꯥꯝꯁꯤꯗ ꯑꯩꯈꯣꯏ ꯃꯇꯦꯡ ꯄꯥꯡꯕꯁꯦ ꯌꯥꯝ ꯗꯔꯀꯥꯔ ꯂꯩ꯫ ꯁꯦꯡꯅ ꯍꯥꯏꯔꯕꯗ ꯑꯩꯈꯣꯏꯒꯤ ꯗꯤꯕꯂꯞꯃꯦꯟ ꯇꯧꯁꯦ ꯍꯥꯏꯔꯗꯤ ꯆꯩꯅꯔ ꯈꯠꯅꯕꯁꯤ ꯅꯠꯇꯦꯕ꯫ ꯗꯤꯕꯂꯞꯃꯦꯟꯗꯗꯤ ꯅꯨꯡꯁꯤ ꯆꯥꯟꯅꯕ ꯑꯗꯨꯒ ꯒꯨꯗ ꯁꯖꯦꯁꯟ ꯋꯦꯗꯨꯈꯛ ꯇꯥꯔꯒꯦꯠ ꯇꯧꯕꯅꯦꯕ꯫ ꯇꯥꯃꯣꯅꯁꯨ ꯍꯥꯏꯕꯤꯈ꯭ꯔꯤ, ꯅꯔꯦꯒꯥꯗ ꯃꯦꯟꯗꯦꯠꯁꯦ ꯑꯩꯈꯣꯏ 100 ꯗꯦꯖꯁꯦ ꯁꯨꯅꯕ ꯍꯣꯠꯅꯔꯛꯄꯗ ꯑꯣꯜꯃꯣꯁ ꯑꯩꯈꯣꯏ ꯅꯔꯦꯒꯥ ꯖꯣꯕ ꯀꯥꯔꯗ ꯍꯣꯜꯗꯔꯁꯤꯡꯗ ꯆꯍꯤ ꯑꯃꯗ ꯑꯗꯨꯝ ꯄꯩꯁꯥꯁꯦ ꯇꯥꯃꯣ, ꯋꯥꯠꯇꯅꯕ, ꯍꯥꯏꯗꯤ ꯃꯥꯒꯤ ꯂꯩꯔꯝꯃꯤꯕ ꯏꯟꯀꯝꯗꯨꯗꯩꯗꯤ ꯇ꯭ꯔꯤꯄꯜ ꯇꯥꯏꯝꯁ, ꯐꯣꯔ ꯇꯥꯏꯝꯁ ꯌꯥꯝ ꯍꯦꯟꯒꯠꯂꯛꯀꯗꯣꯏꯅꯦꯕ꯫ ꯑꯗꯨꯅ ꯑꯩꯈꯣꯏ ꯅꯔꯦꯒꯥꯁꯤ ꯌꯥꯔꯤꯕ ꯃꯈꯩ ꯑꯩꯈꯣꯏ ꯃꯄꯥꯡꯒꯜ ꯀꯟꯅꯕ ꯒꯣꯔꯃꯦꯟꯗꯁꯨ ꯑꯩꯈꯣꯏ ꯁꯞꯄꯣꯔꯠ ꯇꯧꯒꯅꯤ, ꯂꯣꯏꯅ ꯒꯣꯔꯃꯦꯟꯁꯨ ꯃꯤꯠꯌꯦꯡ ꯆꯪꯁꯤꯟꯕꯤꯔꯛꯑꯒ ꯑꯩꯈꯣꯏ ꯍꯦꯟꯅ ꯍꯦꯟꯅ ꯊꯕꯛ ꯁꯨꯅꯕ ꯀꯟꯅ ꯍꯣꯠꯅꯒꯅꯤ ꯍꯥꯏꯕꯁꯦ ꯑꯩꯒꯤ ꯋꯥꯈꯜꯂꯣꯟꯅꯤ꯫ ꯑꯗꯨꯒ ꯃꯁꯤꯗꯁꯨ ꯇꯥꯃꯣꯅꯁꯨ ꯇꯥꯛꯄꯤꯈ꯭ꯔꯤ, ꯃꯁꯤꯗ ꯐꯣꯀꯁ ꯇꯧꯕ ꯑꯃ ꯆꯪꯉꯦꯕ꯫ ꯃꯔꯝꯗꯤ ꯁꯦꯟꯇꯔꯅ ꯑꯣꯜꯔꯦꯗꯤ ꯄꯤꯔꯒ ꯂꯩꯔꯕ ꯄꯣꯠꯅꯤꯅ ꯑꯩꯈꯣꯏꯅ ꯍꯦꯟꯅ ꯌꯥꯝꯅ ꯄꯣꯔꯛꯄ ꯍꯥꯏꯕꯁꯦ ꯑꯩꯈꯣꯏꯒꯤ ꯃꯊꯧꯅꯦꯕ꯫ ꯑꯗꯣ ꯄꯣꯔꯛꯅꯕꯒꯤ ꯁꯖꯦꯁꯟ, ꯑꯗꯨꯒ ꯃꯔꯨꯑꯣꯏꯅ ꯑꯩꯈꯣꯏꯒꯤ ꯑꯣꯐꯤꯁꯤꯌꯦꯜ, ꯇꯦꯛꯅꯤꯀꯦꯜꯒꯤ ꯑꯣꯏꯕ ꯀꯩꯒꯤ ꯑꯣꯏꯕ ꯄꯨꯝꯅꯃꯛꯁꯦ ꯑꯩꯈꯣꯏ ꯌꯥꯝ ꯐꯖꯅ ꯇ꯭ꯔꯥꯟꯁꯄꯔꯦꯟ ꯑꯣꯏꯅ ꯊꯕꯛꯁꯦ ꯍꯦꯟꯒꯠꯅ ꯂꯧꯅꯕꯒꯤ ꯑꯗꯨꯝꯕ ꯇꯥꯔꯒꯦꯠ ꯑꯃ ꯆꯪꯉꯤ꯫ ꯃꯁꯤꯗꯤ ꯇꯥꯏꯝ ꯂꯤꯃꯤꯠ, ꯍꯥꯏꯕꯗꯤ ꯇꯥꯏꯝ ꯕꯥꯎꯟ ꯃꯅꯨꯡ ꯆꯟꯅ ꯆꯟꯅ ꯑꯩꯈꯣꯏꯒꯤ 15 ꯗꯦꯖ ꯑꯣꯏꯔꯣ, 30 ꯗꯦꯖ ꯑꯣꯏꯔꯣ, ꯆꯍꯤ ꯑꯃ ꯃꯅꯨꯡꯗ ꯑꯁꯨꯛ ꯍꯥꯏꯗꯅ ꯊꯥꯒꯤ ꯁꯨꯒꯗꯕ ꯃꯥꯒꯤ ꯇꯥꯡꯀꯛ ꯇꯥꯡꯀꯛ ꯅꯥꯏꯅ ꯂꯩꯔꯤꯕ ꯄ꯭ꯔꯣꯒ꯭ꯔꯥꯝ ꯑꯃꯈꯛꯅꯤꯅ, ꯃꯁꯤ ꯌꯥꯝ ꯅꯤꯠ ꯑꯦꯟ ꯀ꯭ꯂꯤꯟ ꯇꯧꯕꯅꯤꯅ ꯑꯩꯈꯣꯏꯒꯤ ꯇꯧꯅꯤꯡꯉꯦ ꯖꯣꯕ ꯇꯧꯕ ꯌꯥꯗꯕ꯫ ꯍꯥꯏꯗꯤ ꯃꯦꯟꯗꯦꯖ ꯑꯣꯏꯔꯁꯨ ꯂꯧꯒꯗꯣꯏꯕ ꯄꯣꯠꯁꯦ ꯑꯦꯁꯇꯤꯃꯦꯠ ꯁꯥꯗꯣꯏꯅꯤ, ꯁꯦꯡꯁꯟꯗꯨ ꯂꯧꯔꯀꯥꯟꯗ ꯑꯃꯨꯛꯀ ꯊꯕꯛꯁꯦ ꯍꯧꯕꯒꯤ ꯖꯤꯑꯣꯇꯦꯛ ꯂꯧꯕ ꯈꯣꯠꯄ ꯃꯇꯝꯁꯦ ꯌꯥꯝ ꯆꯪꯕꯅꯤꯅ, ꯍꯥꯏꯔꯤꯕꯁꯤꯡꯁꯦ ꯑꯩꯈꯣꯏ ꯋꯦꯜ ꯄ꯭ꯂꯥꯟ ꯇꯧꯔꯀꯥꯟꯗ ꯑꯩꯈꯣꯏ ꯈꯠꯅꯕ ꯍꯥꯠꯅꯕ ꯁꯨꯅꯕꯁꯤꯗꯅꯦ, ꯁꯦꯡꯅ ꯍꯥꯏꯒꯅꯤ, ꯌꯥꯁꯤꯟꯅꯕ ꯄꯨꯔꯛꯄ, ꯑꯗꯨꯒ ꯃꯔꯨꯑꯣꯏꯅ ꯀꯃꯔꯁꯤꯌꯦꯜ ꯁꯦꯛꯁ ꯋꯥꯔꯀꯔꯁꯤꯡ ꯍꯟꯊꯍꯟꯕ, ꯑꯗꯨꯒ ꯏꯀꯣꯅꯣꯃꯤ ꯐꯒꯠꯍꯟꯕ ꯍꯥꯏꯕꯁꯦ ꯄ꯭ꯔꯖꯥ ꯑꯩꯈꯣꯏ ꯃꯌꯥꯝꯒꯤ ꯈꯨꯠꯇꯁꯨ ꯂꯩ꯫ ꯄ꯭ꯂꯁ ꯂꯩꯔꯤꯕ ꯄꯣꯂꯤꯇꯤꯀꯦꯜ ꯐꯤꯜꯗ ꯇꯥꯕꯤꯔꯤꯕ ꯄꯣꯂꯤꯇꯤꯁꯤꯌꯥꯟꯁꯤꯡꯅꯁꯨ ꯃꯁꯤ ꯑꯃꯔꯣꯝꯗ ꯂꯤꯗꯔ ꯄꯥꯝꯅꯕꯒꯤ ꯄꯥꯔꯇꯤꯒꯤ ꯑꯗꯨ ꯑꯗꯥ ꯕꯥꯏꯌꯦꯁ ꯂꯩꯅ ꯈꯠꯅꯕ ꯆꯩꯅꯕ, BJP ꯑꯗꯨ ꯑꯗꯥ, ꯀꯣꯡꯒ꯭ꯔꯦꯁ ꯑꯗꯨ ꯄꯨꯝꯅꯃꯛꯁꯦ ꯂꯣꯏ ꯊꯥꯗꯣꯛꯄꯤꯔꯒ ꯅꯨꯡꯁꯤꯅꯅ ꯑꯩꯈꯣꯏ ꯍꯧꯖꯤꯛꯁꯦ ꯀꯔꯝꯕ ꯐꯤꯕꯝꯗ ꯂꯩꯔꯤꯒꯦꯁꯦ ꯂꯤꯗꯔꯒꯤ ꯋꯥ ꯇꯣꯛꯈ꯭ꯔꯣ, ꯑꯃꯅ ꯑꯃꯒꯤ, ꯑꯃꯅ ꯑꯃꯒꯤ, ꯍꯧꯖꯤꯛ ꯁꯨꯝ ꯁꯤꯡꯆꯦꯞ ꯊꯥꯔ ꯈꯠꯅꯕ ꯍꯧꯕꯒꯤ ꯄꯥꯏꯔꯤꯕ ꯒꯣꯔꯃꯦꯟꯁꯦ ꯐꯠꯇꯦꯅ ꯆꯩꯕꯒꯤ ꯍꯩꯅꯕꯤꯁꯦ ꯇꯣꯛꯑꯒꯅꯦ, ꯄꯨꯂꯞ ꯆꯨꯡꯁꯤꯟꯅꯔꯒ ꯑꯩꯈꯣꯏ ꯏꯀꯣꯅꯣꯃꯤ ꯀꯃꯥꯏ ꯐꯒꯠꯍꯟꯒꯗꯒꯦꯁꯦ ꯁꯤꯗ ꯒꯨꯗ ꯁꯖꯦꯁꯟ ꯇꯧꯅꯁꯦꯕ꯫ ꯆꯤꯊꯤ ꯊꯥꯕꯤꯌꯨ, ꯑꯦꯛꯖꯥꯝꯄꯜꯅꯤꯀꯣ, ꯁꯤ ꯂꯩꯔꯦ ꯀꯟꯗꯤꯁꯟꯁꯦ, ꯁꯤ ꯇꯧꯕꯤꯌꯨ, ꯈꯟꯅꯕꯤꯌꯨ ꯍꯥꯏꯗꯅ ꯉꯁꯤ ꯃꯌꯥꯝꯅ ꯆꯪ ꯆꯩꯕꯤꯔꯤꯕ ꯑꯣꯅꯔꯦꯕꯜ CMꯗ ꯃꯌꯥꯝꯅꯗꯤ ꯀꯔꯤ ꯃꯇꯦꯡ ꯄꯥꯡꯈ꯭ꯔꯒꯦꯕ? ꯃꯥꯅ ꯇꯧꯕꯤꯗꯦ, ꯇꯧꯕꯤꯗꯦꯗꯤ ꯌꯥꯝ ꯉꯥꯡꯉꯦꯕ꯫ CMꯅ ꯇꯧꯕꯤꯗꯦ, ꯇꯧꯕꯤꯗꯦ꯫ ꯃꯥꯁꯨ ꯑꯩꯈꯣꯏꯒꯨꯝꯕ ꯃꯤ ꯑꯃꯅꯦꯕ꯫ ꯑꯗꯨꯕꯨ ꯃꯉꯣꯟꯗ ꯆꯩꯕꯒꯤ ꯁꯔꯨꯛꯅ ꯍꯦꯜꯂꯛꯑꯕ, ꯑꯗꯨꯒ ꯃꯇꯦꯡ ꯄꯥꯡꯕꯤꯅꯕ ꯂꯩꯇ꯭ꯔꯗꯤ ꯃꯤꯗꯨꯒꯤ ꯑꯣꯖꯥꯕꯨ ꯆꯩꯕ ꯍꯥꯏꯕꯁꯤꯗꯤ ꯌꯦꯁ, ꯌꯦꯁ꯫ ꯀꯔꯤꯒꯨꯝꯕ ꯃꯤꯌꯥꯝꯗ ꯄꯦꯜꯂꯛꯇ꯭ꯔꯕ, ꯄꯦꯜꯂꯛꯇ꯭ꯔꯕ ꯆꯩꯔꯦ꯫ ꯅꯨꯡꯉꯥꯏꯇ꯭ꯔꯕ, ꯆꯩꯔꯦ꯫ ꯑꯣꯔ ꯑꯋꯥꯠꯄ ꯀꯌꯥ ꯑꯃ ꯂꯥꯛꯑꯕ, ꯃꯤ ꯁꯤꯔꯛꯑꯕ, ꯚꯥꯏꯑꯣꯂꯦꯟꯁ ꯊꯣꯛꯑꯕ, ꯆꯩꯔꯦ꯫ ꯁꯦꯛꯃꯥꯏꯗꯒꯤ ꯍꯦꯟꯕ ꯌꯥꯗ꯭ꯔꯕ, ꯄꯦꯟꯗꯕꯗꯩ ꯆꯩꯔꯦ꯫ ꯆꯩꯔꯛꯀꯅꯤ, ꯑꯣꯖꯥꯕꯨ꯫ ꯄꯦꯟꯗꯕꯗꯩ ꯆꯩꯔꯦ꯫ ꯑꯗꯨꯕꯨ ꯆꯩꯔꯤꯕ ꯄꯣꯠꯁꯦ ꯁꯖꯦꯁꯟ ꯑꯃ ꯇꯧꯅ ꯁꯨꯃꯥꯏꯅ ꯇꯧꯔꯗꯤ ꯐꯅꯤ, ꯁꯤ ꯇꯧꯔꯅꯤ ꯍꯥꯏꯕꯒꯤ ꯀꯅꯥꯒꯨꯝꯕ ꯆꯩꯕꯒꯤ ꯃꯍꯨꯠꯇ, ꯄꯦꯟꯗꯕꯗꯩꯗꯤ ꯂꯣꯏ ꯆꯩꯌꯦꯕ꯫ ꯑꯗꯨꯕꯨ ꯍꯧꯖꯤꯛ ꯄꯦꯟꯗꯕꯁꯤ ꯇꯞꯅ ꯇꯞꯅ ꯏꯔꯥꯡꯁꯤ ꯂꯥꯛꯁꯤꯜꯂꯛꯄꯒꯤ ꯅꯠꯇ꯭ꯔꯒꯅ ꯏꯔꯥꯡꯁꯤ ꯅꯦꯝꯊꯍꯟꯅꯕꯒꯤ, ꯁꯣꯂꯨꯁꯟ ꯄꯣꯔꯛꯅꯕꯒꯤ, ꯏꯀꯣꯅꯣꯃꯤ ꯐꯒꯠꯅꯕꯒꯤ ꯀꯅꯥꯒꯨꯝꯕ XYZ ꯑꯃꯅ ꯑꯣꯅꯔꯦꯕꯜ CMꯗ ꯆꯤꯊꯤꯒ ꯊꯥꯕ ꯂꯩꯈ꯭ꯔꯕꯁꯦ ꯑꯩ ꯍꯪꯅꯤꯡꯉꯦꯕ꯫ ꯖꯁ ꯃꯁꯤ ꯇꯧꯐꯝ ꯊꯣꯛꯑꯦꯕ꯫ ꯑꯩꯈꯣꯏ ꯇꯧꯕꯤꯌꯨ ꯍꯥꯏꯕꯅꯆꯤꯡꯕꯁꯦ꯫ ꯌꯦꯁ, ꯌꯦꯁ, ꯃꯁꯤ ꯇꯧꯐꯝ ꯊꯣꯛꯏ꯫ ꯑꯗꯨꯒ ꯑꯩꯈꯣꯏꯅꯁꯨ ꯃꯇꯦꯡ ꯄꯥꯡꯐꯝ ꯊꯣꯛꯏ, ꯄꯥꯡꯒꯅꯤ꯫ ꯇꯥꯃꯣ ꯍꯧꯖꯤꯛ ꯍꯥꯏꯕꯤꯈꯤꯗꯣ, ꯖꯁ ꯑꯩꯈꯣꯏ ꯍꯧꯖꯤꯛ ꯅꯔꯦꯒꯥ ꯇꯥꯔꯒꯦꯠ, ꯐꯨꯜꯂꯤ ꯇꯥꯔꯒꯦꯠ ꯇꯧꯒꯅꯤ꯫ ꯑꯩꯈꯣꯏ ꯌꯥꯝ ꯁꯨꯅꯕ ꯍꯣꯠꯅꯒꯅꯤ꯫ ꯑꯉꯝꯕ ꯈꯔꯗꯤ ꯃꯇꯦꯡ ꯄꯥꯡꯉꯝ ꯇꯥꯏ꯫ ꯃꯤꯑꯣꯏꯕ ꯑꯣꯏꯅ ꯄꯣꯛꯑꯗꯤ ꯉꯁꯤ ꯂꯩꯔꯤꯕ ꯁ꯭ꯇ꯭ꯔꯒꯜ ꯇꯧꯔꯤꯕ, ꯊꯦꯡꯅꯔꯤꯕ ꯑꯩꯒꯤ ꯄ꯭ꯔꯖꯥ ꯃꯤꯌꯥꯝ ꯈꯨꯗꯤꯡꯃꯛ, ꯑꯩꯈꯣꯏ ꯖꯥꯇꯤꯗ ꯂꯩꯔꯤꯕ ꯄꯨꯝꯅꯃꯛ, ꯑꯇꯣꯞꯄ ꯖꯥꯇꯤꯗ ꯂꯩꯔꯤꯕ ꯄꯨꯝꯅꯃꯛꯄꯨꯁꯨ ꯂꯩꯔꯤꯕꯁꯦ ꯑꯩꯈꯣꯏ ꯂꯣꯏꯅꯃꯛ ꯁ꯭ꯇ꯭ꯔꯒꯜꯗꯤ ꯂꯣꯏ ꯇꯧꯃꯤꯟꯅꯩ꯫ ꯐꯅꯕ ꯍꯥꯏꯔꯒꯗꯤ ꯑꯉꯝ ꯑꯉꯝꯕ ꯃꯇꯦꯡ ꯄꯥꯡꯅꯕꯁꯤ ꯃꯉꯥꯏ꯫ ꯑꯗꯨꯒ ꯉꯁꯥꯏꯒꯤ, ꯌꯦꯁ, ꯑꯗꯨꯕꯨꯗꯤ ꯌꯥꯝ ꯃꯊꯧ ꯇꯥꯔꯦ, ꯍꯥꯏꯕꯗꯤ ꯑꯩꯈꯣꯏꯒꯤ ꯏꯀꯣꯅꯣꯃꯤꯁꯤ ꯐꯒꯠꯍꯟꯅꯕ ꯍꯥꯏꯕ ꯇꯥꯔꯦ꯫ ꯑꯗꯨꯕꯨ ꯍꯧꯖꯤꯛ ꯂꯩꯔꯤꯕ ꯁꯦꯛꯁ ꯋꯥꯔꯀꯔꯁꯤꯡ ꯍꯥꯏꯕ ꯇꯥꯔꯦ, ꯃꯁꯤꯡꯁꯤ ꯌꯥꯝꯃꯦ꯫ ꯍꯥꯟꯅ 997ꯁꯤ ꯔꯦꯖꯤꯁꯇꯥꯔ ꯇꯧꯔꯒ ꯂꯩꯔꯦ ꯍꯥꯏꯔꯦ꯫ ꯑꯗꯨꯒ ꯔꯤꯁꯦꯟꯠꯂꯤ 239ꯁꯦ ꯍꯦꯟꯒꯠꯂꯦ ꯍꯥꯏꯕꯅꯤ꯫ ꯃꯁꯤ ꯔꯦꯖꯤꯁꯇꯥꯔ ꯇꯧꯕ ꯈꯛꯇꯅꯤ, ꯔꯦꯖꯤꯁꯇꯥꯔ ꯇꯧꯔꯨꯕꯁꯨ ꯃꯌꯥꯝ ꯌꯥꯎꯔꯝꯗꯣꯏꯅꯤ꯫ ꯃꯈꯣꯏ ꯃꯌꯥꯝꯁꯤ ꯁ꯭ꯇ꯭ꯔꯤꯝꯂꯥꯏꯟꯗ ꯄꯨꯔꯛꯅꯕꯒꯤꯗꯃꯛꯇ ꯀꯔꯤ ꯀꯔꯤ ꯇꯧꯕ ꯌꯥꯏ? ꯄꯨꯔꯛꯅꯕ ꯋꯦ ꯑꯃꯈꯛ ꯍꯥꯏꯔꯒꯗꯤ, ꯃꯣꯏꯅ ꯄꯥꯝꯃꯤꯕ ꯗꯔꯀꯥꯔ ꯂꯩꯕ ꯄꯣꯠꯁꯦ ꯑꯩꯈꯣꯏꯅ ꯄꯤꯕ ꯉꯝꯅꯕ ꯍꯣꯠꯅꯕ꯫ ꯑꯗꯨꯕꯨ ꯂꯩꯔꯤꯕ NGOꯁꯤꯡꯁꯤꯅ ꯃꯣꯏꯒꯤ ꯃꯇꯦꯡ ꯄꯥꯡꯕ ꯍꯥꯏꯔꯒꯁꯨ, ꯐꯦꯃꯤꯂꯤꯗꯨꯒꯤ ꯂꯣꯏ ꯄꯨꯕꯗꯤ ꯉꯝꯃꯣꯏ꯫ ꯑꯩ ꯏꯁꯥꯃꯛꯁꯨ ꯉꯝꯃꯣꯏ, ꯒꯣꯔꯃꯦꯟꯅꯁꯨ ꯉꯝꯃꯣꯏ꯫ ꯇꯧꯕꯇꯕꯨ ꯃꯥꯒꯤ ꯂꯝꯕꯤ ꯑꯃꯗꯤ ꯄꯤꯕ ꯇꯥꯏ꯫ ꯁꯝꯅ ꯍꯥꯏꯔꯕꯗ, ꯁꯨꯝꯕ ꯀꯃꯔꯁꯤꯌꯦꯜ ꯁꯦꯛꯁ ꯋꯥꯔꯀꯔꯁꯤꯡꯒ ꯂꯩꯔꯤꯕ NGO register ꯇꯧꯔ ꯂꯩꯕꯤꯔꯤꯕꯁꯤꯡꯁꯤꯅ ꯍꯥꯏꯔꯤꯕ ꯀꯔꯝ ꯀꯔꯝꯕ ꯗꯤꯄꯥꯔꯠꯃꯦꯟꯒ ꯃꯔꯤ ꯆꯥꯟꯅꯕꯁꯤꯡꯗ ꯍꯥꯏꯔꯤꯕ ꯃꯤꯑꯣꯏꯁꯤꯡꯁꯦ ꯁꯨꯝꯕ ꯁꯖꯦꯁꯟ ꯇꯧꯕꯤꯔꯒꯗꯤ ꯃꯣꯏ ꯐꯒꯅꯤ꯫ ꯁꯝꯅ ꯍꯥꯏꯔꯕꯗ, ꯐꯤꯁꯥ ꯀꯣꯟ ꯑꯃ ꯄꯤꯔꯒꯗꯤ, ꯖꯁ ꯃꯥꯒꯤ ꯁꯤꯟꯐꯝ ꯑꯃ ꯄꯤꯔꯒꯗꯤ ꯃꯥ ꯍꯤꯡꯖꯕ ꯉꯝꯅꯕ ꯍꯣꯠꯅꯈꯤꯅꯤ꯫ ꯖꯁ ꯑꯗꯨ ꯅꯠꯇ꯭ꯔꯦ ꯍꯥꯏꯔꯒꯅ, ꯃꯉꯣꯟꯗ ꯀꯩꯒꯨꯝꯕ ꯁ꯭ꯋꯤꯡ ꯃꯦꯆꯤꯟ ꯑꯃ ꯄꯤꯔꯒꯗꯤ, ꯐꯨꯔꯤꯠꯇ ꯇꯨꯔꯁꯨ, ꯃꯥꯒꯤ ꯏꯟꯅꯔꯗ ꯇꯨꯔꯁꯨ, ꯐꯅꯦꯛꯀ ꯇꯥꯏꯔꯁꯨ, ꯃꯥꯒꯤ ꯍꯤꯡꯕ ꯉꯝꯅꯕ ꯃꯥꯒꯤ ꯂꯝꯕꯤ ꯑꯃꯗꯤ ꯄꯤꯒꯅꯤ ꯍꯥꯏꯕꯅꯆꯤꯡꯕꯁꯦ, ꯃꯁꯤ ꯀꯩꯅꯣ ꯍꯥꯏꯕꯗꯤ ꯑꯩꯈꯣꯏꯒꯤ ꯃꯔꯤ ꯂꯩꯅꯕ ꯑꯣꯊꯣꯔꯤꯇꯤꯗ, ꯑꯥꯏꯗꯔ ꯑꯣꯔ ꯂꯩꯅꯔꯤꯕ NGOꯗꯨꯅ ꯄꯥꯝꯃꯤꯕ ꯄꯣꯠꯇꯨꯒꯤ ꯃꯇꯨꯡ ꯏꯟꯅ ꯀꯅꯥꯗ ꯍꯥꯏꯗꯤ ꯌꯥꯒꯅꯤ ꯍꯥꯏꯕꯅꯆꯤꯡꯕꯁꯦ, ꯁꯤꯒꯨꯝꯕꯁꯤꯡꯁꯦ ꯑꯩꯈꯣꯏ ꯏꯟ ꯇꯥꯏꯝꯂꯤ ꯑꯩꯈꯣꯏ ꯌꯥꯝ ꯇ꯭ꯔꯥꯟꯁꯄꯔꯦꯟ ꯑꯣꯏꯅ ꯃꯁꯤ ꯇꯧꯅꯔꯒ ꯃꯇꯦꯡ ꯄꯥꯡꯅꯕ ꯍꯣꯠꯅꯒꯗꯕꯅꯤ꯫ ꯒ꯭ꯔꯥꯁꯔꯨꯠ ꯂꯦꯚꯦꯜꯗꯒꯤ ꯂꯩꯕ ꯒ꯭ꯔꯥꯝ ꯄꯟꯆꯥꯌꯠꯅ ꯍꯥꯏꯔꯤꯕ ꯒ꯭ꯔꯥꯝ ꯄꯟꯆꯥꯌꯠꯁꯤꯒꯤ ꯑꯦꯔꯤꯌꯥꯗ ꯀꯣꯜꯂꯤꯕ ꯅꯨꯄꯤ 100 ꯂꯩꯔꯦ, ꯄꯨꯊꯣꯛꯄꯤꯔꯛꯑꯣ꯫ ꯑꯦꯛꯖꯥꯝꯄꯜꯅꯤꯀꯣ, ꯁꯝꯅ ꯍꯥꯏꯔꯕꯗ ꯏꯝꯐꯥꯜ ꯋꯦꯁꯇ ꯕꯣꯕꯤ ꯅꯨꯄꯤ 100 ꯂꯩꯔꯦ ꯍꯥꯏꯕꯤꯌꯣ, ꯀꯩꯗꯧꯁꯤꯒꯦ ꯍꯥꯏꯕꯤꯔꯛꯑꯣꯕ꯫ ꯑꯗꯨ ꯑꯣꯏꯇꯥꯔꯗꯤ ꯀꯔꯝꯕ ꯃꯇꯝꯗ ꯑꯩꯈꯣꯏꯅ ꯅꯔꯦꯒꯥꯒꯤ ꯄꯣꯠꯁꯤꯗ, ꯄꯣꯔꯁꯟꯁꯤꯗ ꯀꯔꯤ ꯍꯥꯞꯄꯒꯗꯤ ꯀꯩꯗꯧꯕ ꯌꯥꯏ ꯍꯥꯏꯕꯅꯆꯤꯡꯕꯁꯦ ꯑꯦꯗꯖꯁ ꯇꯧꯅꯔꯒ ꯑꯗꯨꯝ ꯄꯥꯡꯕ ꯌꯥꯕ ꯃꯇꯦꯡ ꯄꯥꯡꯖꯒꯦ꯫ ꯍꯟꯊꯅꯕ ꯍꯣꯠꯅꯁꯤ, ꯐꯠꯇꯕ ꯂꯝꯕꯤꯗ ꯆꯠꯀꯨꯝꯁꯤ, ꯆꯠꯂꯨꯔꯒꯁꯨ ꯍꯟꯗꯣꯛꯅꯕ, ꯍꯥꯏꯕꯗꯤ ꯆꯠꯂꯨꯔꯦ ꯗꯔꯀꯥꯔ ꯂꯩꯕꯗꯨꯒꯤ ꯃꯇꯨꯡ ꯏꯟꯅ꯫ ꯃꯁꯤꯗꯤ ꯌꯥꯝꯅ ꯐꯠꯇꯕ, ꯑꯗꯨꯒ ꯍꯌꯦꯡ ꯇꯨꯡꯂꯝꯆꯠꯇ ꯏꯆꯥ ꯏꯁꯨꯗ ꯂꯣꯏꯅꯃꯛ ꯃꯤꯅ ꯀꯩꯅꯣ ꯆꯩꯕꯤꯔꯒ ꯂꯩꯍꯧꯗꯧꯕ, ꯄꯣꯛꯉꯝꯗꯅ ꯄꯣꯛꯄ ꯃꯄꯣꯛꯁꯤꯗ ꯁꯨꯝꯕ ꯄꯣꯠꯁꯦ ꯇꯧꯔꯣꯏꯗꯕꯅꯤ ꯍꯥꯏꯕ ꯄꯣꯠꯁꯦ ꯃꯁꯤ ꯊꯝꯖꯅꯤꯡꯉꯤ꯫ ꯑꯣꯀꯦ, ꯑꯔꯣꯏꯕꯁꯦ ꯑꯣꯖꯥ ꯏꯟꯈꯣ, Prevention is better than cure. Okay, okay, ꯑꯣꯖꯥ ꯏꯟꯈꯣ, ꯑꯩꯈꯣꯏ ꯃꯅꯤꯄꯨꯔꯒꯤ ꯅꯨꯄꯤꯁꯤꯡ ꯊꯧꯅꯥ ꯐꯕꯤ, ꯏꯚꯟ ꯃꯩꯔꯥ ꯄꯥꯏꯕꯤꯒꯤ ꯍꯧꯔꯛꯐꯝꯅꯤ꯫ ꯑꯗꯣ ꯃꯁꯤꯒꯨꯝꯕ ꯃꯌꯥꯝꯁꯤꯒꯤ ꯃꯔꯛꯇ ꯑꯩꯈꯣꯏꯗ ꯑꯩꯈꯣꯏꯒꯤ ꯈꯨꯟꯅꯥꯏꯒ ꯆꯥꯟꯅꯗꯕ ꯃꯑꯣꯡꯒꯤ ꯊꯕꯛ ꯑꯃꯗꯤ ꯑꯣꯏꯕ꯫ ꯌꯦꯁ, ꯁꯨꯄ꯭ꯔꯤꯝ ꯀꯣꯔꯠꯅ 2022ꯗ ꯌꯥꯝꯅ ꯍꯤꯁꯇꯣꯔꯤꯛ ꯑꯣꯏꯕ ꯀꯩꯅꯣ ꯑꯃ, ꯑꯣꯔꯗꯔ ꯑꯃ ꯊꯣꯛꯈ꯭ꯔꯦ꯫ ꯃꯈꯣꯏꯁꯤ ꯄ꯭ꯔꯣꯐꯦꯁꯟꯅꯦꯅ ꯀꯥꯎꯟ ꯇꯧꯕ ꯌꯥꯔꯦ, ꯑꯗꯨꯒ ꯃꯈꯣꯏꯒꯤꯁꯦ, ꯃꯈꯣꯏꯁꯨ ꯗꯤꯒꯅꯤꯇꯤ ꯂꯩꯅ ꯃꯈꯣꯏꯁꯨ ꯏꯀꯥꯏ ꯈꯨꯝꯅꯕꯤꯒꯗꯕꯅꯤ ꯍꯥꯏꯔꯒꯁꯨ, ꯃꯅꯤꯄꯨꯔꯒꯨꯝꯕ ꯅꯨꯄꯤꯅ ꯌꯥꯝꯅ ꯊꯧꯅꯥ ꯂꯩꯅ ꯊꯕꯛ ꯇꯧꯖꯕ, ꯏꯀꯣꯅꯣꯃꯤꯗ ꯅꯨꯄꯤꯅ ꯌꯥꯝꯅ ꯔꯣꯜ ꯂꯧꯖꯕ ꯂꯝ ꯑꯁꯤꯗ ꯑꯁꯤꯒꯨꯝꯕ ꯊꯧꯑꯣꯡꯁꯤ ꯅꯨꯡꯉꯥꯏꯇꯦ ꯍꯥꯏꯕꯈꯛ ꯅꯠꯇꯅ, ꯍꯧꯔꯛꯏꯕ ꯅꯍꯥꯔꯣꯜꯁꯤꯡꯗ ꯁꯤꯒꯨꯝꯕ ꯁꯦꯛꯁ ꯋꯥꯔꯀꯔ ꯍꯦꯟꯒꯠꯂꯛꯄꯅ ꯃꯔꯝ ꯑꯣꯏꯔꯀꯥꯟꯗ ꯄꯤꯔꯛꯄ ꯌꯥꯕ ꯆꯩꯊꯦꯡꯁꯤꯡꯁꯤ ꯀꯔꯤ ꯀꯔꯤꯅꯤ ꯈꯟꯕ ꯌꯥꯏ? ꯑꯗꯨꯒ ꯁꯤꯒꯨꯝꯕꯁꯤꯁꯨ ꯑꯩꯈꯣꯏꯅ ꯃꯁꯤꯐꯥꯎ ꯌꯥꯎꯅ ꯑꯩꯈꯣꯏꯅ ꯀꯣꯟꯁꯤꯜꯂꯒ ꯃꯤꯠꯌꯦꯡ ꯆꯪꯉꯀꯥꯟꯗ ꯀꯔꯤ ꯀꯔꯤ ꯊꯕꯛ ꯄꯥꯏꯈꯠꯄ ꯌꯥꯏ ꯍꯥꯏꯕꯗꯨ ꯁꯦꯅꯤꯌꯔ ꯑꯦꯗꯤꯇꯔ ꯑꯃ ꯑꯣꯏꯅ ꯊꯝꯕꯤꯔꯝꯃꯣ, ꯔꯕꯤꯅꯥ꯫ ꯌꯥꯝ ꯆꯨꯝꯃꯦ꯫ ꯑꯩꯈꯣꯏꯒꯤ ꯁꯦꯛꯁ ꯋꯥꯔꯀꯔꯒꯤ ꯃꯁꯤꯡ ꯍꯟꯊꯍꯟꯕ ꯍꯥꯏꯕꯁꯤ ꯑꯩꯈꯣꯏꯒꯤ ꯒꯣꯔꯃꯦꯟꯒꯤ ꯄꯣꯂꯤꯁꯤ ꯄ꯭ꯔꯣꯒ꯭ꯔꯥꯝꯗꯁꯨ ꯌꯥꯝ ꯃꯈꯥ ꯄꯣꯜꯂꯤ꯫ ꯑꯩꯈꯣꯏꯅ ꯁꯖꯦꯁꯟ ꯄꯤꯕ ꯍꯥꯏꯅ ꯍꯧꯖꯤꯛꯇ ꯑꯩꯈꯣꯏ ꯖꯕꯣꯕꯤꯅ ꯍꯥꯏꯕꯤꯈꯤꯕꯗꯨ ꯌꯥꯝ ꯆꯨꯝꯃꯦ꯫ ꯑꯩꯈꯣꯏ ꯁꯖꯦꯁꯟ ꯄꯤꯔꯒ ꯑꯗꯨꯝ ꯂꯥꯛꯑꯦ꯫ ꯑꯦꯕ꯭ꯔꯤ ꯄꯦꯅꯦꯜ ꯗꯤꯁꯀꯁꯟꯗ, ꯑꯦꯂꯣꯡ ꯋꯤꯠ ꯀ꯭ꯔꯤꯇꯤꯁꯤꯖꯝ, ꯀ꯭ꯔꯤꯇꯤꯁꯤꯖꯝ ꯌꯥꯎꯗꯅ ꯁꯖꯦꯁꯟ ꯄꯤꯕꯁꯨ ꯌꯥꯗꯦ꯫ ꯑꯗꯣ ꯍꯧꯖꯤꯛꯀꯤ ꯀꯟꯐ꯭ꯂꯤꯛꯁꯤꯗ ꯍꯧꯖꯤꯛ ꯄ꯭ꯔꯦꯝꯆꯥꯟꯅ ꯍꯥꯏꯕꯤꯔꯤꯁꯤꯗ ꯑꯩꯈꯣꯏꯗ ꯌꯥꯝꯅ ꯂꯨꯔꯤꯁꯦ, ꯁꯦ ꯍꯧꯖꯤꯛꯀꯤ ꯗꯦꯁꯇꯤꯇ꯭ꯌꯨꯠꯁꯤꯡ ꯍꯥꯏꯕ ꯇꯥꯔꯦ, ꯗꯦꯁꯇꯤꯇ꯭ꯌꯨꯠ ꯋꯨꯃꯦꯟꯁꯤꯡꯁꯤꯀꯣ, ꯅꯨꯄꯤꯁꯤꯡꯁꯦ, ꯃꯈꯣꯏꯅ CSW ꯑꯣꯏꯈ꯭ꯔꯕ, ꯃꯈꯣꯏ ꯃꯌꯨꯝꯗ ꯍꯟꯕ ꯌꯥꯕ꯭ꯔꯥ? ꯃꯈꯣꯏ ꯀꯅꯥꯅ ꯂꯧꯁꯤꯟꯕꯤꯗꯣꯔꯤ? ꯅꯠꯇ꯭ꯔꯒ ꯃꯄꯥꯝꯗ ꯍꯟꯕ ꯌꯥꯕ꯭ꯔꯥ? ꯅꯠꯇ꯭ꯔꯒ ꯃꯌꯨꯝꯗ ꯍꯟꯕ ꯌꯥꯕ꯭ꯔꯥ? There are concrete evidence ꯀꯣ, ꯃꯥꯒꯤ ꯃꯌꯨꯝꯅꯁꯨ ꯍꯜꯍꯟꯗꯕ, ꯀꯩꯅꯣꯅꯁꯨ ꯍꯜꯍꯟꯗꯕ, ꯍꯧꯖꯤꯛ PTIꯒꯤ ꯔꯤꯄꯣꯔꯠꯇ ꯌꯥꯎꯔꯤꯕꯅꯤ ꯑꯗꯨꯝ ꯍꯧꯖꯤꯛ ꯊꯣꯛꯑꯒ꯫ ꯑꯗꯨꯗꯩꯗꯤ ꯎꯄꯥꯏ ꯂꯩꯇꯅ, ꯇꯨꯝꯐꯝ ꯆꯥꯐꯝ ꯂꯩꯇꯅ ꯑꯗꯨꯝ ꯇꯨꯝꯃꯒ ꯂꯩꯕ꯫ ꯃꯥꯁꯦ ꯁꯣꯔꯠ ꯁ꯭ꯇꯦ ꯍꯣꯝꯁꯤ ꯃꯇꯝꯗꯨꯗꯗꯤ ꯊꯣꯛꯇ꯭ꯔꯤꯕ ꯃꯥꯜꯂꯤ, ꯑꯗꯣ ꯍꯧꯖꯤꯛꯁꯨ ꯊꯣꯛꯑꯦ꯫ ꯑꯗꯣ ꯁꯣꯔꯠ ꯁ꯭ꯇꯦ ꯍꯣꯝꯗ ꯐꯥꯎꯗ ꯃꯣꯏꯁꯦ ꯆꯪꯕꯒꯤ ꯄꯣꯠꯁꯦ ꯂꯤꯒꯦꯜ ꯀꯩꯅꯣꯁꯤꯗ ꯈꯔ ꯕꯦꯔꯥ ꯂꯩꯅ ꯆꯪꯕ ꯌꯥꯗꯕ꯫ ꯑꯗꯨꯅ ꯁꯣ ꯃꯦꯅꯤ ꯃꯈꯣꯏꯒꯨꯝꯕ ꯃꯌꯥꯝꯁꯤ ꯂꯩ, ꯃꯈꯣꯏꯁꯦ ꯍꯤꯡꯅꯅꯕ ꯆꯠꯂꯤꯅꯦꯕ꯫ ꯑꯗꯨꯅ ꯃꯈꯣꯏꯒꯤ ꯑꯣꯏꯕ ꯄꯣꯂꯤꯁꯤ ꯄ꯭ꯔꯣꯒ꯭ꯔꯥꯝꯁꯦ ꯁꯤ ꯀꯩꯅꯣꯗꯒꯤ, ꯁꯥꯏꯠꯇꯒꯤ ꯍꯦꯛꯇ ꯇꯧꯔꯒꯦ ꯌꯥꯔꯣꯏꯕ꯫ This is a very serious matterꯅꯦꯕ꯫ ꯃꯁ꯭ꯋꯥꯏꯗ ꯊꯣꯛꯏꯁꯤ ꯀꯔꯤ ꯊꯣꯛꯀꯦꯗ, ꯗ꯭ꯔꯒ ꯑꯦꯗꯤꯛꯁꯟ ꯅꯠꯇ꯭ꯔꯒꯅ CSWꯒꯤ ꯄ꯭ꯔꯣꯁꯇꯤꯇ꯭ꯌꯨꯁꯟꯒꯤ ꯋꯥꯐꯝꯁꯤ ꯀꯌꯥꯃꯨꯛ ꯌꯥꯝꯅ ꯁꯥꯊꯤꯒꯦꯗ, ꯃꯣꯏꯁꯦ ꯃꯤ ꯑꯃꯠꯇꯗ ꯑꯩ ꯏꯁꯥꯁꯦ CSWꯅꯤ ꯍꯥꯏꯔꯣꯏꯕ, ꯑꯩ ꯗ꯭ꯔꯒ ꯑꯦꯗꯤꯛꯅꯤ ꯍꯥꯏꯔꯣꯏꯕ꯫ ꯃꯈꯣꯏꯁꯤꯡꯁꯤꯅ ꯂꯣꯟꯅ ꯂꯣꯟꯅ ꯇꯧꯗꯣꯏꯅꯦ꯫ ꯂꯣꯟꯅ ꯇꯧꯕꯁꯤꯗ ꯃꯣꯏꯁꯦ ꯊꯤꯕ ꯈꯪꯗꯅꯕ, ꯃꯁꯤꯡ ꯊꯤꯕ ꯐꯥꯎ ꯋꯥꯗꯅ ꯍꯧꯖꯤꯛ ꯇꯧꯔꯛꯏꯅꯦꯕ, ꯑꯥꯏꯗꯤꯌꯥ ꯑꯃꯗꯒꯤ꯫ ꯍꯥꯏꯗꯤ ꯃꯦꯊꯣꯗꯣꯂꯣꯖꯤ ꯑꯇꯣꯞꯄ ꯁꯤꯖꯤꯟꯅꯔꯒ ꯇꯧꯔꯛꯏꯅꯦꯕ꯫ ꯍꯥꯏꯂꯤ ꯄ꯭ꯔꯣꯐꯦꯁꯅꯦꯜ ꯃꯌꯥꯝ ꯑꯃ ꯆꯪꯉꯦ ꯃꯣꯏꯒꯤ ꯃꯁꯤꯡꯁꯦ ꯍꯟꯊꯅꯕ꯫ ꯑꯗ ꯃꯈꯣꯏꯗ ꯊꯕꯛ ꯄꯤꯕ ꯅꯠꯇ꯭ꯔꯒ ꯀꯩꯅꯣ ꯇꯧꯕꯁꯤ, ꯃꯁꯤ ꯄꯤꯕꯤꯒꯗꯕꯅꯤ ꯒꯣꯔꯃꯦꯟꯅ꯫ ꯁꯤꯒꯤ ꯑꯩꯗꯤ ꯁꯣꯁꯦꯜ ꯋꯦꯜꯐꯤꯌꯔꯗꯁꯨ ꯂꯩꯕ꯭ꯔꯥ ꯍꯥꯏꯅ ꯈꯜꯂꯤ ꯃꯁꯤ ꯄ꯭ꯔꯣꯒ꯭ꯔꯥꯝꯁꯦ꯫ ꯑꯗꯨꯒ ꯑꯃꯅ, ꯍꯥꯏꯔꯤꯕꯁꯤꯡꯁꯤꯗ ꯆꯪꯉꯛꯄꯁꯦ, ꯁꯤꯗ ꯃꯣꯏꯗ ꯌꯥꯝ ꯆꯥꯎꯕ ꯀꯩꯅꯣ ꯑꯃ ꯂꯩꯌꯦꯕ꯫ ꯍꯥꯏꯗꯤ ꯃꯣꯏ ꯃꯁꯛ ꯇꯥꯛꯇꯣꯏꯅꯤ ꯑꯗꯨ ꯆꯪꯉꯗꯤ꯫ ꯋꯥꯟꯁ ꯂꯣꯠꯂꯒ ꯂꯩꯔꯝꯕ ꯄꯣꯠꯁꯦ, ꯑꯩꯁꯤ ꯁꯤꯒꯤ ꯄ꯭ꯔꯣꯖꯦꯛꯁꯤꯒꯤ ꯃꯈꯥꯗ, ꯁꯤꯒꯤ ꯄ꯭ꯔꯣꯒ꯭ꯔꯥꯝꯁꯤꯒꯤ ꯃꯈꯥꯗ ꯑꯩ ꯑꯃꯨꯛ ꯂꯥꯌꯦꯡꯖꯔꯒꯦ ꯀꯥꯏꯅ ꯆꯪꯉꯛꯄꯁꯦ, ꯃꯣꯏ ꯁꯣꯁꯥꯏꯇꯤꯁꯤꯅ ꯑꯦꯛꯁꯦꯞ ꯇꯧꯒꯗ꯭ꯔꯥ ꯇꯧꯔꯣꯏꯗ꯭ꯔꯥ ꯍꯥꯏꯕꯒꯤ ꯃꯈꯣꯏꯗ ꯗꯤꯁꯀ꯭ꯔꯤꯃꯤꯅꯦꯁꯟꯒꯤ ꯁ꯭ꯇꯤꯒꯃꯥ ꯌꯥꯝ ꯆꯥꯎꯅ ꯂꯩꯗꯣꯏꯅꯦꯕ, ꯆꯪꯉꯛꯑꯣꯏꯗꯣꯏꯅꯦꯕ꯫ ꯑꯗꯨꯅ ꯑꯩꯅ ꯉꯁꯥꯏꯗꯩ ꯍꯥꯏꯕꯤꯈꯤꯕ ꯁꯤꯒꯨꯝꯕꯒꯤ ꯄꯣꯠꯁꯤꯗꯤ ꯑꯩꯈꯣꯏꯒꯤ ꯀꯟꯐ꯭ꯂꯤꯛꯁꯤꯗ ꯂꯣꯏꯅꯔꯒ ꯂꯩꯕ ꯄꯣꯠ, ꯈ꯭ꯋꯥꯏꯗꯒꯤ ꯍꯦꯟꯅ ꯁꯥꯊꯤꯕ, ꯁꯣꯁꯥꯏꯇꯤꯁꯤꯗ ꯈ꯭ꯋꯥꯏꯗꯒꯤ ꯍꯦꯟꯅ ꯆꯩꯊꯦꯡ ꯄꯤꯒꯗꯕ ꯄꯣꯠꯁꯤ, ꯃꯁꯤꯒꯤ ꯄꯣꯠꯁꯦ, ꯃꯁꯤ ꯑꯩꯈꯣꯏ ꯏꯟꯗꯤꯌꯥꯒꯤ ꯈꯛꯇ ꯅꯠꯇꯦ, ꯃꯅꯤꯄꯨꯔꯒꯤ ꯈꯛꯇ ꯅꯠꯇꯦ꯫ ꯚꯦꯠꯅꯥꯝꯗ ꯌꯥꯝ ꯆꯥꯎꯅ ꯊꯣꯛꯈ꯭ꯔꯕꯅꯤ, ꯊꯥꯏꯂꯦꯟꯗ ꯊꯣꯛꯏꯕꯅꯤ, ꯑꯗꯨ ꯃꯐꯝ ꯈꯨꯗꯤꯡꯃꯛꯇ ꯊꯣꯛꯏꯕ ꯄꯣꯠꯅꯤ꯫ ꯑꯗꯨꯅ ꯁꯤꯒꯤ ꯄꯣꯠ ꯑꯦꯔꯤꯌꯥꯁꯤꯗ ꯑꯩꯈꯣꯏꯅ ꯀꯩꯅꯣ ꯇꯧꯕꯤꯒꯦ ꯍꯥꯏ ꯇꯥꯔꯗꯤ, ꯑꯩꯈꯣꯏꯅ ꯁꯖꯦꯁꯟꯁꯤꯅ, ꯑꯩꯈꯣꯏꯅ ꯇꯥꯟꯅꯖꯔꯤꯁꯤꯅ ꯀꯩꯅꯣꯅꯤ, ꯍꯧꯖꯤꯛꯁꯤ ꯑꯩꯅ ꯈꯪꯖꯕꯗ ꯀꯟꯐ꯭ꯂꯤꯛꯁꯤꯗ ꯃꯁꯤꯒꯤ ꯑꯦꯔꯤꯌꯥꯁꯤꯃ ꯒꯣꯔꯃꯦꯟꯒꯤ ꯄꯣꯂꯤꯁꯤ ꯄ꯭ꯔꯣꯒ꯭ꯔꯥꯝ ꯂꯧꯈꯠꯄ ꯑꯃꯠꯇ ꯎꯗꯦ꯫ ꯂꯩꯔꯒꯁꯨ ꯏꯁꯨꯁꯤꯗ ꯌꯥꯝꯅ ꯇ꯭ꯔꯦꯟ ꯑꯣꯏꯕ ꯄ꯭ꯔꯣꯐꯦꯁꯅꯦꯜ ꯃꯤ ꯃꯌꯥꯝ ꯑꯃ ꯂꯩ ꯑꯩꯈꯣꯏ ꯁꯤꯗ꯫ ꯐꯣꯔ ꯑꯦꯛꯖꯥꯝꯄꯜ, ꯑꯩꯅ ꯉꯁꯥꯏ ꯄꯟꯖꯈꯤꯕ NGO ꯑꯅꯤ ꯑꯍꯨꯝ ꯂꯩꯔꯤꯕꯗꯣ, ꯑꯗꯨ ꯂꯣꯏꯅ ꯂꯣꯏꯅꯅ ꯑꯦꯀꯥꯗꯃꯤꯁꯤꯌꯥꯟ ꯃꯌꯥꯝ ꯑꯃꯁꯨ ꯂꯩꯁꯤ, ꯀꯔꯤ ꯄꯣꯂꯤꯁꯤ ꯄꯤꯅꯤꯅ꯫ ꯃꯈꯣꯏ ꯃꯌꯥꯝ ꯇꯥꯟꯅꯕꯤꯔꯒ ꯒꯣꯔꯃꯦꯟꯁꯤꯅ ꯃꯈꯣꯏ ꯁꯤ ꯊꯣꯛꯂꯛꯇꯅꯕ ꯍꯦꯟꯒꯠꯂꯛꯇ, ꯃꯔꯝꯗꯤ ꯑꯩꯈꯣꯏ ꯊꯦꯡꯅꯈ꯭ꯔꯦꯕ ꯁꯤ ꯄꯣꯠꯁꯦ꯫ ꯅꯥꯒꯥ ꯀꯨꯀꯤ ꯀ꯭ꯂꯥꯁꯀꯤ ꯃꯇꯝꯗ ꯃꯁꯤꯒꯤ ꯃꯔꯝꯁꯦ ꯖꯝꯞ ꯇꯧꯔꯛꯄꯒꯤ ꯄꯣꯠꯁꯦ ꯑꯩꯈꯣꯏ ꯍꯦꯟꯒꯠꯈꯤꯑꯕ꯫ ꯃꯁ꯭ꯋꯥꯏꯒꯤ ꯑꯦꯔꯤꯌꯥꯁꯤꯗ ꯀꯔꯤ ꯇꯧꯔꯒꯗꯤ ꯃꯁꯤ ꯐꯒꯅꯤꯒ ꯍꯥꯏꯕꯒꯤ ꯄꯣꯠꯁꯦ ꯌꯥꯝ ꯆꯥꯎꯅ, ꯑꯗꯨꯒ ꯄ꯭ꯂꯁ ꯉꯁꯥꯏꯒꯤ ꯑꯩꯅ ꯄꯟꯖꯈꯤꯕ ꯃꯣꯏ ꯊꯣꯛꯂꯛꯄꯗ ꯏꯀꯥꯏꯕ ꯈꯣꯠꯀꯥꯏꯕ ꯂꯩꯕ, ꯁ꯭ꯇꯤꯒꯃꯥ ꯂꯩꯕ ꯈꯣꯠꯄꯗꯨ ꯁꯣꯁꯥꯏꯇꯦꯜ ꯀꯩꯅꯣ ꯑꯃ ꯂꯩꯗꯣꯔꯤꯕꯅꯤꯅ, ꯍꯧꯖꯤꯛꯇ ꯄ꯭ꯔꯦꯝꯆꯥꯟꯅ ꯍꯥꯏꯕꯤꯈꯤꯕ ꯃꯅꯤꯄꯨꯔꯒꯨꯝꯕ ꯑꯁꯨꯛ ꯌꯥꯝꯅ ꯅꯨꯄꯤꯅ ꯊꯧꯗꯥꯡꯗ ꯂꯧꯔ ꯂꯥꯛꯄ, ꯅꯨꯄꯤꯒꯤ ꯀꯩꯅꯣ ꯇꯧꯔꯒ ꯂꯩꯕꯁꯦ, ꯁꯤꯒꯤ ꯄꯣꯠꯁꯤ ꯃꯔꯛꯇꯅꯦꯕ ꯃꯈꯣꯏꯅ ꯍꯦꯟꯅ ꯀꯤꯗꯣꯏꯁꯦ꯫ ꯑꯃ ꯊꯣꯛꯂꯛꯑꯣꯅꯦ, ꯃꯔꯨ ꯀꯣꯛꯊꯣꯛꯇꯣꯔꯤꯕꯅꯤ꯫ ꯃꯔꯨ ꯀꯣꯛꯄ ꯀꯌꯥꯝ ꯑꯩꯈꯣꯏ ꯊꯦꯡꯅꯈ꯭ꯔꯦ꯫ ꯑꯗꯨꯅ ꯁ꯭ꯋꯥꯏ ꯑꯦꯔꯤꯌꯥꯗꯗꯤ ꯍꯥꯏꯂꯤ ꯄ꯭ꯔꯣꯐꯦꯁꯅꯦꯜ ꯑꯣꯏꯕꯁꯤꯡꯁꯤ ꯍꯧꯖꯤꯛꯇꯒꯤ ꯍꯧꯅ ꯀꯟꯐ꯭ꯂꯤꯛꯀꯤ ꯑꯥꯐꯇꯔꯃꯦꯊ ꯑꯣꯐ the ꯀꯟꯐ꯭ꯂꯤꯛꯁꯤꯅ ꯍꯦꯟꯅ ꯁꯥꯊꯤ꯫ ꯑꯗꯨ ꯁꯤꯃ ꯁꯦꯝꯕꯤꯕ ꯌꯥꯝ ꯗꯔꯀꯥꯔ ꯑꯣꯏꯌꯦꯅ꯫ ꯑꯣꯀꯦ, ꯃꯔꯨꯑꯣꯏꯅ ꯃꯅꯤꯄꯨꯔ ꯂꯩꯉꯥꯛꯅꯗꯤ ꯁꯦꯛꯁ ꯋꯥꯔꯀꯔꯁꯤꯡ ꯃꯁꯤꯡ ꯍꯦꯟꯒꯠꯂꯛꯑꯦ ꯍꯥꯏꯕꯗ ꯀꯩꯁꯨ ꯂꯩꯇꯅ ꯈꯜꯂꯝꯕ ꯌꯥꯏ, ꯑꯗꯨꯕꯨ ꯃꯁꯤꯅ ꯄꯤꯔꯛꯄ ꯌꯥꯕ ꯑꯍꯦꯟꯕ ꯆꯩꯊꯦꯡ ꯀꯌꯥ ꯑꯃꯁꯨ ꯂꯩꯇꯕ ꯅꯠꯇꯦ꯫ ꯍꯧꯔꯛꯂꯤꯕ ꯅꯍꯥꯔꯣꯜꯁꯤꯡ ꯀꯔꯤ ꯑꯣꯏꯔꯛꯄ ꯌꯥꯏ? ꯑꯗꯨꯒ ꯔꯦꯖꯤꯁꯇꯔ ꯇꯧꯔꯕ ꯁꯦꯛꯁ ꯋꯥꯔꯀꯔꯁꯤꯡꯁꯤ ꯌꯥꯝꯕ ꯅꯠꯇꯦ, ꯃꯁꯤ ꯅꯠꯇꯕ ꯃꯌꯥꯝ ꯂꯩꯔꯝꯕꯁꯨ ꯌꯥꯏ꯫ ꯃꯈꯣꯏꯁꯤꯡ ꯑꯗꯨ ꯀꯗꯥꯏ ꯐꯥꯎꯕ ꯋꯦꯜ ꯑꯦꯋꯦꯔ ꯑꯣꯏꯔꯕꯒꯦ? ꯂꯝ ꯑꯁꯤꯗ ꯆꯪꯉꯀꯥꯟꯗ ꯀꯗꯥꯏ ꯐꯥꯎꯕ ꯊꯕꯛ ꯇꯧꯕ ꯌꯥꯏ, ꯃꯁꯤꯅ ꯀꯗꯥꯏ ꯐꯥꯎꯕ ꯃꯤꯌꯥꯝꯗ ꯁꯣꯛꯍꯟꯕ ꯌꯥꯏ ꯍꯥꯏꯕꯅꯆꯤꯡꯕꯁꯤꯡ ꯑꯁꯤ, ꯃꯁꯤꯅ ꯇꯨꯡꯗ ꯑꯩꯈꯣꯏꯒꯤ ꯇꯨꯡꯒꯤ ꯃꯤꯔꯣꯜꯕꯨ ꯑꯩꯈꯣꯏꯒꯤ ꯀꯔꯤꯒꯨꯝꯕ ꯐꯠꯇꯕ ꯂꯝꯕꯤ ꯑꯃꯗ ꯄꯨꯕ ꯌꯥꯕꯒꯤ ꯐꯤꯕꯝꯗꯁꯨ ꯂꯥꯛꯀꯗꯧꯔꯤꯕꯅꯤ꯫ ꯑꯗꯨꯕꯨ ꯍꯥꯏꯔꯤꯕ ꯃꯌꯥꯝꯁꯤ ꯀꯩꯗꯒꯤ ꯂꯥꯛꯈꯤꯕꯅꯣ ꯍꯥꯏꯕ ꯃꯇꯝꯗ, ꯑꯩꯈꯣꯏꯒꯤ ꯁꯦꯟꯃꯤꯠꯂꯣꯟ, ꯑꯩꯈꯣꯏꯒꯤ ꯊꯕꯛ ꯁꯨꯐꯝ ꯅꯣꯝꯐꯝ ꯂꯩꯔꯛꯇꯕ, ꯁꯨꯐꯝ ꯅꯣꯝꯐꯝ ꯈꯪꯂꯛꯇꯕ, ꯃꯁꯤꯒꯨꯝꯕ ꯀꯌꯥ ꯑꯁꯤ ꯀꯔꯝꯅ ꯀꯣꯛꯀꯗꯒꯦ ꯍꯥꯏꯕꯗꯨꯗꯤ ꯂꯩꯉꯥꯛꯀꯤ ꯃꯈꯣꯏꯒꯤ ꯄꯣꯂꯤꯁꯤ ꯄ꯭ꯔꯣꯒ꯭ꯔꯥꯝꯗ ꯔꯤꯐ꯭ꯂꯦꯛ ꯇꯧꯔꯛꯀꯗꯕꯅꯤ꯫ ꯑꯗꯨꯅ ꯈ꯭ꯋꯥꯏꯗꯒꯤ ꯃꯔꯨ ꯑꯣꯏꯕꯗꯤ ꯑꯩꯈꯣꯏꯒꯤ ꯂꯣꯀꯦꯜ ꯕꯣꯗꯤꯁꯤꯡ ꯍꯤꯡꯒꯠꯍꯟꯕ, ꯃꯈꯣꯏꯁꯤꯡ ꯑꯁꯤ ꯊꯕꯛ ꯇꯧꯍꯟꯕ, ꯃꯈꯣꯏꯁꯤꯡ ꯑꯁꯤꯅ ꯊꯕꯛ ꯅꯤꯡꯊꯤꯅ ꯇꯧꯔꯛꯄ ꯃꯇꯝꯗ, ꯂꯩꯀꯥꯏ ꯂꯩꯀꯥꯏꯗ, ꯈꯨꯡꯒꯪ ꯈꯨꯡꯒꯪꯗ ꯂꯩꯔꯤꯕ ꯃꯤꯌꯥꯝꯗ ꯊꯕꯛ ꯐꯪꯉꯛꯑꯕ ꯃꯇꯝꯗ, ꯁꯦꯟꯃꯤꯠꯂꯣꯟꯒꯤ ꯆꯥꯡ ꯑꯁꯤ ꯈꯔꯗ ꯑꯣꯏꯔꯁꯨ ꯐꯒꯠꯂꯛꯑꯕ ꯃꯇꯝꯗ, ꯃꯁꯤ ꯃꯌꯥꯝꯁꯤ ꯀꯣꯛꯂꯛꯅꯕꯒꯤ ꯃꯆꯥꯛ ꯑꯃꯗꯤ ꯑꯣꯏꯒꯅꯤ ꯍꯥꯏꯕꯅꯤ꯫ ꯑꯗꯨꯕꯨ ꯍꯧꯖꯤꯛ ꯂꯩꯔꯤꯕ ꯐꯤꯕꯝ ꯑꯁꯤꯗ ꯀꯔꯝ ꯇꯧꯗꯅ ꯁꯦꯟꯃꯤꯠꯂꯣꯟꯁꯤ ꯐꯒꯠꯂꯛꯀꯗꯧꯔꯤꯕꯅꯣ ꯍꯥꯏꯕ ꯍꯤꯔꯝ ꯑꯁꯤꯗ ꯂꯩꯉꯥꯛꯅ ꯍꯦꯟꯅ ꯑꯩꯈꯣꯏꯒꯤ ꯋꯥꯈꯜ ꯊꯥꯗꯕꯒꯤ ꯃꯇꯝꯗꯨ ꯊꯦꯡꯃꯜꯂꯦ ꯍꯥꯏꯕ ꯋꯥꯐꯝ ꯑꯁꯤꯗ ꯉꯁꯤꯒꯤ ꯑꯣꯏꯅꯗꯤ SKTV ꯅ꯭ꯌꯨꯁꯀꯤ ꯗ ꯃꯅꯤꯄꯨꯔ ꯐꯥꯏꯜꯁ ꯃꯇꯥꯡ ꯑꯁꯤꯗ ꯂꯣꯏꯁꯤꯟꯖꯔꯒꯦ꯫ ꯉꯁꯤꯒꯤ ꯊꯧꯔꯝ ꯑꯁꯤꯗ ꯄꯦꯅꯦꯂꯤꯁ ꯑꯍꯨꯝꯃꯛꯅ ꯁꯔꯨꯛ ꯌꯥꯕꯤꯗꯨꯅ ꯊꯥꯒꯠꯄ ꯐꯣꯡꯗꯣꯛꯆꯔꯤ꯫ ꯃꯁꯤꯅꯤ ꯉꯁꯤꯒꯤ ꯗ ꯃꯅꯤꯄꯨꯔ ꯐꯥꯏꯜꯁꯀꯤ ꯊꯧꯔꯝ꯫ ꯉꯁꯤꯒꯤ ꯈꯟꯅꯔꯤꯕ ꯐꯥꯏꯜꯁ ꯑꯁꯤ ꯑꯩꯈꯣꯏꯅ ꯐ꯭ꯌꯨꯆꯔꯗ ꯑꯐꯕ ꯂꯝꯕꯤ ꯄꯨꯔꯛꯅꯕꯒꯤꯗꯃꯛꯇꯅꯤ꯫ ꯍꯧꯈꯤꯕ ꯐꯥꯏꯜꯁꯤꯡ ꯈꯟꯅꯕ, ꯄ꯭ꯔꯖꯦꯟ ꯅꯩꯅꯕ, ꯑꯗꯨꯒ ꯐ꯭ꯌꯨꯆꯔꯗ ꯑꯐꯕ ꯐꯥꯏꯜꯁ ꯑꯃ ꯄꯨꯔꯛꯅꯕꯒꯤ ꯋꯥꯈꯜꯂꯣꯟꯗ ꯃꯅꯤꯄꯨꯔ ꯐꯥꯏꯜꯁ ꯑꯁꯤ ꯁꯟꯗꯣꯛꯆꯕꯅꯤ꯫ ꯉꯁꯤꯒꯤ ꯑꯣꯏꯅꯗꯤ ꯃꯇꯥꯡ ꯁ꯭ꯋꯥꯏꯗ ꯀꯥꯏꯅꯕ ꯌꯥꯊꯪ ꯅꯤꯖꯔꯤ꯫ ꯈꯨꯔꯨꯝꯖꯔꯤ꯫